ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯈꯨꯜꯒꯤ ꯄꯨꯈ꯭ꯔꯤ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯈꯨꯜꯒꯤ ꯄꯨꯈ꯭ꯔꯤ꯫ ꯃꯐꯝ ꯑꯗꯨꯗ ꯂꯩꯔꯤꯕ ꯂꯧꯕꯨꯛ ꯂꯝꯍꯥꯡ ꯑꯗꯨꯗꯒꯤ ꯈꯔ ꯍꯟꯇꯣꯛꯂꯒ ꯂꯩꯔꯤꯕ ꯄꯥꯠ ꯃꯆꯥ ꯑꯃꯗꯅꯤ꯫ ꯄꯥꯠ ꯃꯆꯥ ꯑꯗꯨꯒꯤ ꯍꯦꯛ ꯃꯇꯥꯏꯗ ꯊꯛꯅ ꯆꯥꯅꯕ ꯌꯥꯕ ꯂꯩꯀꯥꯏ ꯈꯨꯜ ꯑꯗꯨꯒꯤ ꯆꯥꯎꯔꯕ ꯄꯨꯈ꯭ꯔꯤ ꯑꯃ ꯇꯧꯅꯕꯒꯤꯗꯃꯛꯇ ꯍꯥꯏꯅꯔꯛꯂꯤꯕꯁꯦ ꯐꯅꯗꯤ ꯃꯀꯨꯏꯔꯕꯅꯤ꯫ ꯑꯗꯨꯕꯨ ꯄꯥꯡꯊꯣꯛ ꯆꯥꯟꯗꯕ ꯍꯥꯏꯒꯗ꯭ꯔꯥ ꯅꯠꯇ꯭ꯔꯒꯅ ꯃꯔꯤ ꯂꯩꯅꯕꯁꯤꯡ ꯑꯗꯨꯅ ꯃꯤꯠꯌꯦꯡ ꯊꯝꯕꯤꯔꯛꯇꯕ ꯍꯥꯏꯒꯗ꯭ꯔꯥ ꯍꯧꯖꯤꯛ ꯐꯥꯎꯕ ꯇꯧꯗꯨꯅꯇ ꯂꯥꯛꯂꯤꯕꯅꯤ꯫ ꯊꯛꯇꯕꯗꯤ ꯌꯥꯗꯕꯅꯤꯅ ꯆꯥꯗꯕꯗꯤ ꯌꯥꯗꯕꯅꯤꯅ ꯈꯨꯜꯒꯤ ꯃꯤꯌꯥꯝꯁꯤꯡ ꯑꯗꯨ ꯄꯥꯠꯇꯒꯤ ꯏꯁꯤꯡ ꯁꯣꯛꯂꯨꯔꯒ ꯃꯗꯨꯒꯤ ꯏꯁꯤꯡ ꯑꯗꯨ ꯐ꯭ꯔꯤꯖꯤꯒꯤꯒꯨꯝꯕ ꯈꯔ ꯊꯥꯛꯂꯒ ꯄꯪꯊꯛ ꯊꯛ ꯄꯪꯆꯥ ꯆꯥ ꯂꯩꯔꯛꯂꯤꯕꯅꯤ꯫ ꯑꯁꯨꯝꯅ ꯂꯩꯔꯛꯄꯅ ꯂꯩꯅꯥ ꯇꯤꯟꯅꯥꯗꯤ ꯑꯗꯨꯃꯛ ꯊꯣꯛꯂꯤꯕꯅꯤ꯫ ꯃꯔꯝ ꯑꯗꯨꯅ ꯈꯨꯜꯒꯤ ꯃꯤꯌꯥꯝꯅ ꯊꯛꯅ ꯆꯥꯅꯕ ꯌꯥꯕ ꯑꯐꯕ ꯏꯁꯤꯡ ꯌꯣꯛꯇꯨꯅ ꯊꯝꯕ ꯌꯥꯕ ꯄꯨꯈ꯭ꯔꯤ ꯑꯃ ꯇꯧꯕꯤꯌꯨ ꯍꯥꯏꯗꯨꯅ ꯃꯔꯤ ꯂꯩꯅꯕꯁꯤꯡꯗ ꯀꯌꯥꯔꯛ ꯍꯟꯅ ꯍꯥꯏꯔꯨꯔꯕꯅꯤ꯫ ꯃꯇꯝ ꯁꯥꯡꯅ ꯃꯌꯥꯝꯅ ꯍꯥꯏꯖꯔꯛꯄ ꯑꯗꯣ ꯇꯥꯕꯤꯔꯗꯨꯅ ꯃꯐꯝ ꯑꯗꯨꯗ ꯆꯥꯎꯔꯕ ꯈꯨꯜ ꯑꯗꯨꯒꯤ ꯄꯨꯈ꯭ꯔꯤ ꯑꯃ ꯇꯧꯅꯕꯒꯤꯗꯃꯛꯇ ꯁꯦꯝꯕ ꯁꯥꯕ ꯍꯧꯔꯛꯈꯤ꯫ ꯀꯗꯥꯏꯋꯥꯏꯗ ꯇꯧꯕ ꯑꯃꯗꯤ ꯀꯌꯥ ꯌꯥꯝꯅ ꯂꯨꯕ ꯀꯌా ꯌꯥꯝꯅ ꯄꯥꯛꯄ ꯍꯥꯏꯕꯅꯆꯤꯡꯕ ꯑꯗꯨꯒꯤ ꯃꯇꯥꯡꯗ ꯋꯥ ꯈꯟꯅꯕ ꯍꯧꯔꯛꯂꯤ꯫ ꯃꯇꯝ ꯑꯗꯨꯗ ꯂꯩꯔꯤꯕ ꯁꯔꯀꯥꯔꯒꯤ ꯃꯤꯑꯣꯏꯁꯤꯡꯅ ꯃꯈꯣꯏꯒꯤ ꯂꯝ ꯑꯣꯏꯕ ꯑꯗꯨꯒ ꯂꯩꯀꯥꯏꯒꯤ ꯃꯤꯑꯣꯏꯁꯤꯡꯅꯁꯨ ꯃꯐꯝ ꯆꯥꯕ ꯈꯨꯜ ꯑꯅꯤꯒꯤ ꯀꯥꯔꯛꯋꯥꯏ ꯑꯣꯏꯕ ꯖꯒꯥ ꯑꯃꯗ ꯄꯨꯈ꯭ꯔꯤ ꯑꯗꯣ ꯇꯧꯅꯕꯒꯤꯗꯃꯛꯇ ꯁꯦꯝ ꯁꯥꯔꯛꯈꯤ꯫ ꯍꯥꯏꯔꯤꯕ ꯄꯨꯈ꯭ꯔꯤ ꯑꯁꯦ ꯑꯁꯨꯛꯀꯤ ꯃꯇꯤꯛ ꯄꯥꯛ ꯆꯥꯎꯒꯗꯕ ꯃꯔꯝꯅ ꯃꯐꯝ ꯑꯗꯨ ꯇꯧꯕ ꯃꯇꯝꯗ ꯂꯥꯏ ꯇꯤꯟ ꯈꯨꯔꯨꯝꯕꯒꯤ ꯊꯕꯛꯁꯨ ꯆꯠꯊꯈꯤ꯫ ꯃꯗꯨꯒꯤꯁꯨ ꯃꯊꯛꯇ ꯍꯥꯏꯔꯤꯕ ꯄꯨꯈ꯭ꯔꯤ ꯑꯁꯦ ꯇꯧꯕꯗ JCB ꯃꯔꯤꯔꯣꯝ ꯁꯤꯖꯤꯟꯅꯔꯛꯀꯗꯧꯔꯤꯕꯅꯤ꯫ ꯑꯁꯨꯝꯅ ꯊꯧꯔꯥꯡ ꯄꯨꯝꯅꯃꯛ ꯁꯤꯟꯕ ꯂꯥꯡꯕ ꯂꯣꯏꯁꯤꯜꯂꯛꯂꯤ꯫ ꯑꯗꯨꯕꯨ ꯑꯍꯜ ꯈꯔꯅꯗꯤ ꯃꯐꯝ ꯑꯗꯨ ꯅꯠꯇꯕ ꯑꯇꯣꯞꯄ ꯃꯐꯝ ꯑꯃꯗ ꯇꯧꯅꯕꯒꯤꯗꯃꯛꯇ ꯀꯌꯥꯔꯛ ꯍꯟꯅ ꯍꯥꯏꯈꯤꯕ ꯂꯩ꯫ ꯑꯗꯨꯕꯨ ꯍꯥꯏꯔꯤꯕ ꯃꯐꯝ ꯑꯁꯤꯗ ꯅꯠꯇ꯭ꯔꯕꯗꯤ ꯈꯨꯜ ꯑꯅꯤꯒꯤ ꯃꯌꯥꯏ ꯑꯁꯤꯗ ꯅꯠꯇ꯭ꯔꯕꯗꯤ ꯑꯇꯣꯞꯄ ꯅꯥꯀꯜ ꯑꯃꯔꯣꯝꯗ ꯇꯧꯔꯨꯔꯕꯗꯤ ꯈꯨꯜ ꯑꯃꯒꯤ ꯃꯤꯑꯣꯏꯁꯤꯡ लापना लाकदौरिबनी। मरम अदुना तंगाइमक फदना मफम असिदा तौदबदी याररोय। मसिदा तपा अतोप लम लैत्रे हाइदुना मफम अदुदा तौनबगीदमक्ता सेम साबा हौखी। अमदी JCB ड्राइवर्सिंग अदुगी खोला सेमदुना मफम अदाइदा अहिंग लेक्तुना पुख्री तौनबगीदमक्ता सेम साबा पुनमक लोइख्रे। पुख्री अदुगी मपानसिंग ताखतपा लोरबा मतुंगदा अहेनबा लेबाकसिंग होंदोखिननबा तता कया अमसु लाक्तुना लैररबनी। असुमना थौरांग पुनमक लांखलकपसिदा खुलगी मियाम मखैदी लोइनमक हराउनरी। मखोय मतम खरगी मतुंगदा अफाबा इसिंग थकपा फंगलगनी खल्लदुना। अदुबु लैकाई खुल अदुगी मचिन चटपा अहल ओरबा मफम अदुगी वारी वखोंग खंगबा अहल सिंगती मफम अदुदा पुख्री तौबा हाइबसे यामना यानिंखिदे। मरम अदुना यारिबा मखैदी मफम अदुदा पुख्री तौदनबगीदमक्ता कयारक हन्ना हाइखी। अदुबु अहल वानी हाइदुना नहासिंग अदुना अमता ताखिद्रे। असुमना तौदुना मतम अदु हौख्रे। मफम अदुदा लाइटिनगी ओइबा थबक खरा तौदुना लाई खुरुमखिबा अदुसु माइबा माइबी तानरगा खुरुमखिबा नते। मफम अदुदा पुख्री तौबा हौरमदाइगी चेंग लई खरा अदु खुरुमजरी हायरगा थादोकबा खतनी। मदुमक्तना लाइगे लाइरोन सोंदुना लाइगे लाइरम तिनगी तिलम फातुना मखोइना लोइरमखिबा नते। मतौ असुमना तौदुना हौजिक्ति पुख्री अदो तौबा हौरकनबगीदमक्ता JCB सिंग थौजिल्लक्तुना लैबाक कोटपा हौख्रे। अहानबा नुमितकी लैबाक कोटपा अदुदी करसु थोदोकपा तौरखिदे। अदुबु लैकाय अदुगी लैरिबा अहलसिंग अदुनदी हाइनै मफम असे ngahานवाइगी मतमदा
ꯌꯥꯝꯅ ꯁꯥꯊꯤꯕ ꯂꯥꯏꯁꯤꯡ ꯃꯊꯤ ꯐꯣꯡꯈꯤꯕ ꯖꯒꯥꯅꯤ ꯃꯐꯝ ꯑꯁꯤꯗ ꯉꯍꯥꯟꯋꯥꯏꯒꯤ ꯃꯇꯝꯗ ꯂꯩꯕꯥꯛ ꯂꯩꯀꯪ ꯀꯔꯤꯁꯨ ꯂꯩꯇꯕ ꯖꯒꯥ ꯑꯁꯤꯗ ꯏꯁꯣꯡ ꯁꯣꯡꯅ ꯂꯩꯔꯝꯂꯤꯕ ꯃꯐꯝ ꯑꯁꯤꯗ ꯍꯤ ꯇꯥꯎꯈꯠꯂꯤ ꯍꯥꯏꯗꯨꯅ ꯃꯌꯥꯝꯅ ꯍꯥꯏꯅꯔꯤꯕꯅꯤ ꯍꯥꯏꯔꯤꯕ ꯍꯤ ꯑꯗꯣ ꯃꯨꯁꯤꯟ ꯃꯨꯅ ꯏꯁꯥꯡ ꯁꯥꯡꯅ ꯏꯆꯥꯎ ꯆꯥꯎꯕ ꯑꯗꯨꯒꯨꯝꯕ ꯍꯤ ꯑꯃꯅꯤ ꯑꯗꯨꯕꯨ ꯂꯩꯀ꯭ꯔꯪ ꯑꯁꯤꯗ ꯂꯩꯅꯨꯡꯗꯒꯤ ꯍꯤ ꯑꯗꯣ ꯐꯥꯎꯒꯠꯂꯛꯂꯕ ꯃꯇꯨꯡ ꯉꯥꯏꯍꯥꯛ ꯂꯩꯔꯒ ꯂꯨꯞꯈꯤ ꯑꯗꯨꯒꯨꯝꯕ ꯁꯛꯇꯝ ꯎꯄꯗ꯭ꯔꯣꯞ ꯑꯗꯨ ꯎꯔꯨꯔꯕꯗꯤ ꯎꯔꯨꯔꯤꯕ ꯃꯤꯁꯛ ꯑꯗꯣ ꯁꯨꯡꯁꯣꯏ ꯁꯣꯏꯗꯅ ꯑꯅꯥ ꯂꯥꯏꯌꯣꯡ ꯈꯪꯗꯅ ꯅꯥꯗꯨꯅ ꯑꯗꯨꯃꯛ ꯊꯋꯥꯏ ꯃꯥꯡꯒꯜꯂꯤ ꯑꯗꯨꯅ ꯃꯐꯝ ꯑꯁꯤꯗ ꯌꯥꯝꯅ ꯁꯥꯊꯤꯕ ꯂꯥꯏꯁꯤꯡ ꯈꯨꯟꯗꯤꯟꯅꯗꯨꯅ ꯑꯃꯗꯤ ꯃꯈꯣꯏꯒꯤ ꯀꯥꯏꯗꯣꯡꯐꯝ ꯑꯣꯏꯗꯨꯅ ꯂꯩꯔꯤ ꯍꯥꯏꯔꯤꯕ ꯋꯥꯐꯝ ꯑꯁꯦ ꯑꯍꯜꯁꯤꯡ ꯑꯗꯨꯅ ꯀꯌꯥꯔꯛ ꯍꯟꯅ ꯅꯍꯥꯁꯤꯡ ꯑꯗꯨꯗ ꯍꯥꯏꯈ꯭ꯔꯕꯅꯤ ꯑꯗꯨꯕꯨ ꯂꯩꯀꯥꯏ ꯑꯗꯨꯒꯤ ꯀ꯭ꯂꯕ ꯂꯩꯔꯤꯕ ꯅꯍꯥꯁꯤꯡ ꯑꯃꯠꯇꯅ ꯃꯈꯣꯏꯒꯤ ꯋꯥꯗꯣ ꯇꯥꯈꯤꯗꯕꯅꯤ ꯑꯁꯨꯝꯅ JCBꯁꯤꯡ ꯑꯗꯨ ꯊꯧꯖꯤꯜꯂꯛꯇꯨꯅ ꯍꯧꯖꯤꯛꯇꯤ ꯂꯩꯕꯥꯛ ꯃꯊꯪ ꯀꯣꯜꯂꯛꯄꯅ ꯅꯣꯡꯃ ꯍꯧꯈ꯭ꯔꯕ ꯃꯇꯨꯡ ꯃꯊꯪꯒꯤ ꯅꯨꯃꯤꯠꯀꯤ ꯑꯌꯨꯛꯅꯤ ꯑꯌꯨꯛ ꯑꯉꯟꯕ ꯑꯗꯨꯗ JCB ꯗ꯭राꯏꯚꯔ ꯃꯈꯣꯏ ꯃꯔꯤ ꯊꯧꯖꯤꯜꯂꯛꯇꯨꯅ ꯃꯐꯝ ꯈꯔꯗ ꯂꯩꯕꯥꯛ ꯀꯣꯠꯄ ꯍꯧꯔꯛꯂꯤ ꯃꯇꯧ ꯑꯁꯨꯝꯅ ꯂꯩꯕꯥꯛ ꯀꯣꯠꯄ ꯍꯧꯔꯛꯄꯗ ꯅꯣꯡꯆꯨꯞ ꯊꯪꯕ ꯅꯥꯀꯜꯂꯣꯝꯗ ꯀꯣꯠꯂꯤꯕ JCB ꯗ꯭राꯏꯚꯔ ꯑꯗꯨꯅ ꯀꯔꯤꯅꯣꯃ ꯎꯔꯦ ꯍꯥꯏꯗꯨꯅ ꯌꯥꯝꯅ ꯀꯟꯅ ꯂꯥꯎꯔꯛꯈꯤ ꯑꯗꯨꯒ ꯃꯍꯥꯛꯅ ꯊꯧꯔꯤꯕ ꯏꯟꯖꯤꯟ ꯑꯗꯨꯁꯨ ꯃꯦꯆꯤꯟ ꯑꯗꯨꯁꯨ ꯃꯨꯊꯠꯂꯒ ꯃꯍꯥꯛ ꯆꯣꯡꯊꯔꯒ ꯌꯥꯝꯅ ꯊꯨꯅ ꯌꯥꯡꯅ ꯆꯦꯜꯂꯛꯈꯤ ꯃꯇꯝ ꯑꯗꯨꯗ ꯄꯨꯈ꯭ꯔꯤ ꯇꯧꯕ ꯌꯦꯡꯂꯤꯕ ꯃꯤꯌꯥꯝ ꯄꯨꯝꯅꯃꯛ ꯌꯥꯝꯅ ꯉꯛꯅꯈꯤ ꯃꯁꯤꯗꯒꯤꯗꯤ ꯃꯌꯥꯝ ꯀꯩꯗꯧꯔꯦ ꯍꯥꯏꯗꯨꯅ ꯆꯦꯟꯁꯤꯜꯂꯛꯄꯗ ꯅꯣꯡꯆꯨꯞ ꯊꯪꯕ ꯃꯥꯏꯀꯩꯔꯣꯝꯗ ꯂꯩꯕꯥꯛ ꯀꯣꯠꯂꯤꯕ JCBꯒꯤ ꯗ꯭राꯏꯚꯔ ꯑꯗꯨꯅ ꯍꯥꯏꯔꯛꯏ ꯑꯩꯅ ꯂꯩꯕꯥꯛ ꯀꯣꯠꯂꯤꯉꯩꯗ ꯂꯩꯕꯥꯛ ꯑꯁꯤꯒꯤ ꯃꯅꯨꯡꯗꯒꯤ ꯀꯔꯤꯅꯣ ꯈꯪꯗꯕ ꯃꯇꯨꯝ ꯑꯃ ꯑꯩꯅ ꯀꯣꯠꯄꯗ ꯌꯥꯎꯔꯛꯈꯤ ꯍꯥꯏꯔꯤꯕ ꯃꯇꯨꯝ ꯑꯗꯣ ꯃꯐꯝ ꯈꯪꯗꯅ ꯑꯃꯨꯛ ꯃꯥꯡꯈ꯭ꯔꯦ ꯑꯗꯨꯒꯗꯤ ꯑꯩꯒꯤ JCB ꯑꯁꯤ ꯀꯔꯤꯅꯣ ꯈꯪꯗꯕ ꯃꯑꯣꯡꯗ ꯄꯥꯏꯈꯠꯄꯒꯨꯝ ꯅꯠꯇ꯭ꯔꯒꯅ ꯏꯇꯥꯎ ꯇꯥꯎꯈꯠꯄꯒꯨꯝ ꯇꯧꯔꯛꯄꯗꯒꯤ ꯑꯩ ꯈꯪꯗꯨꯅ ꯃꯌꯥꯝ ꯃꯃꯥꯡꯗ ꯆꯦꯜꯂꯛꯂꯤꯕꯁꯤꯅꯤ ꯍꯥꯏꯔꯛꯂꯤ ꯋꯥꯐꯝ ꯑꯗꯨ ꯇꯥꯕꯗ JCBꯒꯤ ꯑꯇꯣꯞꯄ ꯗ꯭राꯏꯚꯔ ꯑꯃꯅ ꯅꯪꯗꯤ JCBꯒꯤ ꯊꯧꯕ ꯑꯁꯤ ꯏꯀꯨꯏ ꯀꯨꯏꯗ꯭ꯔꯤ ꯃꯥꯜꯂꯦꯗ ꯑꯗꯨꯃꯥꯏꯅ ꯏꯇꯥꯎ ꯇꯥꯎꯈꯠꯄꯗꯨꯗꯤ ꯂꯩꯕꯥꯛ ꯑꯀꯟꯕꯒꯨꯝꯕ ꯊꯦꯡꯅꯕꯗꯒꯤ ꯅꯪꯅ ꯅꯝꯊꯕꯗ ꯊꯥꯡꯀꯠꯂꯛꯄꯗ ꯑꯣꯏꯔꯝꯒꯅꯤ ꯑꯗꯨꯝꯅ ꯍꯥꯏꯔꯛꯄꯗ JCB ꯑꯗꯨꯗꯒꯤ ꯆꯣꯡꯊꯗꯨꯅ ꯆꯦꯜꯂꯛꯂꯤꯕ ꯗ꯭राꯏꯚꯔ ꯑꯗꯨꯅ ꯀꯗꯥꯏꯗꯒꯤ ꯋꯥꯅꯣꯗ ꯑꯩꯕꯨ ꯉꯁꯤ ꯉꯔꯥꯡ ꯈꯛ ꯊꯣꯔꯛꯄ꯭ꯔꯣ ꯑꯗꯨꯝꯅ ꯀꯣꯊꯕꯗ ꯊꯥꯡꯒꯠꯄꯁꯤꯗꯤ 100ꯔꯛ ꯍꯟꯅ ꯊꯦꯡꯅꯈ꯭ꯔꯕꯅꯤ ꯑꯗꯨꯕꯨ ꯅꯠꯇꯕ ꯃꯅꯤꯡ ꯃꯃꯥꯡ ꯄꯨꯝꯅꯃꯛ ꯊꯥꯡꯀꯠꯂꯒ ꯄꯥꯏꯈꯠꯂꯒ ꯂꯩꯕꯒꯤ ꯃꯑꯣꯡꯗ ꯇꯧꯔꯛꯄꯗꯒꯤ ꯑꯩ ꯆꯦꯜꯂꯛꯂꯤꯕ ꯑꯁꯤꯅꯤ ꯑꯗꯨꯝꯅ ꯍꯥꯏꯔꯛꯄꯗꯨꯗ ꯑꯇꯣꯞꯄ JCBꯒꯤ ꯗ꯭राꯏꯚꯔ ꯑꯃꯅ ꯐꯔꯦ ꯑꯗꯨꯗꯤ ꯅꯪ ꯑꯩꯒꯤꯁꯤ ꯑꯣꯏꯅ ꯊꯧꯔꯣ ꯅꯪꯒꯤꯁꯤꯅ ꯑꯩꯅ ꯊꯧꯔꯨꯔꯒꯦ ꯑꯁꯨꯝꯅ ꯇꯤꯡꯈꯦꯠ ꯂꯥꯏꯈꯦꯠꯄ ꯂꯥꯏꯇꯤꯟꯗ ꯊꯥꯖꯗꯕ JCBꯒꯤ ꯗ꯭राꯏꯚꯔ ꯑꯃꯅ ꯅꯣꯡꯆꯨꯞ ꯊꯪꯕ ꯃꯥꯏꯀꯩꯗ ꯂꯩꯔꯤꯕ JCB ꯑꯗꯨꯗ ꯀꯥꯈꯠꯈ꯭ꯔꯤ ꯑꯗꯨꯒ ꯃꯍꯥꯛꯇꯤ ꯂꯩꯕꯥꯛ ꯀꯣꯠꯄ ꯍꯧꯈ꯭ꯔꯦ ꯁꯣꯝꯗꯅ ꯅꯣꯡꯆꯨꯞ ꯊꯪꯕ ꯃꯥꯏꯀꯩꯗ ꯂꯩꯕ JCB ꯑꯗꯨꯕꯨ ꯊꯧꯔꯝꯕ ꯗ꯭राꯏꯚꯔ ꯑꯗꯨꯅ ꯍꯧꯖꯤꯛ ꯅꯨꯄꯥ ꯑꯃꯒ ꯑꯣꯟꯊꯣꯛꯅꯁꯤ ꯍꯥꯏꯈꯤꯕ JCB ꯑꯗꯨꯒꯤ ꯃꯅꯥꯛꯇ ꯂꯥꯛꯇꯨꯅ ꯃꯍꯥꯛ ꯀꯥꯈꯠꯇꯨꯅ ꯂꯩꯕꯥꯛ ꯀꯣꯠꯄ ꯍꯧꯈ꯭ꯔꯤ ꯆꯔꯥꯡ ꯈꯣꯏꯔꯥꯡꯅꯔꯝꯕ ꯃꯌꯥꯝꯗꯨ ꯄꯨꯝꯅꯃꯛ ꯐꯈ꯭ꯔꯕ ꯃꯇꯨꯡ ꯃꯥꯒꯤ ꯊꯕꯛ ꯍꯧꯅꯈ꯭ꯔꯕꯗ ꯃꯌꯥꯝꯁꯨ ꯀꯨꯝꯍꯩ ꯑꯣꯏꯅ ꯌꯦꯡꯅꯔꯤ ꯍꯧꯖꯤꯛꯇꯤ ꯄꯨꯈ꯭ꯔꯤ ꯇꯧꯔꯤꯕ ꯑꯗꯨꯒꯤ ꯑꯀꯣꯏꯕꯗ ꯃꯤꯌꯥꯝ ꯄꯨꯝꯅꯃꯛ ꯄꯤꯔꯤꯛ ꯁꯧꯅ ꯆꯣꯅ ꯇꯤꯜꯂꯔꯕꯅꯤ ꯃꯁꯤꯒꯤ ꯃꯇꯨꯡ ꯍꯧꯖꯤꯛꯇꯤ ꯃꯐꯝ ꯑꯗꯨꯋꯥꯏꯗ ꯂꯩꯕꯥꯛ ꯀꯣꯠꯂꯤꯕ JCBꯁꯤꯡ ꯑꯗꯨꯅ ꯑꯁꯨꯝ ꯀꯣꯠꯂꯛꯄꯅ ꯅꯨꯡꯊꯤꯜꯒꯤ ꯃꯇꯝ ꯑꯣꯏꯁꯜꯂꯛꯂꯤ ꯅꯨꯡꯊꯤꯜꯒꯤ ꯃꯇꯝ ꯑꯣꯏꯁꯜꯂꯛꯄ ꯑꯗꯨꯗ ꯅꯣꯡꯆꯨꯞ ꯊꯪꯕ ꯃꯥꯏꯀꯩꯔꯣꯝꯗ ꯑꯁꯨꯝ ꯂꯩꯕꯥꯛ ꯀꯣꯠꯂꯤꯕ JCB ꯑꯗꯣ ꯌꯥꯝꯅ ꯀꯟꯅ ꯉꯪꯈꯠꯂꯛꯏ ꯑꯗꯨꯒ ꯃꯊꯧꯗꯤ ꯑꯃꯠꯇ ꯇꯧꯗꯦ ꯃꯁꯤꯗꯒꯤꯗꯤ ꯃꯅꯥꯛ ꯑꯗꯨꯗ ꯂꯩꯔꯤꯕ ꯃꯤꯑꯣꯏꯁꯤꯡꯅ JCBꯒꯤ ꯊꯧꯔꯤꯕ ꯅꯤꯄꯥ ꯑꯁꯦ ꯀꯔꯤꯅꯣꯃ ꯇꯧꯈ꯭ꯔꯦ ꯍꯥꯏꯗꯨꯅ ꯃꯌꯥꯝ ꯂꯥꯎꯅꯔꯛꯏ ꯃꯁꯤꯗꯒꯤ ꯂꯩꯕꯥꯛ ꯀꯣꯠꯃꯤꯟꯅꯔꯤꯕ JCBꯒꯤ ꯗ꯭राꯏꯚꯔꯒꯤ ꯃꯤꯑꯣꯏꯁꯤꯡ ꯑꯗꯣ ꯀꯔꯤ ꯇꯧꯔꯕꯖꯥꯠꯅꯣ ꯍꯥꯏꯗꯨꯅ ꯃꯈꯣꯏꯁꯨ ꯆꯦꯟꯁꯤꯟꯅꯔꯛꯂꯤ ꯑꯗꯨꯒ ꯑꯇꯣꯞꯄ ꯇꯥꯇꯥꯒꯤ ꯗ꯭राꯏꯚꯔꯁꯤꯡ ꯑꯃꯗꯤ ꯃꯈꯣꯏꯕꯨ ꯁꯦꯟꯅꯔꯤꯕ ꯃꯤꯑꯣꯏꯁꯤꯡ ꯃꯊꯪ ꯆꯦꯟꯁꯤꯜꯂꯛꯇꯨꯅ ꯀꯔꯤ ꯇꯧꯔꯕꯒꯦ ꯍꯥꯏꯗꯨꯅ ꯌꯦꯡꯂꯨꯕꯗꯗꯤ ꯅꯣꯡꯆꯨꯞ ꯊꯪꯕ ꯃꯥꯏꯀꯩꯗ ꯂꯩꯕꯥꯛ ꯀꯣꯠꯂꯤꯕ JCBꯒꯤ ꯗ꯭राꯏꯚꯔ ꯑꯗꯣ ꯃꯁꯥ ꯃꯎ ꯊꯛ ꯅꯤꯛꯇꯨꯅ ꯒꯥꯔꯤ ꯑꯗꯨꯒꯤ ꯃꯅꯨꯡꯗ ꯃꯌꯥ ꯀꯣꯡꯒꯣꯟ ꯀꯥꯗꯨꯅ ꯃꯃꯤꯠ ꯃꯅꯥ ꯉꯣꯔꯣ ꯑꯣꯟꯈꯠꯇꯨꯅ ꯃꯁꯥ ꯅꯤꯛꯇꯨꯅ ꯂꯩꯔꯝꯂꯦ ꯑꯣꯏꯔꯝꯂꯤꯕ ꯐꯤꯕꯝ ꯑꯗꯨ ꯎꯕꯗ ꯃꯌꯥꯝ ꯄꯨꯝꯅꯃꯛꯅ ꯃꯍꯥꯛꯄꯨ ꯅꯝꯗꯨꯅ ꯃꯈꯥꯗ ꯊꯥꯡꯊꯔꯛꯂꯤ ꯑꯗꯨꯗꯨꯒ ꯃꯈꯣꯏꯒꯤ ꯇꯨꯝꯐꯝ ꯍꯤꯞꯐꯝ ꯑꯣꯏꯔꯤꯕ ꯈꯣꯂꯥ ꯑꯗꯨꯗ ꯄꯨꯁꯤꯜꯂꯛꯈꯤ ꯃꯇꯝ ꯑꯗꯨ ꯐꯥꯎꯕ ꯅꯤꯄꯥ ꯑꯗꯣ ꯃꯁꯥ ꯊꯛ ꯅꯤꯛꯂꯒ ꯃꯃꯤꯠ ꯃꯅꯥ ꯉꯣꯔꯣ ꯑꯣꯟꯈꯠꯂꯒ ꯂꯩꯔꯤ ꯃꯁꯤꯗꯒꯤꯗꯤ ꯀꯝꯗꯧꯅ ꯁꯤꯔꯤ ꯍꯥꯏꯗꯨꯅ ꯃꯈꯣꯏ ꯃꯊꯪ ꯀꯣꯏꯆꯦꯟ ꯆꯦꯟꯗꯨꯅ ꯃꯥꯏꯕ ꯃꯥꯏꯕꯤ ꯀꯧꯅꯔꯛꯂꯤ
ꯑꯗꯨꯕꯨ ꯃꯥꯌꯣ ꯃꯥꯏꯕꯤꯁꯤꯡ ꯑꯗꯣ ꯃꯅꯥꯛ ꯑꯗꯨꯋꯥꯏꯗ ꯑꯅꯛꯄꯗ ꯂꯩꯇꯕꯗꯒꯤ ꯍꯣꯁꯄꯤꯇꯥꯜꯗ ꯑꯣꯏꯅ ꯄꯨꯈꯠꯅꯕ ꯂꯥꯛꯅꯔꯤꯉꯩ ꯅꯤꯄꯥ ꯑꯗꯨ ꯇꯞꯅ ꯒ꯭ꯌꯥꯟ ꯇꯥꯔꯛꯈꯤ꯫ ꯅꯤꯄꯥ ꯑꯗꯨꯅ ꯒ꯭ꯌꯥꯟ ꯇꯥꯔꯛꯄꯗꯒꯤ ꯃꯌꯥꯝꯁꯨ ꯈꯔ ꯐꯔꯕ꯭ꯔꯣ ꯍꯥꯏꯗꯨꯅ ꯅꯤꯄꯥ ꯑꯗꯨꯗ ꯍꯪꯂꯤ꯫ ꯅꯤꯄꯥ ꯑꯗꯨꯅ ꯍꯣꯏ ꯈꯔ ꯐꯔꯦ ꯍꯥꯏꯗꯨꯅ ꯈꯨꯝꯃꯤ꯫ ꯀꯔꯤ ꯀꯝꯗꯧꯔꯤꯕꯅꯣ ꯍꯥꯏꯗꯨꯅ ꯍꯪꯂꯨꯕꯗ ꯖꯦꯁꯤꯕꯤꯒꯤ ꯅꯤꯄꯥ ꯑꯗꯨꯅ ꯃꯍꯥꯛꯅ ꯂꯩꯕꯥꯛ ꯑꯗꯣ ꯌꯥꯝꯅ ꯀꯟꯅ ꯀꯣꯠꯂꯤꯉꯩ ꯃꯇꯝ ꯑꯗꯨꯗ ꯏꯈꯪ ꯈꯪꯍꯧꯗꯅ ꯂꯩꯃꯥꯏ ꯑꯗꯣ ꯖꯔ ꯖꯔ ꯋꯥꯡꯈꯠꯂꯛꯏ꯫ ꯃꯗꯣ ꯏꯁꯤꯡꯒꯤ ꯏꯄꯣꯡ ꯀꯥꯕꯒꯨꯝ ꯀꯥꯔꯛꯂꯤꯕꯅꯤ꯫ ꯑꯗꯨꯒꯗꯤ ꯈꯪꯍꯧꯗꯅ ꯀꯔꯤꯅꯣ ꯈꯪꯗꯕ ꯑꯔꯪꯕ ꯃꯉꯥꯜ ꯑꯃ ꯐꯨꯗꯣꯔꯛꯏ꯫ ꯃꯉꯥꯜ ꯑꯗꯨꯅ ꯃꯍꯥꯛꯀꯤ ꯃꯁꯥꯗ ꯌꯩꯕꯗꯒꯤ ꯃꯍꯥꯛ ꯈꯪꯁꯥ ꯁꯥꯈꯤ꯫ ꯃꯁꯤꯗꯒꯤꯗꯤ ꯃꯍꯥꯛꯅ ꯀꯔꯤꯅꯣ ꯍꯥꯏꯗꯨꯅ ꯀꯥꯈꯠꯂꯛꯂꯤꯕ ꯏꯁꯤꯡꯒꯤ ꯏꯄꯣꯝ ꯃꯥꯟꯕ ꯂꯩꯕꯥꯛꯀꯤ ꯁꯔꯨꯛ ꯑꯗꯣ ꯃꯍꯥꯛꯀꯤ ꯃꯦꯆꯤꯟ ꯑꯗꯨꯒꯤ ꯃꯆꯤꯟꯅ ꯍꯣꯒꯥꯏꯗꯨꯅ ꯌꯦꯡꯂꯨꯕꯗꯗꯤ ꯃꯗꯨꯗꯒꯤ ꯁꯥꯍꯨꯝ ꯑꯃ ꯃꯍꯥꯛꯀꯤ ꯃꯥꯏꯀꯩ ꯇꯝꯅ ꯍꯨꯝꯖꯤꯜꯂꯛꯈꯤ ꯌꯥꯝꯅ ꯀꯟꯅ꯫ ꯑꯁꯨꯝꯅ ꯑꯃꯨꯕ ꯁꯥꯍꯨꯝ ꯑꯃ ꯋꯪ ꯂꯥꯎꯅ ꯃꯩꯈꯨꯒ ꯀꯣꯔꯟꯅ ꯍꯨꯝꯖꯤꯜꯂꯛꯄꯗꯨꯗ ꯑꯩꯒꯤ ꯊꯕꯥꯛ ꯑꯩꯒꯤ ꯏꯁꯥ ꯄꯨꯝꯅꯃꯛ ꯑꯁꯦ ꯈꯪꯅꯥ ꯅꯥꯈꯤ, ꯁꯣꯔ ꯐꯨꯟꯒꯠꯈꯤ ꯑꯃꯗꯤ ꯀꯣꯛ ꯌꯥꯝꯅ ꯀꯟꯅ ꯉꯥꯎꯔꯛꯈꯤ꯫ ꯑꯗꯨꯒꯗꯤ ꯑꯩꯒꯤ ꯏꯃꯥꯡꯗ ꯀꯔꯤꯅꯣ ꯈꯪꯗꯕ ꯃꯃꯤ ꯑꯃ ꯂꯦꯞꯂꯛꯈꯤ꯫ ꯃꯃꯤ ꯑꯗꯣ ꯑꯩꯒꯤ ꯇꯨꯡꯂꯣꯝꯗ ꯑꯁꯨꯝ ꯆꯠꯈꯤ꯫ ꯃꯗꯨꯕꯨ ꯑꯩꯅ ꯂꯩꯗꯨꯅ ꯁꯨꯝ ꯌꯦꯡꯂꯨꯔꯦ꯫ ꯃꯗꯨꯗꯒꯤꯗꯤ ꯏꯁꯥꯁꯦ ꯖꯤꯡ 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 ꯂꯥꯎꯔꯛꯏ꯫ ꯑꯩꯒꯤ ꯉꯛ ꯑꯁꯤꯁꯨ ꯀꯅꯥꯒꯨꯝꯕ ꯑꯃꯅ ꯂꯩꯊꯠꯂꯛꯄꯒꯨꯝ ꯇꯞꯅ ꯇꯞꯅ ꯇꯨꯡꯂꯣꯝꯗ ꯂꯩꯊꯠꯂꯛꯄꯗꯒꯤ ꯑꯩ ꯀꯟꯅ ꯂꯥꯎꯅꯕ ꯍꯣꯠꯅꯈꯤ꯫ ꯑꯗꯨꯗꯒꯤꯗꯤ ꯑꯩ ꯑꯗꯨꯝ ꯒ꯭ꯌꯥꯟ ꯇꯥꯈꯤꯗ꯭ꯔꯦ꯫ ꯃꯌꯥꯝꯅ ꯀꯩꯅꯣꯝꯃ ꯇꯧꯔꯦ ꯍꯥꯏꯗꯨꯅ ꯂꯥꯎꯅꯕꯗꯨ ꯐꯥꯎꯕꯗꯤ ꯑꯩ ꯇꯥꯍꯧꯏ꯫ ꯃꯗꯨꯒꯤ ꯃꯇꯨꯡꯗꯒꯤꯗꯤ ꯏꯁꯥꯁꯦ ꯖꯤꯡ ꯖꯤꯡ ꯂꯥꯎꯅ ꯑꯩ ꯀꯩꯅꯣꯝꯃ ꯇꯧꯈ꯭ꯔꯦ꯫ ꯃꯗꯨꯒꯤ ꯃꯇꯨꯡ ꯑꯩ ꯒ꯭ꯌꯥꯟ ꯇꯥꯈꯤꯗ꯭ꯔꯦ ꯍꯥꯏꯔꯛꯂꯤ꯫ ꯅꯤꯄꯥ ꯑꯗꯨꯒꯤ ꯋꯥ ꯑꯗꯨ ꯇꯥꯕꯗ ꯖꯦꯁꯤꯕꯤ ꯊꯧꯔꯤꯕ ꯃꯤꯑꯣꯏꯁꯤꯡ ꯑꯗꯨꯅ ꯉꯁꯥꯏꯅ ꯃꯐꯝ ꯑꯗꯣ ꯀꯩꯅꯣꯝꯃ ꯇꯧꯏ ꯍꯥꯏꯗꯅ ꯍꯥꯏꯅꯈ꯭ꯔꯕꯅꯤ, ꯑꯗꯨꯕꯨ ꯅꯪꯅ ꯂꯝ ꯍꯦꯟꯗꯨꯅ ꯊꯧꯔꯨꯔꯤꯕꯅꯤ꯫ ꯐꯔꯦ, ꯍꯌꯦꯡ ꯃꯈꯩꯗꯤ ꯅꯣꯡꯆꯨꯞ ꯊꯪꯕ ꯃꯥꯏꯀꯩꯁꯦ ꯍꯥꯟꯅ ꯇꯧꯔꯒꯨꯝꯁꯤ, ꯑꯇꯣꯞꯄ ꯅꯥꯀꯜ ꯑꯃꯔꯣꯝꯗ ꯍꯥꯟꯅ ꯇꯧꯔꯁꯤ ꯍꯥꯏꯅꯔꯤ꯫ ꯑꯁꯨꯝꯅ ꯍꯥꯏꯅꯔꯤꯉꯩ ꯂꯥꯏꯔꯣꯟ ꯇꯤꯔꯣꯟ ꯈꯔ ꯈꯪꯕ ꯑꯍꯜ ꯑꯃ ꯆꯪꯂꯛꯇꯨꯅ ꯅꯤꯄꯥ ꯑꯗꯨꯗ ꯏꯕꯨꯡꯉꯣ ꯅꯪꯗꯤ ꯈꯔ ꯐꯔꯕ꯭ꯔꯣ? ꯄꯥꯎꯗꯨ ꯍꯦꯛ ꯇꯥꯕꯒ ꯑꯩꯁꯨ ꯂꯥꯛꯂꯤꯕꯅꯤ ꯍꯥꯏꯗꯨꯅ ꯈꯨꯝꯂꯛꯏ꯫ ꯃꯇꯝ ꯑꯗꯨꯗ ꯅꯤꯄꯥ ꯑꯗꯨꯅ ꯀꯔꯤꯁꯨ ꯇꯧꯗ꯭ꯔꯦ ꯃꯥꯃꯥ, ꯑꯩꯗꯣ ꯉꯥꯏꯍꯥꯛꯇꯪꯗꯤ ꯃꯌꯥꯝ ꯆꯪꯗ ꯂꯥꯛꯅꯔꯨꯔꯕ ꯖꯥꯠꯅꯤ꯫ ꯑꯁꯨꯝꯅ ꯍꯥꯏꯔꯛꯄꯗ ꯑꯍꯜ ꯑꯗꯨꯅ ꯑꯩꯅꯁꯨ ꯍꯥꯟꯅ ꯃꯃꯥꯡꯊꯛꯇ ꯍꯥꯏꯈ꯭ꯔꯕꯅꯤ ꯃꯐꯝ ꯑꯁꯤ ꯂꯥꯏ ꯇꯤꯟꯒꯤ ꯑꯣꯏꯕ ꯁꯥꯍꯨꯝ ꯈꯔ ꯐꯪꯕꯅꯤ ꯍꯥꯏꯗꯅ, ꯑꯗꯨ ꯅꯈꯣꯏ ꯊꯕꯛ ꯇꯧꯕ ꯃꯇꯝꯗ ꯈꯔ ꯈꯔꯗꯤ ꯆꯦꯛꯁꯤꯜꯂꯨ꯫ ꯃꯐꯝ ꯑꯁꯤ ꯍꯥꯟꯅꯗꯒꯤꯁꯨ ꯍꯧꯅ ꯃꯌꯥꯝꯅ ꯈꯪꯅꯕ ꯃꯐꯝꯅꯤ꯫ ꯃꯐꯝ ꯑꯁꯤꯗ ꯂꯥꯏꯑꯣꯡ ꯇꯤꯜꯂꯣꯛꯄ, ꯑꯉꯥꯡꯁꯤꯡ ꯉꯥꯎꯅ ꯐꯩꯅ ꯅꯥꯕ ꯀꯌా ꯑꯃ ꯊꯣꯛꯈ꯭ꯔꯕꯅꯤ꯫ ꯑꯗꯨꯅ ꯅꯈꯣꯏꯁꯨ ꯊꯕꯛ ꯇꯧꯕ ꯃꯇꯝꯗ ꯂꯝꯗꯝ ꯑꯁꯤꯕꯨ ꯀꯣꯜꯂꯤꯕ ꯏꯁꯣꯔꯕꯨ ꯈꯨꯔꯨꯝꯖꯗꯨꯅ ꯂꯥꯏ ꯈꯨꯔꯨꯝꯃꯨ꯫ ꯑꯁꯨꯝꯅ ꯍꯥꯏꯔꯝꯂꯒ ꯑꯍꯜ ꯑꯗꯨꯗꯤ ꯆꯠꯈ꯭ꯔꯦ꯫ ꯑꯗꯨꯕꯨ ꯑꯍꯜ ꯑꯗꯨꯅ ꯑꯗꯨꯝꯅ ꯍꯥꯏꯔꯝꯂꯕꯁꯨ ꯃꯁꯥꯗ ꯑꯗꯨꯒꯨꯝꯂꯕ ꯀꯤꯅꯤꯡꯉꯥꯏ ꯑꯣꯏꯔꯕ ꯊꯧꯗꯣꯛ ꯀꯌꯥ ꯊꯦꯡꯅꯔꯕꯁꯨ ꯃꯌꯥꯝꯁꯤꯡ ꯑꯗꯣ ꯏꯀꯤ ꯀꯤꯅꯗꯕꯒꯨꯝ ꯇꯧꯔꯤ꯫ ꯅꯨꯡꯊꯤꯜꯒꯤ ꯃꯇꯝꯁꯨ ꯑꯣꯏꯔꯛꯂꯕꯅꯤꯅ ꯃꯈꯣꯏ ꯆꯥꯛ ꯏꯁꯤꯡ ꯊꯣꯡ ꯊꯥꯛꯂꯤꯕꯗꯨꯁꯨ ꯂꯣꯏꯔꯛꯂꯦ ꯍꯥꯏꯗꯨꯅ ꯄꯥꯎ ꯄꯤꯔꯛꯄꯗꯒꯤ ꯃꯈꯣꯏ ꯆꯥꯛꯁꯤꯡ ꯑꯗꯣ ꯆꯥꯃꯤꯟꯅꯔꯦ꯫ ꯑꯗꯨꯕꯨ ꯍꯧꯖꯤꯛ ꯃꯌꯥ ꯀꯣꯡꯒꯣꯟ ꯀꯥꯗꯨꯅ ꯃꯁꯥ ꯅꯤꯛꯇꯨꯅ ꯒꯥꯔꯤ ꯃꯅꯨꯡꯗ ꯋꯥꯟꯊꯔꯒ ꯂꯩꯔꯝꯕ ꯃꯤꯑꯣꯏ ꯑꯗꯨꯗꯤ ꯆꯥꯛ ꯏꯁꯤꯡꯒ ꯏꯆꯥ ꯆꯥꯗ꯭ꯔꯤ꯫ ꯇꯔꯪ ꯃꯂꯪ ꯑꯃꯗ ꯏꯇꯥꯎ ꯇꯥꯎꯕꯒꯨꯝ ꯇꯧꯏ꯫ ꯉꯥꯏꯍꯥꯛ ꯂꯩꯔꯒ ꯃꯇꯣꯝꯇ ꯈꯪꯄ꯭ꯔꯦꯛ ꯈꯪꯄ꯭ꯔꯦꯛ ꯈꯪꯕꯒꯨꯝꯅꯁꯨ ꯇꯧꯏ꯫ ꯃꯌꯥꯝꯅ ꯀꯩꯗꯧꯔꯒꯦ ꯍꯥꯏꯗꯨꯅ ꯍꯪꯂꯨꯔꯕꯁꯨ ꯀꯩꯁꯨ ꯇꯧꯗꯦ ꯍꯥꯏꯗꯨꯅ ꯑꯗꯨꯃꯛ ꯈꯨꯝꯂꯤ꯫ ꯇꯧꯔꯤꯕ ꯃꯑꯣꯡ ꯑꯁꯤꯗ ꯃꯌꯥꯝꯁꯨ ꯄꯥꯈꯠꯅꯔꯤꯕꯅꯤ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯅꯨꯡꯊꯤꯜꯒꯤ ꯉꯥꯏꯍꯥꯛ ꯄꯣꯊꯥꯅꯔꯕ ꯃꯇꯨꯡ ꯅꯨꯡꯊꯤꯜꯒꯤ ꯄꯨꯡ 2ꯃꯨꯛ ꯇꯥꯔꯛꯂꯕ ꯃꯇ꯭ꯋꯥꯏꯗ ꯃꯈꯣꯏ ꯄꯨꯈ꯭ꯔꯤ ꯑꯗꯣ ꯇꯧꯅꯕꯒꯤ ꯑꯃꯨꯛ ꯂꯥꯛꯂꯤ꯫ ꯑꯁꯨꯝꯅ ꯄꯥꯛ ꯆꯥꯎꯈ꯭ꯔꯕ ꯄꯨꯈ꯭ꯔꯤ ꯑꯗꯣ ꯑꯃꯨꯛ ꯇꯧꯕ ꯍꯧꯔꯛꯂꯤ꯫ ꯍꯟꯇꯛꯃꯨꯛꯇꯤ ꯅꯣꯡꯆꯨꯞ ꯊꯪꯕ ꯃꯥꯏꯀꯩ ꯑꯗꯣꯝꯗ ꯇꯧꯈꯤꯗ꯭ꯔꯤ꯫ ꯃꯈꯣꯏ ꯃꯐꯝ ꯑꯗꯨꯗꯒꯤ ꯍꯥꯏꯕꯗꯤ ꯄꯨꯈ꯭ꯔꯤ ꯑꯗꯨꯒꯤ ꯅꯣꯡꯄꯣꯛ ꯊꯪꯕ ꯑꯗꯣꯝꯗ ꯃꯃꯥꯡꯂꯣꯝꯗ ꯑꯣꯏꯅ ꯂꯩꯕꯥꯛ ꯑꯗꯣ ꯇꯧꯔꯤ꯫ ꯂꯩꯕꯥꯛꯁꯤꯡ ꯑꯗꯣ ꯄꯨꯈ꯭ꯔꯤ ꯑꯗꯨꯒꯤ ꯃꯄꯥꯟꯗ ꯍꯥꯞꯀꯠꯄꯗꯣ ꯑꯣꯛꯂꯗꯨꯅ ꯀꯣꯠꯈꯠꯂꯛꯄ ꯂꯩꯕꯥꯛ ꯃꯈꯩꯗꯤ ꯇꯇꯥꯗ ꯍꯥꯞꯇꯨꯅ ꯍꯣꯟꯗꯣꯛꯈꯤꯕ ꯍꯧꯔꯛꯂꯤ꯫ ꯑꯁꯨꯝꯅ ꯍꯣꯟꯗꯣꯛꯈꯤꯕ ꯃꯇꯝꯗ ꯑꯌꯦꯠꯄꯒꯤ ꯑꯌꯦꯠꯄ ꯉꯥꯛꯇ꯫ ꯇꯇꯥꯁꯤꯡ ꯑꯗꯨꯅ ꯊꯧꯗꯨꯅ ꯍꯦꯛ ꯆꯠꯈꯤꯕꯒ ꯃꯔꯝ ꯏꯆꯥ ꯆꯥꯗꯅ ꯏꯀꯟ ꯀꯜꯂꯤꯕ ꯂꯩꯕꯥꯛꯁꯤꯡ ꯑꯗꯨꯗ ꯈꯪꯄꯨꯠ ꯄꯨꯊꯈꯤꯗꯨꯅ ꯒꯥꯔꯤ ꯀꯥꯕ ꯉꯝꯗꯕ, ꯃꯗꯒꯤ ꯒꯥꯔꯤꯗꯨ ꯈꯔ ꯌꯥꯡꯅꯅꯕ ꯍꯥꯏꯗꯨꯅ ꯃꯊꯛꯇ ꯍꯥꯞꯂꯤꯕ ꯂꯩꯕꯥꯛꯁꯤꯡ ꯑꯗꯣ ꯂꯣꯏꯅꯃꯛ ꯍꯩꯗꯣꯛꯍꯜꯂꯒ ꯃꯈꯣꯏꯅ ꯁꯤꯖꯤꯟꯅꯔꯤꯕ ꯖꯦꯁꯤꯕꯤ ꯑꯗꯨꯅ ꯑꯃꯨꯛ ꯏꯟꯈꯠꯄ, ꯑꯁꯨꯝꯅ ꯇꯧꯗꯨꯅ ꯊꯕꯛꯇꯣ ꯈꯨꯃꯥꯡ ꯆꯥꯎꯁꯤꯟꯕ ꯉꯝꯗꯦ꯫ ꯆꯌꯦꯠꯅꯕ ꯉꯥꯛꯇ꯫ ꯃꯗꯨꯗꯒꯤꯗꯤ ꯇꯇꯥ ꯊꯧꯔꯤꯕ ꯗ꯭ꯔꯥꯏꯚꯔꯁꯤꯡ ꯑꯗꯨꯅ ꯃꯃꯥꯏ ꯐꯦꯔꯦ ꯐꯦꯔꯦ ꯍꯥꯏꯗꯨꯅ ꯍꯦꯛ ꯊꯧꯔꯛꯄꯒꯨꯝꯕ,
ꯀꯩꯗꯧꯔꯦ ꯍꯥꯏꯗꯨꯅ ꯍꯪꯂꯨꯔꯒꯁꯨ ꯒꯥꯔꯤꯒꯤ ꯆꯀꯥ ꯑꯁꯤ ꯌꯥꯝꯅ ꯅꯥꯜꯂꯤ ꯃꯔꯝ ꯑꯗꯨꯅ ꯃꯃꯥꯏ ꯑꯗꯣ ꯃꯈꯣꯏꯅ ꯀꯟꯇ꯭ꯔꯣꯜ ꯇꯧꯕ ꯉꯝꯗꯦ ꯍꯥꯏꯗꯨꯅ ꯈꯨꯝꯂꯛꯄꯒꯨꯝꯕ ꯀꯌꯥ ꯑꯃ ꯊꯣꯛꯂꯤ ꯑꯗꯨꯕꯨ ꯃꯈꯣꯏꯅ ꯊꯧꯔꯤꯕ ꯃꯐꯝ ꯑꯁꯤꯗꯤ ꯂꯩꯈꯣꯝꯒ ꯑꯃꯠꯇ ꯊꯣꯛꯄ ꯅꯠꯇꯦ ꯒꯥꯔꯤꯒꯤ ꯃꯃꯥꯡ ꯆꯀꯥ ꯁꯤꯐꯝ ꯁꯨꯡꯊꯣꯛ ꯊꯣꯛꯇꯕꯅꯤ ꯑꯗꯨꯕꯨ ꯃꯈꯣꯏꯒꯤ ꯃꯁꯥꯗ ꯒꯥꯔꯤꯒꯤ ꯆꯀꯥ ꯑꯗꯣ ꯁꯤꯠꯇꯨꯅ ꯆꯦꯟꯊꯔꯦ ꯍꯥꯏꯕꯒꯤ ꯋꯥꯈꯜ ꯑꯃ ꯍꯦꯛ ꯍꯦꯛ ꯐꯥꯎꯔꯛꯄꯒꯨꯝ ꯇꯧꯔꯤ ꯑꯁꯤꯒꯨꯝꯂꯕ ꯃꯈꯣꯏꯗ ꯃꯁꯥ ꯈꯪꯖꯗꯕ ꯊꯧꯗꯣꯛ ꯈꯔ ꯑꯁꯨꯃꯛ ꯊꯣꯛꯂꯛꯄꯒꯨꯝ ꯇꯧꯔꯛꯂꯤ ꯃꯈꯣꯏꯅ ꯂꯩꯕꯥꯛ ꯌꯥꯝꯅ ꯀꯟꯅ ꯀꯣꯠꯂꯤꯉꯩ ꯃꯇꯝ ꯑꯗꯨꯗ ꯅꯣꯡꯁꯨ ꯀꯟꯅ ꯃꯪꯂꯛꯈꯤꯕꯅꯤ JCB ꯊꯧꯔꯤꯕ ꯃꯤꯑꯣꯏꯁꯤꯡ ꯑꯗꯨꯒꯤ ꯃꯁꯥꯗꯁꯨ ꯀꯤꯊꯤꯛ ꯀꯤꯔꯨꯝ ꯇꯧꯕ ꯍꯥꯏꯐꯝ ꯈꯪꯗꯕ ꯑꯔꯥꯞꯄꯗ ꯃꯤ ꯃꯌꯥꯝ ꯑꯃ ꯃꯈꯣꯏꯒꯤ ꯑꯀꯣꯏꯕꯗ ꯀꯣꯏꯁꯤꯜꯂꯒ ꯃꯈꯣꯏꯅ ꯂꯩꯕꯥꯛ ꯀꯣꯠꯂꯤꯕꯗꯨ ꯌꯦꯡꯂꯤꯕꯁꯤꯡ ꯑꯗꯨꯒꯤ ꯃꯔꯛꯇ ꯂꯥꯏ ꯇꯤꯟꯒꯤ ꯃꯑꯣꯡ ꯃꯥꯟꯕ ꯃꯨꯁꯤꯟ ꯃꯨꯁꯤꯟ ꯃꯨꯕ ꯃꯤꯑꯣꯏꯁꯤꯡ ꯍꯥꯏꯐꯦꯠ ꯎꯈꯤꯕꯅꯆꯤꯡꯕ ꯃꯈꯣꯏꯅ ꯑꯗꯨꯃꯛ ꯎꯔꯤꯕꯅꯤ ꯑꯗꯨꯕꯨ ꯃꯤꯌꯥꯝꯁꯤꯡ ꯑꯗꯨꯒꯤ ꯃꯔꯛꯇ ꯑꯗꯨꯒꯨꯝꯕ ꯑꯃ ꯌꯧꯔꯛꯄꯗꯨꯗꯤ ꯑꯇꯣꯞꯄ ꯃꯤꯌꯥꯝ ꯑꯗꯨꯗ JCB ꯊꯧꯔꯤꯕꯁꯤꯡ ꯑꯁꯤꯕꯨ ꯌꯦꯡꯕ ꯑꯣꯏꯔꯝꯒꯅꯤ ꯈꯟꯗꯨꯅ ꯂꯩꯊꯣꯛꯂꯤꯕꯅꯤ ꯑꯁꯨꯝꯅ ꯇꯧꯗꯨꯅ ꯅꯨꯃꯤꯠ ꯑꯗꯨꯒꯤ ꯅꯨꯃꯤꯗꯥꯡ ꯋꯥꯏꯔꯝ ꯑꯣꯏꯁꯤꯜꯂꯛꯄꯗꯅꯤ JCB ꯊꯧꯕ ꯅꯤꯄꯥ ꯑꯃ JCBꯒꯤ ꯂꯩꯕꯥꯛ ꯀꯣꯠꯅꯕꯒꯤ ꯁꯔꯨꯛꯀꯤ ꯃꯅꯥꯇꯣꯟ ꯍꯥꯏꯒꯗ꯭ꯔꯥ ꯃꯗꯨꯒꯤ ꯁꯔꯨꯛ ꯑꯗꯣ ꯌꯥꯝꯅ ꯋꯥꯡꯅ ꯅꯣꯡꯃꯗꯣꯟ ꯊꯛꯇ ꯊꯥꯡꯒꯠꯈ꯭ꯔꯤ ꯑꯗꯨꯒ ꯑꯗꯨꯃꯛ ꯂꯩꯔꯤ ꯏꯟꯖꯤꯟ ꯑꯗꯨꯅ ꯌꯥꯝꯅ ꯀꯟꯅ ꯉꯪꯈꯠꯂꯤꯕꯅꯤ ꯇꯧꯔꯤꯕ ꯑꯁꯤꯗ ꯃꯌꯥꯝ ꯀꯔꯤꯅꯣ ꯑꯃꯨꯛ ꯇꯧꯔꯛꯂꯤꯕꯁꯤꯅ ꯍꯥꯏꯗꯨꯅ ꯌꯦꯡꯅꯔꯤ JCB ꯊꯧꯔꯤꯕ ꯅꯤꯄꯥ ꯑꯗꯣ ꯌꯦꯡꯈꯤꯕ ꯃꯤꯠꯌꯦꯡ ꯑꯃꯗ ꯌꯦꯡꯂꯒ JCB ꯑꯗꯨꯒꯤ ꯃꯍꯥꯛꯀꯤ ꯂꯩꯕꯥꯛ ꯀꯣꯠꯅꯕ ꯁꯔꯨꯛ ꯑꯗꯨꯅ ꯃꯊꯛꯂꯣꯝꯗ ꯊꯥꯡꯒꯠꯅꯕ ꯀꯟꯅ ꯃꯍꯥꯛꯀꯤ ꯁ꯭ꯇꯥꯔꯤꯡ ꯑꯗꯨ ꯅꯝꯁꯤꯟꯗꯨꯅ ꯊꯝꯗꯨꯅ ꯂꯩꯔꯤꯕꯅꯤ ꯌꯥꯝꯅ ꯉꯪꯈꯠꯂꯒ ꯂꯩꯔꯤꯕ ꯑꯗꯨꯗ ꯀꯩꯅꯣ ꯃꯥꯅ ꯇꯧꯔꯤꯁꯤꯕꯨ ꯍꯥꯏꯗꯨꯅ ꯃꯅꯥꯛ ꯅꯛꯄꯗ ꯊꯪꯅꯅ ꯂꯩꯕ JCBꯒꯤ ꯗ꯭ꯔꯥꯏꯚꯔ ꯑꯃ ꯀꯨꯝꯊꯔꯛꯂꯒ ꯃꯍꯥꯛꯀꯤ ꯃꯅꯥꯛꯇ ꯆꯪꯁꯤꯜꯂꯛꯂꯤ ꯃꯇꯝ ꯑꯗꯨꯗ ꯆꯪꯁꯤꯜꯂꯛꯂꯤꯕ ꯗ꯭ꯔꯥꯏꯚꯔ ꯑꯗꯣ ꯈꯪꯄ꯭ꯔꯦꯛ ꯈꯪꯗꯨꯅ ꯆꯦꯟꯊꯣꯔꯛꯏ ꯃꯇꯝ ꯑꯗꯨꯗ ꯃꯌꯥꯝꯅ ꯀꯩꯗꯧꯔꯦ ꯍꯥꯏꯗꯨꯅ ꯍꯪꯂꯛꯄꯗ ꯃꯁꯤꯗ JCB ꯊꯧꯔꯤꯕ ꯅꯤꯄꯥ ꯑꯁꯤꯒꯤ ꯃꯅꯥꯛꯇ ꯃꯨꯁꯤꯟ ꯃꯨꯕ ꯑꯃ ꯐꯝꯂꯒ ꯂꯩꯍꯧꯔꯦ ꯑꯗꯨꯒ JCB ꯊꯧꯔꯤꯕ ꯏꯕꯨꯡꯉꯣ ꯑꯁꯤꯕꯨꯅ ꯃꯃꯤꯠ ꯃꯅꯥ ꯉꯨꯔꯣ ꯑꯣꯟꯈꯠꯇꯨꯅ ꯃꯌꯥꯗꯒꯤ ꯃꯇꯤꯟ ꯑꯔꯔ ꯇꯥꯗꯨꯅ ꯂꯩꯍꯧꯔꯦ ꯍꯥꯏꯗꯨꯅ ꯇꯝꯃꯤ ꯅꯨꯃꯤꯗꯥꯡ ꯋꯥꯏꯔꯝꯒ ꯑꯣꯏꯁꯤꯜꯂꯛꯄꯒ ꯀꯔꯤꯅꯣ ꯍꯥꯏꯔꯤꯕꯁꯤꯕꯨ ꯍꯥꯏꯗꯨꯅ ꯃꯌꯥꯝ ꯒꯨꯔꯨꯡ ꯆꯦꯟꯁꯤꯜꯂꯛꯄꯗꯗꯤ ꯀꯅꯥꯁꯨ ꯂꯩꯔꯝꯗ꯭ꯔꯤ ꯅꯤꯄꯥ ꯑꯗꯨ ꯃꯈꯛꯇꯃꯛ ꯃꯌꯥ ꯀꯣꯡꯒꯣꯟ ꯀꯥꯗꯨꯅ ꯃꯃꯤꯠ ꯃꯅꯥ ꯉꯨꯔꯣ ꯑꯣꯟꯈꯠꯇꯨꯅ ꯃꯁꯥ ꯑꯗꯣ ꯊꯛ ꯅꯤꯛꯂꯒ JCB ꯑꯗꯨ ꯃꯊꯛꯇ ꯊꯥꯡꯒꯠꯅꯕꯒꯤ ꯃꯍꯥꯛꯀꯤ ꯁ꯭ꯇꯥꯔꯤꯡ ꯑꯗꯨ ꯀꯟꯅ ꯅꯝꯊꯔꯒ ꯒꯤꯌꯥꯔ ꯑꯗꯨ ꯀꯟꯅ ꯄꯥꯏꯁꯤꯜꯂꯒ ꯂꯩꯔꯝꯂꯤ ꯃꯁꯤꯗꯒꯤꯗꯤ ꯃꯌꯥꯝꯅ ꯊꯥꯗꯣꯛꯅꯕꯒꯤꯗꯃꯛꯇ ꯃꯁꯥ ꯑꯗꯨ ꯃꯨꯛꯇꯨꯅ ꯂꯧꯊꯣꯛꯂꯒ ꯃꯍꯥꯛꯄꯨ ꯇꯞꯅ ꯊꯥꯡꯊꯔꯛꯏ ꯑꯗꯨꯝꯅ ꯇꯧꯔꯛꯄꯗꯨꯗ ꯅꯤꯄꯥ ꯑꯗꯣ ꯃꯍꯥꯛ ꯑꯃꯨꯛ ꯒ꯭ꯌꯥꯟ ꯂꯥꯛꯄꯒꯨꯝ ꯇꯧꯔꯛꯂꯤ ꯃꯍꯥꯛ ꯁꯣꯔ ꯃꯄꯤ ꯍꯣꯜꯂꯒ ꯀꯩꯅꯣ ꯃꯌꯥꯝꯅ ꯑꯩ ꯊꯥꯡꯉꯤꯁꯤ ꯀꯔꯤꯅꯣ ꯑꯗꯨꯝꯅ ꯍꯥꯏꯔꯛꯄꯗ ꯒ꯭ꯌꯥꯟ ꯂꯥꯛꯂꯦ ꯈꯜꯂꯗꯨꯅ ꯇꯞꯅ ꯃꯐꯝ ꯑꯃꯗ ꯊꯝꯃꯤ ꯑꯗꯨꯒ ꯃꯍꯥꯛꯅ ꯇꯧꯔꯝꯂꯤꯕꯗꯨ ꯀꯔꯤꯅꯣ ꯍꯥꯏꯗꯨꯅ ꯍꯪꯉꯤ ꯃꯇꯝ ꯑꯗꯨꯗ JCB ꯊꯧꯔꯤꯕ ꯅꯨꯄꯥ ꯑꯗꯨꯅ ꯑꯩꯅ ꯀꯟꯅ ꯂꯩꯕꯥꯛ ꯀꯣꯠꯂꯤꯉꯩ ꯐꯤꯃꯨ ꯁꯦꯠꯄ ꯃꯨꯁꯤꯟ ꯃꯨꯕ ꯃꯃꯤ ꯈꯨꯝꯕ ꯑꯃ ꯑꯩꯒꯤ ꯏꯅꯥꯛꯇ ꯆꯪꯁꯤꯜꯂꯛꯄꯒꯤ ꯋꯥꯅꯤ ꯅꯪꯅ ꯇꯧꯔꯤꯕ ꯊꯕꯛꯇꯣ ꯑꯩꯁꯨ ꯌꯦꯡꯈꯤꯗꯅ ꯑꯗꯨꯗ ꯑꯩꯁꯨ ꯂꯩꯀꯥꯏ ꯑꯁꯤꯒꯤ ꯑꯍꯜ ꯂꯃꯟ ꯑꯣꯏꯔ ꯃꯥꯜꯂꯦ ꯅꯍꯥꯁꯤꯡ ꯑꯣꯏꯔ ꯃꯥꯜꯂꯦ ꯍꯥꯏꯗꯅ ꯍꯣꯏ ꯌꯦꯡꯉꯨ ꯁ꯭ꯋꯥꯏꯗ ꯐꯝꯃꯣꯗꯅ ꯐꯝꯍꯟꯕꯅꯤ ꯑꯗꯨꯒꯗꯤ ꯃꯍꯥꯛꯀꯤ ꯃꯈꯨꯠ ꯃꯁꯥꯁꯤꯡ ꯑꯗꯣ ꯑꯩꯉꯣꯟꯗ ꯑꯁꯨꯝ ꯂꯃꯛꯄꯒꯨꯝ ꯇꯧꯏ ꯑꯩꯅ ꯀꯔꯤꯅꯣ ꯍꯥꯏꯗꯨꯅ ꯌꯦꯡꯂꯨꯕꯗꯗꯤ ꯃꯍꯥꯛꯀꯤ ꯃꯈꯨꯠꯁꯤꯡ ꯑꯗꯣ ꯁꯔꯨ ꯁꯔꯥꯡꯒꯨꯝꯅ ꯁꯔꯨ ꯉꯥꯛꯇ ꯉꯥꯏꯔꯒ ꯃꯆꯤꯟ ꯏꯇꯨꯝ ꯇꯨꯝꯃꯒ ꯃꯨꯁꯤꯟꯕꯩ ꯑꯗꯨꯒꯗꯤ ꯑꯩꯅ ꯃꯤ ꯑꯗꯨꯗ ꯌꯦꯡꯁꯤꯜꯂꯨꯕꯗꯗꯤ ꯃꯤ ꯑꯗꯨꯒꯤ ꯃꯃꯥꯏ ꯑꯗꯨꯗꯤ ꯌꯥꯎꯔꯝꯗ꯭ꯔꯦ ꯃꯨꯁꯤꯟ ꯃꯨꯅ ꯏꯄꯥꯛ ꯄꯥꯛꯂꯒ ꯂꯩꯔꯝꯃꯤ ꯃꯗꯨ ꯎꯔꯨꯕꯗꯒꯤꯗꯤ ꯑꯩ ꯏꯁꯥꯁꯦ ꯆꯤꯡ ꯑꯗꯨꯃꯛ ꯂꯥꯎꯈ꯭ꯔꯦ ꯀꯣꯛꯀꯤ ꯁꯝ ꯆꯞ ꯌꯨꯡꯕꯒꯨꯝ ꯇꯧꯈꯤ ꯃꯗꯨꯒꯤ ꯃꯇꯨꯡꯗꯒꯤꯗꯤ ꯑꯩ ꯒ꯭ꯌꯥꯟ ꯑꯗꯨꯝ ꯇꯥꯗ꯭ꯔꯦ ꯃꯌꯥꯝꯅ ꯑꯩꯕꯨ ꯊꯥꯡꯉꯒ ꯂꯩꯔꯝꯂꯤꯕꯁꯤꯅꯤ ꯑꯗꯨꯝꯅ ꯍꯥꯏꯔꯛꯄꯗ JCB ꯊꯧꯔꯤꯕ ꯃꯤꯑꯣꯏꯁꯤꯡ ꯑꯗꯣ ꯀꯤꯕ ꯍꯧꯅꯔꯛꯈꯤ ꯑꯗꯨꯕꯨ ꯃꯁꯥꯗ ꯊꯣꯛꯇ꯭ꯔꯤꯕ ꯐꯥꯎꯕꯗꯤ ꯊꯥꯖꯗꯕꯔ ꯀꯔꯤꯅꯣ ꯊꯣꯏꯅ ꯍꯦꯟꯅ ꯈꯟꯖꯤꯟꯅꯗꯕꯒꯨm ꯇꯧꯔꯛꯂꯤ ꯑꯁꯨꯝꯅ ꯇꯧꯗꯨꯅ ꯃꯈꯣꯏ ꯋꯥꯔꯤ ꯋꯥꯇꯥꯏ ꯁꯥꯟꯅꯔꯒ ꯃꯥꯒꯤ ꯃꯦꯆꯤꯟꯁꯤꯡ ꯑꯗꯨꯗ ꯑꯃꯨꯛ ꯀꯥꯈꯠꯅꯔꯛꯂꯤ ꯑꯗꯨꯒ ꯒꯥꯔꯤꯁꯤꯡ ꯑꯗꯨ ꯃꯐꯝ ꯆꯥꯅ ꯑꯃꯨꯛ ꯊꯧꯖꯤꯟꯗꯨꯅ ꯊꯝꯂꯕ ꯃꯇꯨꯡꯗ ꯃꯈꯣꯏꯒꯤ ꯈꯣꯂꯥꯔꯣꯝꯗ ꯆꯪꯉꯛꯏ ꯃꯇꯝ ꯑꯗꯨꯗ ꯅꯍꯥ ꯈꯔ ꯑꯣꯏꯕ JCBꯒꯤ ꯊꯧꯔꯤꯕ ꯗ꯭ꯔꯥꯏꯚꯔꯁꯤꯡ ꯑꯗꯨꯒ ꯂꯣꯏꯅꯔꯛꯄ ꯃꯈꯣꯏꯒꯤ ꯍꯦꯟꯗꯃꯦꯟ ꯍꯥꯏꯒꯗ꯭ꯔꯥ ꯃꯈꯣꯏ ꯈꯔꯅ ꯀꯔꯤꯅꯣ ꯈꯔ ꯌꯥꯝꯅ ꯀꯟꯅ ꯊꯣꯡ ꯊꯥꯛꯇꯨꯅ ꯁꯤꯜꯂꯤ ꯑꯗꯨꯒ JCB ꯊꯧꯔꯤꯕ ꯃꯤꯑꯣꯏꯁꯤꯡ ꯑꯃꯗꯤ ꯇꯥꯇꯥꯒꯤ ꯗ꯭ꯔꯥꯏꯚꯔꯁꯤꯡ ꯑꯗꯨꯅ ꯃꯄꯥꯟꯗ ꯍꯥꯡꯆꯤꯛ ꯂꯥꯡꯕ ꯑꯣꯏꯅ ꯋꯥꯔꯤ ꯁꯥꯟꯅꯔꯤ ꯀꯔꯤꯅꯣ ꯍꯟꯗꯛ ꯑꯩꯈꯣꯏ ꯑꯁꯤꯗ ꯇꯧꯔꯛꯂꯤꯕꯁꯤꯕꯣ ꯑꯁꯨꯛ ꯀꯨꯏꯅ ꯐꯥꯔꯝ ꯇꯧꯔꯛꯄ ꯄꯨꯈ꯭ꯔꯤ ꯇꯧꯔꯛꯄ ꯑꯃꯗꯤ ꯇꯨꯔꯦꯜ ꯁꯦꯡꯕꯒꯤ ꯊꯕꯛꯁꯤꯡ ꯑꯃꯗꯤ ꯄꯥꯠ ꯃꯆꯥ ꯁꯦꯡꯗꯣꯛꯄꯒꯤ ꯊꯕꯛ ꯇꯧꯔꯛꯄ ꯃꯇꯝꯗ ꯑꯁꯤꯒꯨꯝꯕꯁꯦ ꯑꯃꯨꯛꯇ ꯐꯥꯎꯕ ꯊꯦꯡꯅꯗ꯭ꯔꯤ
ꯂꯨꯝꯈ꯭ꯔꯕ JCB ꯑꯁꯤꯕꯨ ꯏꯁꯤꯡ ꯑꯇꯥꯎꯕ ꯑꯃꯗ ꯂꯩꯕꯒꯨꯝ ꯇꯅꯤꯛ ꯇꯅꯤꯛ ꯏꯇꯥꯎ ꯇꯥꯎꯅ ꯂꯩꯕꯒꯨꯝꯕ ꯑꯃꯗꯤ ꯇꯥꯇꯥ ꯊꯧꯔꯤꯕ ꯗ꯭ꯔꯥꯏꯚꯔꯁꯤꯡ ꯑꯁꯤꯒꯤ ꯃꯃꯤꯠꯇꯁꯨ ꯒꯥꯔꯤꯒꯤ ꯁ꯭ꯇꯥꯔꯤꯡ ꯑꯁꯤ ꯍꯥꯏꯔꯗꯨꯅ ꯂꯩꯕꯥꯛ ꯑꯄꯦꯠꯄ ꯂꯩꯈꯣꯝ ꯈꯔꯗ ꯊꯧꯕꯒꯤ ꯃꯑꯣꯡꯗ ꯇꯧꯔꯛꯄ ꯑꯁꯤꯒꯨꯝꯕ ꯃꯑꯣꯡꯁꯤꯡ ꯑꯃꯗꯤ ꯇꯥꯇꯥ ꯗ꯭ꯔꯥꯏꯚꯔꯁꯤꯡ ꯑꯃꯗꯤ JCBꯒꯤ ꯗ꯭ꯔꯥꯏꯚꯔꯁꯤꯡ ꯑꯁꯤꯒꯤ ꯃꯃꯤꯠꯇ ꯆꯨꯔꯤ ꯄꯥꯔꯤ ꯎꯕꯗ ꯅꯠꯇꯅ ꯃꯈꯣꯏ ꯃꯁꯥ ꯐꯥꯎꯕ ꯇꯤꯝꯕꯣꯡ ꯀꯥꯗꯨꯅ ꯋꯥꯟꯊꯕꯅꯆꯤꯡꯕ ꯀꯌꯥ ꯑꯃ ꯇꯧꯔꯛꯂꯤ꯫ ꯇꯧꯔꯛꯂꯤꯕ ꯑꯁꯤꯕꯨ ꯀꯝꯗꯧꯒꯗꯧꯔꯤꯕꯖꯥꯠꯅꯣ? ꯂꯩꯀꯥꯏ ꯑꯁꯤꯒꯤ ꯑꯍꯜꯁꯤꯡ ꯑꯁꯤꯅꯕꯨꯗꯤ ꯊꯕꯛ ꯑꯁꯤ ꯄꯥꯏꯈꯠꯄ ꯍꯧꯔꯝꯗꯥꯏꯒꯤ ꯃꯇꯝꯗ ꯃꯐꯝ ꯑꯁꯦ ꯂꯥꯏꯐꯝ ꯇꯤꯟꯐꯝ ꯌꯥꯝꯅ ꯀꯟꯕꯅꯤ, ꯅꯍꯥꯟꯋꯥꯏꯒꯤ ꯃꯇꯝꯗ ꯃꯤꯑꯣꯏ ꯀꯌꯥ ꯑꯃ ꯂꯥꯏꯑꯣꯛ ꯇꯤꯜꯂꯣꯛꯄ ꯀꯌꯥ ꯑꯃ ꯇꯧꯈ꯭ꯔꯕꯅꯤ ꯍꯥꯏꯗꯨꯅ ꯌꯥꯝꯅ ꯀꯟꯅꯕꯨꯗꯤ ꯃꯍꯥꯏꯖꯕꯅꯤ꯫ ꯑꯗꯨꯕꯨ ꯑꯩꯈꯣꯏꯅ ꯊꯋꯥ ꯋꯥꯁꯥꯗꯕꯗꯒꯤ ꯑꯩꯈꯣꯏꯗ ꯑꯁꯤꯒꯨꯝꯂꯕ ꯁꯥꯈꯤ ꯁꯥꯕꯣꯟ ꯁꯥꯈꯤꯅꯥ ꯑꯁꯤ ꯄꯤꯔꯛꯄ ꯑꯣꯏꯔꯤꯗ꯭ꯔꯥ, ꯑꯩꯈꯣꯏꯕꯨ ꯇꯣꯛꯎꯕꯅ ꯐꯒꯗꯧꯔꯤꯕ꯭ꯔꯥ ꯍꯥꯏꯗꯨꯅ ꯋꯥꯔꯤ ꯁꯥꯅꯔꯤ꯫ ꯑꯁꯨꯝꯅ ꯋꯥꯔꯤ ꯁꯥꯅꯔꯤꯉꯩ ꯂꯩꯀꯥꯏ ꯑꯗꯨꯒꯤ ꯑꯍꯜ ꯑꯃꯅꯤ ꯃꯐꯝ ꯑꯗꯨꯗ ꯂꯥꯛꯂꯦ, ꯑꯗꯨꯒ ꯉꯁꯤ ꯊꯣꯛꯈ꯭ꯔꯤꯕ ꯊꯧꯗꯣꯛꯁꯤꯡ ꯑꯗꯨꯒꯤ ꯃꯇꯥꯡꯗ ꯍꯪꯂꯔꯤ꯫ ꯃꯇꯝ ꯑꯗꯨꯗ JCBꯒꯤ ꯗ꯭ꯔꯥꯏꯚꯔꯁꯤꯡ ꯑꯗꯨꯅ ꯃꯈꯣꯏꯗ ꯎꯔꯛꯈꯤꯕ ꯊꯦꯡꯅꯈꯤꯕꯁꯤꯡ ꯑꯗꯣ ꯃꯊꯪ ꯇꯝꯂꯤ꯫ ꯑꯗꯨꯗ ꯑꯍꯜ ꯈꯔꯅ, ꯑꯗꯨꯅꯤ ꯏꯕꯨꯡꯉꯣ, ꯑꯩꯈꯣꯏꯅꯁꯨ ꯅꯈꯣꯏꯗ ꯍꯥꯟꯅ ꯍꯥꯏꯈ꯭ꯔꯕꯅꯤ, ꯃꯐꯝ ꯑꯁꯤ ꯍꯥꯟꯅꯗꯒꯤꯁꯨ ꯍꯧꯅ ꯂꯥꯏꯐꯝ ꯇꯤꯟꯐꯝ ꯈꯔ ꯀꯟꯕꯅꯤ꯫ ꯃꯐꯝ ꯑꯁꯤꯗ ꯉꯍꯥꯟꯋꯥꯏ ꯃꯤꯑꯣꯏ ꯃꯌꯥꯝ ꯑꯃ ꯂꯥꯏꯑꯣꯛ ꯇꯤꯜꯂꯣꯛ ꯇꯧꯗꯨꯅ ꯉꯥꯎꯅ ꯐꯩꯅ ꯅꯥꯕ ꯀꯌꯥ ꯑꯃ ꯌꯥꯎꯈ꯭ꯔꯕꯅꯤ꯫ ꯑꯗꯨꯒ ꯉꯥꯎꯅ ꯐꯩꯅ ꯅꯥꯔꯤꯕꯁꯤꯡ ꯑꯗꯣ ꯊꯥ ꯑꯃ ꯑꯅꯤ ꯂꯩꯔꯒ ꯂꯣꯏꯅꯃꯛ ꯁꯤꯈꯤꯕ ꯉꯥꯛꯇꯅꯤ꯫ ꯃꯐꯝ ꯑꯁꯤ ꯀꯅꯥꯁꯨ ꯆꯪꯉꯗꯅ ꯂꯩꯔꯛꯂꯤꯕꯅꯤ꯫ ꯂꯝꯖꯥꯎ ꯂꯝꯍꯥꯡ ꯂꯝꯄꯥꯛ ꯑꯣꯏꯅ ꯂꯩꯔꯝꯕꯗꯒꯤ ꯍꯧꯖꯤꯛꯄꯨꯗꯤ ꯃꯤ ꯑꯃꯠꯇ ꯆꯪꯅꯗꯕꯗꯒꯤ ꯆꯥꯎꯔꯕ ꯎꯁꯤꯡ ꯍꯧꯖꯤꯟꯕ, ꯅꯥꯄꯤ ꯁꯤꯡꯅꯥꯡ ꯃꯣꯡꯁꯣꯡ ꯈꯣꯏꯃꯣꯝꯅꯆꯤꯡꯕ ꯃꯊꯪ ꯍꯧꯖꯤꯟꯈꯤꯕꯅ ꯄꯨꯡꯁꯣꯡ ꯁꯣꯡꯖꯤꯟꯈ꯭ꯔꯦ꯫ ꯃꯐꯝ ꯑꯁꯤꯗ ꯅꯈꯣꯏꯅ ꯁꯦꯡꯇꯣꯛ ꯈꯣꯠꯇꯣꯛ ꯇꯧꯔꯒ ꯄꯨꯈ꯭ꯔꯤ ꯑꯃ ꯇꯧꯕ ꯍꯥꯏꯕꯁꯤ ꯌꯥꯝꯅꯕꯨꯗꯤ ꯐꯩ, ꯈꯨꯟꯊꯛ ꯈꯨꯟꯈꯥ ꯑꯅꯤꯒꯤ ꯃꯌꯥꯏꯋꯥꯏꯗ ꯂꯩꯕꯅꯤꯅ ꯆꯞ ꯍꯦꯛ ꯆꯥꯕꯗꯨ ꯑꯣꯏꯔꯦ꯫ ꯇꯧꯕꯇꯕꯨ ꯃꯐꯝ ꯑꯁꯤꯗꯤ ꯂꯥꯏꯔꯝ ꯇꯤꯜꯂꯝꯒꯤ ꯃꯐꯝ ꯑꯣꯏꯕꯅꯤꯅ, ꯂꯥꯏ ꯈꯨꯟꯅꯐꯝ ꯑꯣꯏꯕꯅꯤꯅ ꯈꯖꯤꯛꯇꯪꯗꯤ ꯆꯦꯛꯁꯤꯜꯍꯟꯅꯤꯡꯉꯤ꯫ ꯃꯥꯏꯕ ꯃꯥꯏꯕꯤꯅꯁꯨ ꯃꯃꯥꯡꯊꯛꯇ ꯃꯐꯝ ꯑꯁꯤꯗ ꯑꯃꯥꯡ ꯑꯁꯣꯏ ꯇꯧꯁꯟꯕ ꯑꯃꯗꯤ ꯃꯐꯝ ꯑꯁꯤꯗꯒꯤ ꯂꯩꯕꯥꯛ ꯀꯣꯊꯣꯛꯂꯒ ꯁꯤꯖꯤꯟꯅꯕꯅꯆꯤꯡꯕ ꯑꯃꯠꯇ ꯇꯧꯗꯅꯕꯒꯤꯗꯃꯛꯇ ꯍꯥꯏꯔꯛꯈꯤꯕ ꯂꯩꯔꯕꯅꯤ꯫ ꯑꯗꯨꯅ ꯅꯈꯣꯏ ꯈꯔꯗꯤ ꯆꯦꯛꯁꯤꯜꯂꯨ꯫ ꯑꯁꯨꯝꯅ ꯑꯍꯜꯁꯤꯡ ꯑꯗꯨꯅ ꯍꯥꯏꯔꯛꯄꯗ JCBꯒꯤ ꯗ꯭ꯔꯥꯏꯚꯔ ꯃꯤꯑꯣꯏ ꯈꯔ ꯑꯗꯨꯅ, ꯑꯩꯈꯣꯏꯁꯨ ꯑꯗꯨꯝꯅ ꯈꯜꯂꯝꯂꯤꯕꯅꯤ, ꯂꯥꯏ ꯇꯤꯟꯒꯤ ꯑꯣꯏꯕ ꯃꯔꯤ ꯂꯩꯅꯕ ꯃꯥꯜꯂꯦ ꯍꯥꯏꯗꯅ꯫ ꯑꯗꯨꯕꯨ ꯑꯩꯈꯣꯏ ꯊꯕꯛ ꯑꯁꯤꯒꯤ ꯃꯇꯥꯡꯗ ꯂꯥꯛꯂꯕꯅꯤꯅ ꯊꯕꯛ ꯑꯁꯤ ꯄꯥꯏꯈꯠꯇ꯭ꯔꯗꯤ ꯇꯣꯛꯄꯗꯤ ꯌꯥꯔꯔꯣꯏ, ꯀꯥꯕꯛ ꯇꯧꯔꯕꯁꯨ ꯇꯧꯗꯕꯗꯤ ꯌꯥꯔꯔꯣꯏ ꯍꯥꯏꯗꯨꯅ ꯑꯍꯜꯁꯤꯡ ꯑꯗꯨꯗ ꯍꯥꯏꯔꯛꯂꯤ꯫ ꯃꯇꯝ ꯑꯗꯨꯗ ꯑꯍꯜꯁꯤꯡ ꯑꯗꯨꯅ, ꯍꯣꯏ, ꯊꯧꯅꯥ ꯂꯩꯅ ꯄꯨꯛꯅꯤꯡ ꯂꯧꯁꯤꯡ ꯇꯥꯅ ꯊꯕꯛꯁꯤꯡ ꯑꯗꯨ ꯇꯧꯔꯣ, ꯑꯁꯨꯝꯅ ꯍꯥꯏꯔꯝꯂꯒ ꯑꯍꯜꯁꯤꯡ ꯑꯗꯨꯗꯤ ꯆꯠꯈ꯭ꯔꯦ꯫ ꯃꯁꯤꯒꯤ ꯃꯇꯨꯡ JCBꯒꯤ ꯗ꯭ꯔꯥꯏꯚꯔꯁꯤꯡ ꯑꯃꯗꯤ ꯇꯥꯇꯥꯒꯤ ꯗ꯭ꯔꯥꯏꯚꯔꯁꯤꯡ ꯑꯗꯨ ꯃꯈꯣꯏ ꯄꯨꯟꯅ ꯆꯥꯛ ꯏꯁꯤꯡ ꯆꯥꯕ ꯊꯛꯄ ꯂꯣꯏꯔꯕ ꯃꯇꯨꯡꯗ ꯃꯥꯒꯤ ꯊꯣꯛꯄ ꯇꯨꯝꯅꯅꯕꯒꯤꯗꯃꯛ ꯁꯦꯝ ꯁꯥꯅꯔꯛꯏ꯫ ꯃꯇꯝ ꯑꯗꯨꯗ ꯉꯁꯥꯏ ꯅꯣꯡꯆꯨꯞ ꯊꯪꯕ ꯃꯥꯏꯀꯩꯔꯣꯝꯗ ꯀꯔꯤꯒꯨꯝꯕ ꯑꯃ ꯎꯏ ꯍꯥꯏꯈꯤꯕ ꯅꯨꯄꯥ ꯑꯃꯗꯤ ꯇꯤꯝꯕꯣꯡ ꯀꯥꯗꯨꯅ ꯋꯥꯟꯊꯔꯝꯕ ꯅꯨꯄꯥ ꯑꯃꯗꯤ ꯅꯨꯃꯤꯗꯥꯡ ꯋꯥꯏꯔꯝꯒꯤ ꯃꯇꯝꯗ ꯃꯍꯥꯛꯀꯤ ꯃꯅꯥꯛꯇ ꯑꯃꯨꯕ ꯑꯃ ꯐꯝꯂꯒ ꯂꯩꯔꯝꯃꯤ ꯍꯥꯏꯈꯤꯕ ꯅꯨꯄꯥ, ꯃꯈꯣꯏ ꯑꯍꯨꯝꯗꯣ ꯑꯍꯤꯡ ꯑꯗꯨꯗ ꯄꯨꯂꯞ ꯄꯨꯟꯁꯤꯜꯂꯒ ꯃꯨꯔꯨꯝ wari sanaraga leirakli. Mata wasomna makoi ahumna makoi khola adugi hek manakta makoi ahum chap chanana khongrai chalaga phamlaga makut aduna kari no khara khubakta amuk tasan amuk paisan dauduna pok amuk thaduna makoina murum wari sanaribadu tumliba miyuising aduna taraduna mathang haugatnarakli. Matamadu miyuising aduna kari no layokna kiba makoi ahumna tawribasibo asam na hairaga sangsellaga ay nui ahum du kedorino haiduna makoi mayamsing aduna hanglai. Matamaduda makoi ahum maduna karisu khumduna makona sanagadaba wari ado adumak sanari. Kari wari no makoi ahumna sanari basibu haiduna sangsellaga tarubadudi mayam JCB driver amadi tatage driver sing adudi ngakpada loiri. Madudi makona sanari base atayamata natti. Mafam masida aikoina lai asigi hek manakta leiriba asida tauba lebak tauba lakpa JCB khudimak aikoina awaba pigadabani aduga lai asigi manakta changsilakpa mi khudimak aikoina hingthat thatkadabani adumna hairakpada amanamuk khumli lai asigi manakta bu changsilaklaba mi adudi aidi lemna sungtha tharoi ngasaisu lai asigi manak jongna changsilakpa miyoi ama aina mangak rethatuna haranaba torokpani adubu mi mayam ama yengduna leiba amadi
ꯑꯩꯅ ꯑꯗꯨꯝꯅ ꯂꯩꯊꯠꯇꯨꯅ ꯍꯥꯠꯀꯦ ꯇꯧꯔꯛꯄ ꯃꯇꯝ ꯑꯗꯨꯗ ꯃꯈꯣꯏ ꯊꯕꯛ ꯁꯨꯃꯤꯟꯅꯕ ꯃꯌꯥꯝ ꯑꯃ ꯂꯥꯛꯈꯤꯕꯗꯨꯅ ꯑꯩꯅ ꯍꯥꯠꯄ ꯉꯝꯍꯧꯗꯕꯒꯤ ꯋꯥꯅꯤ ꯑꯗꯨꯕꯨ ꯍꯌꯦꯡꯒꯤ ꯅꯨꯃꯤꯠꯇꯗꯤ ꯃꯈꯣꯏ ꯃꯌꯥꯝꯒꯤ ꯃꯔꯛꯇ ꯑꯃꯗꯤ ꯑꯩꯅ ꯁꯣꯏꯗꯅ ꯍꯥꯠꯂꯒꯅꯤ ꯑꯁꯨꯝꯅ ꯍꯥꯏꯔꯛꯄ ꯑꯗꯨꯗ ꯇꯥꯇꯥꯒꯤ ꯗ꯭ꯔꯥꯏꯚꯔꯁꯤꯡ ꯑꯃꯗꯤ JCBꯒꯤ ꯗ꯭ꯔꯥꯏꯚꯔꯁꯤꯡ ꯑꯗꯣ ꯀꯤꯅꯕꯅ ꯂꯣꯏꯔꯤ ꯃꯇꯝ ꯑꯗꯨꯗ ꯂꯩꯔꯤꯕ JCBꯒꯤ ꯗ꯭ꯔꯥꯏꯚꯔꯁꯤꯡ ꯑꯗꯨꯒꯤ ꯃꯔꯛꯇꯒꯤ ꯃꯤꯑꯣꯏ ꯑꯃꯅ ꯐꯝꯗꯨꯅ ꯋꯥꯔꯤ ꯁꯥꯟꯅꯔꯤꯕ ꯃꯈꯣꯏ ꯑꯍꯨꯝꯒꯤ ꯃꯅꯥꯛꯇ ꯆꯪꯁꯤꯜꯂꯛꯂꯒ ꯍꯥꯏ ꯀꯔꯤ ꯋꯥꯔꯤ ꯅꯈꯣꯏ ꯑꯍꯨꯝꯅ ꯁꯥꯟꯅꯔꯤꯕꯗꯨꯕꯣ ꯑꯗꯨꯝꯅ ꯍꯥꯏꯔꯛꯄꯗ ꯃꯈꯣꯏ ꯑꯍꯨꯝꯗꯣ ꯍꯧꯖꯤꯛ ꯆꯪꯁꯤꯜꯂꯛꯂꯤꯕ ꯅꯤꯄꯥ ꯑꯗꯨꯗ ꯐꯠ ꯐꯠ ꯆꯤꯡꯊꯣꯛꯅꯔꯛꯏ ꯃꯇꯝ ꯑꯗꯨꯗ JCB ꯊꯧꯔꯤꯕ ꯍꯧꯖꯤꯛ ꯆꯪꯂꯛꯂꯤꯕ ꯅꯤꯄꯥ ꯑꯗꯨꯗ ꯌꯦꯡꯂꯛꯄꯗꯨꯗ ꯅꯤꯄꯥ ꯑꯗꯨꯅ ꯍꯥꯏ ꯀꯔꯤꯅꯣ ꯑꯩꯉꯣꯟꯗ ꯑꯗꯨꯃꯥꯏꯅ ꯌꯦꯡꯉꯛꯏꯕꯗꯨꯕꯣ ꯅꯠꯇꯦ ꯀꯔꯤ ꯋꯥꯔꯤꯅꯣꯕ ꯅꯈꯣꯏꯅ ꯁꯥꯟꯅꯔꯤꯕꯗꯨꯕꯣ ꯑꯗꯨꯒ ꯂꯥꯏ ꯃꯅꯥꯛ ꯍꯥꯏꯗꯨꯅ ꯑꯩꯈꯣꯏꯅ ꯂꯩꯕꯥꯛ ꯇꯧꯔꯤꯕ ꯑꯗꯨꯒꯤ ꯅꯥꯀꯟꯗꯒ ꯂꯥꯏꯒ ꯂꯩꯕ꯭ꯔꯣ ꯑꯗꯨꯝꯅ ꯍꯥꯏꯔꯛꯄꯗ ꯐꯝꯗꯨꯅ ꯋꯥꯔꯤ ꯁꯥꯟꯅꯔꯤꯕꯁꯤꯡ ꯑꯗꯨꯒꯤ ꯃꯔꯛꯇꯒꯤ ꯑꯃꯅ ꯃꯐꯝ ꯑꯗꯨꯗ ꯂꯥꯏꯐꯝ ꯑꯃ ꯂꯩꯕꯅꯤ ꯂꯥꯏꯐꯝ ꯑꯗꯨꯒꯤ ꯃꯅꯥꯛꯇ ꯆꯪꯉꯛꯄ ꯈꯨꯗꯤꯡꯃꯛ ꯑꯃꯠꯇ ꯂꯦꯝꯅ ꯊꯥꯔꯣꯏ ꯑꯁꯨꯝꯅ ꯍꯥꯏꯔꯝꯂꯒ ꯃꯈꯣꯏ ꯑꯍꯨꯝꯗꯣ ꯐꯨꯛ ꯐꯨꯛ ꯍꯧꯒꯠꯂꯒ ꯃꯥꯒꯤ ꯇꯨꯝꯐꯝ ꯀꯥꯗ ꯆꯪꯗꯨꯅ ꯕꯣꯝ ꯍꯥꯏꯊꯗꯨꯅ ꯇꯨꯝꯈꯤ ꯇꯧꯔꯤꯕ ꯃꯑꯣꯡ ꯑꯁꯤꯗ JCBꯒꯤ ꯗ꯭ꯔꯥꯏꯚꯔꯁꯤꯡ ꯑꯃꯗꯤ ꯇꯥꯇꯥꯒꯤ ꯗ꯭ꯔꯥꯏꯚꯔꯁꯤꯡ ꯑꯗꯣ ꯏꯄꯥ ꯄꯥꯈꯠꯂꯤ ꯃꯐꯝ ꯑꯁꯤꯗ ꯑꯩꯈꯣꯏ ꯃꯈꯥ ꯇꯥꯅ ꯊꯕꯛ ꯁꯨꯕ ꯉꯝꯂꯔꯣꯏ ꯍꯥꯏꯗꯨꯅ ꯃꯊꯪ ꯍꯥꯏꯅꯔꯛꯏ ꯅꯣꯡ ꯍꯦꯛ ꯉꯥꯟꯕꯒ ꯑꯩꯈꯣꯏ ꯌꯨꯝꯗ ꯍꯜꯂꯅꯤ ꯍꯥꯏꯗꯨꯅ ꯑꯗꯨꯝꯅ ꯍꯥꯏꯅꯔꯕꯁꯨ ꯃꯈꯣꯏ ꯁꯨꯡꯁꯣꯏ ꯁꯣꯏꯗꯅ ꯆꯠꯂꯒꯅꯤ ꯍꯥꯏꯕꯗꯨꯗꯤ ꯂꯦꯞꯅꯕ ꯅꯠꯇ꯭ꯔꯤ ꯃꯁꯤꯒꯤ ꯃꯇꯨꯡ ꯃꯌꯥꯝꯁꯨ ꯃꯈꯣꯏ ꯑꯍꯨꯝꯅ ꯇꯨꯝꯈ꯭ꯔꯕꯗ ꯃꯌꯥꯝꯁꯨ ꯆꯪꯁꯤꯜꯂꯛꯇꯨꯅ ꯃꯥꯒꯤ ꯊꯣꯛꯄ ꯇꯨꯝꯅꯔꯤꯕ ꯑꯗꯣ ꯋꯥꯈꯜꯗꯤ ꯖꯥꯠꯅꯤ ꯈꯟꯅꯔꯤꯕ ꯑꯩꯈꯣꯏꯕꯨ ꯌꯨꯝꯗ ꯍꯜꯂꯧꯕꯅ ꯍꯦꯟꯅ ꯐꯒꯗꯧꯔꯤꯕ ꯖꯥꯠꯂꯥ ꯀꯔꯤꯒꯨꯝꯕ ꯁꯣꯏ ꯉꯥꯝꯗꯨꯅ ꯁꯤꯕ ꯅꯥꯕ ꯌꯥꯎꯔꯕꯗꯤ ꯑꯩꯈꯣꯏ ꯈꯛꯇꯅꯤ ꯃꯥꯡꯖꯒꯗꯧꯔꯤꯕꯁꯤ ꯑꯁꯨꯝꯅ ꯋꯥꯈꯜ ꯃꯑꯣꯟ ꯖꯥꯠ ꯀꯌꯥ ꯑꯃ ꯈꯟꯅꯔꯕ ꯃꯇꯨꯡꯗ ꯃꯊꯪ ꯂꯣꯏꯅꯃꯛ ꯇꯨꯝꯅꯈ꯭ꯔꯤ ꯃꯁꯤꯒꯤ ꯃꯇꯨꯡ ꯃꯊꯪꯒꯤ ꯅꯣꯡ ꯉꯥꯜꯂꯛꯂꯤ ꯅꯣꯡ ꯉꯥꯜꯂꯕꯗ JCBꯒꯤ ꯗ꯭ꯔꯥꯏꯚꯔ ꯇꯥꯇꯥꯒꯤ ꯗ꯭ꯔꯥꯏꯚꯔ ꯃꯈꯣꯏ ꯃꯌꯥꯝ ꯑꯗꯣ ꯃꯃꯥꯏ ꯃꯃꯤꯠ ꯇꯥꯗꯨꯅ ꯏꯔꯨꯖ ꯃꯥꯏꯊꯖꯔꯕ ꯃꯇꯨꯡꯗ ꯂꯥꯏꯇꯤꯟ khara ꯈꯨꯔꯨꯝ ꯊꯣꯛꯁꯤ ꯍꯥꯏꯗꯨꯅ ꯂꯥꯏꯇꯤꯟ khara ꯈꯨꯔꯨꯝ ꯊꯣꯛꯂꯤ ꯂꯝꯗꯝ ꯑꯁꯤꯕꯨ ꯀꯣꯜꯂꯤꯕ ꯏꯁꯣꯔ ꯑꯗꯨꯕꯨ ꯈꯨꯔꯨꯝꯖꯔꯕ ꯃꯇꯨꯡꯗ ꯃꯈꯣꯏꯅ ꯇꯧꯔꯤꯕ ꯊꯕꯛ ꯑꯁꯤ ꯇꯤꯟꯌꯦꯠꯇꯅꯕ ꯂꯥꯏꯌꯦꯠꯇꯅꯕꯒꯤꯗꯃꯛꯇ ꯂꯥꯏꯇꯤꯟ ꯈꯨꯔꯨꯝ ꯊꯣꯛꯂꯤ ꯃꯗꯨꯒꯤ ꯃꯇꯨꯡ ꯃꯈꯣꯏꯒꯤ ꯏꯟꯖꯤꯟꯁꯤꯡ ꯑꯗꯨꯗ ꯍꯥꯏꯕꯗꯤ JCBꯁꯤꯡ ꯇꯥꯇꯥꯁꯤꯡ ꯑꯗꯨꯗ ꯊꯥꯎ ꯄꯤꯛ ꯊꯟꯅ ꯍꯥꯟꯖꯤꯜꯂꯕ ꯃꯇꯨꯡꯗ ꯃꯈꯣꯏ ꯒꯥꯔꯤ ꯑꯗꯨ ꯊꯧꯗꯣꯔꯛꯂꯤ ꯃꯈꯥ ꯇꯥꯅ ꯂꯩꯕꯥꯛ ꯀꯣꯠꯄ ꯍꯧꯅꯕꯒꯤꯗꯃꯛ ꯃꯇꯝ ꯑꯗꯨꯗ ꯈꯨꯜꯒꯤ ꯑꯉꯥꯡꯁꯤꯡ ꯑꯃꯗꯤ ꯃꯤꯑꯣꯏ ꯃꯌꯥꯝ ꯑꯃ ꯃꯈꯣꯏꯅ ꯂꯩꯕꯥꯛ ꯀꯣꯠꯄꯗ ꯊꯦꯡꯅꯔꯤꯕ ꯃꯨꯁꯤꯟ ꯃꯨꯕ ꯂꯩꯇꯥꯟꯁꯤꯡ ꯑꯗꯣ ꯂꯧꯊꯣꯛꯇꯨꯅ ꯃꯈꯣꯏꯅ ꯀꯔꯤꯒꯨꯝꯕ ꯍꯤꯔꯝ ꯈꯔꯗ ꯁꯤꯖꯤꯟꯅꯅꯕꯒꯤꯗꯃꯛꯇ ꯌꯥꯝꯅ ꯀꯟꯅ ꯄꯦꯛꯂꯒ ꯂꯩꯔꯝꯂꯤ ꯃꯗꯨꯒꯤ ꯃꯇꯨꯡ JCB ꯑꯗꯣ ꯊꯧꯖꯤꯜꯂꯛꯂꯒ ꯂꯩꯕꯥꯛ ꯀꯣꯠꯄ ꯍꯧꯔꯛꯂꯤ JCB ꯃꯔꯤ ꯑꯗꯨꯒꯤ ꯃꯅꯨꯡꯗ JCB ꯑꯅꯤ ꯑꯃꯅ ꯅꯨꯡꯆꯨꯞꯇ ꯀꯣꯠꯂꯝꯕꯗꯣ ꯇꯣꯛꯊꯣꯛꯂꯒ ꯑꯋꯥꯡ ꯊꯪꯕ ꯃꯥꯏꯀꯩꯗ ꯀꯣꯠꯂꯤ ꯑꯗꯨꯒ JCB ꯑꯅꯤ ꯑꯃꯅ ꯃꯈꯥ ꯊꯪꯕ ꯃꯥꯏꯀꯩꯗ ꯀꯣꯠꯂꯤ ꯌꯥꯝꯅ ꯂꯟꯅ ꯂꯩꯅꯔꯤꯕꯅꯤ ꯌꯥꯝꯅ ꯅꯛꯅꯕ ꯅꯠꯇꯦ ꯑꯁꯨꯝꯅ ꯀꯣꯠꯃꯤꯟꯅꯔꯤꯉꯩ ꯃꯇꯝ ꯑꯗꯨꯗ ꯏꯈꯪ ꯈꯪꯍꯧꯗꯅ JCB ꯊꯧꯕ ꯅꯤꯄꯥ ꯑꯃꯅ ꯀꯔꯤꯅꯣ ꯈꯪꯗꯕ ꯃꯑꯣꯡꯗ ꯒꯥꯔꯤ ꯑꯗꯣ ꯀꯟꯅ ꯉꯟꯈꯠꯂꯒ ꯒꯥꯔꯤ ꯑꯗꯨ ꯌꯥꯡꯅ ꯃꯊꯣꯡ ꯃꯔꯝ ꯈꯪꯗꯅ ꯎꯔꯨ ꯎꯪꯗꯨꯅ ꯑꯃꯨꯛ ꯊꯧꯕ ꯑꯗꯨꯒ ꯎꯔꯨ ꯑꯃꯨꯛ ꯎꯪꯕ ꯇꯧꯕ ꯍꯧꯔꯛꯂꯤ ꯇꯧꯔꯛꯂꯤꯕ ꯃꯑꯣꯡ ꯑꯁꯤꯗ ꯃꯌꯥꯝꯗꯣ ꯀꯔꯤꯅꯣ ꯑꯃꯨꯛ ꯇꯧꯔꯛꯂꯤꯕꯁꯤꯅ ꯍꯥꯏꯗꯨꯅ ꯌꯦꯡꯅꯔꯛꯏ ꯑꯗꯨꯒꯗꯤ ꯏꯈꯪ ꯈꯪꯍꯧꯗꯅ JCBꯒꯤ ꯃꯍꯥꯛꯀꯤ ꯂꯩꯕꯥꯛ ꯀꯣꯠꯅꯕ ꯁꯔꯨꯛ ꯑꯗꯨꯅ ꯂꯩꯕꯥꯛ ꯑꯗꯣ ꯄꯪꯀꯣꯠꯇ ꯀꯣꯠꯊꯣꯛꯄ ꯍꯧꯔꯛꯂꯤ ꯃꯁꯤꯗꯒꯤꯗꯤ ꯃꯥꯒꯤꯁꯤꯗꯤ ꯃꯑꯣꯡ ꯑꯃꯅꯤ ꯍꯥꯏꯗꯨꯅ ꯃꯌꯥꯝ ꯆꯦꯟꯁꯤꯟꯗꯨꯅ ꯀꯩꯗꯧꯔꯦ ꯍꯥꯏꯗꯨꯅ ꯍꯪꯂꯨꯔꯤ ꯃꯇꯝ ꯑꯗꯨꯗ ꯅꯤꯄꯥ ꯑꯗꯨꯗꯤ ꯒ꯭ꯌꯥꯟ ꯇꯥꯔꯝꯗ꯭ꯔꯤ ꯒꯥꯔꯤ ꯑꯗꯨꯒꯤ ꯃꯅꯨꯡꯗ ꯋꯥꯈꯜ ꯃꯥꯡꯂꯒ ꯇꯥꯔꯒ ꯂꯩꯔꯝꯂꯤ ꯑꯗꯨꯒꯗꯤ ꯉꯁꯥꯏꯗꯒꯤ ꯂꯩꯕꯥꯛ ꯀꯣꯠꯂꯤꯕꯗꯨꯗꯤ ꯀꯅꯥꯅꯣ ꯍꯥꯏꯗꯨꯅ ꯃꯈꯣꯏꯁꯨ ꯉꯛꯄꯗ ꯂꯣꯏꯔꯤ ꯃꯐꯝ ꯑꯗꯨꯗ ꯂꯩꯕꯥꯛ ꯀꯣꯠꯄ ꯌꯦꯡꯂꯤꯕ ꯃꯤꯑꯣꯏꯁꯤꯡ ꯑꯗꯨꯅ ꯍꯥꯏꯅꯕꯗ ꯅꯤꯄꯥ ꯑꯗꯨꯒꯤ ꯍꯦꯛ ꯃꯅꯥꯛꯇ ꯃꯤꯑꯣꯏ ꯑꯃꯁꯨ ꯂꯩꯕꯒꯤ ꯃꯃꯤ ꯑꯃ ꯎꯈꯤ ꯑꯗꯨꯒ ꯃꯤꯑꯣꯏ ꯑꯗꯨꯅ ꯅꯤꯄꯥ ꯑꯗꯨꯅ ꯇꯧꯔꯤꯕ ꯊꯕꯛ ꯑꯗꯣ ꯁꯣꯏꯔꯦ ꯍꯥꯏꯕꯒꯤ ꯃꯑꯣꯡꯗ ꯈꯨꯗꯣꯝꯕꯤ ꯊꯤꯟꯗꯨꯅ ꯇꯥꯛꯈꯤ ꯃꯗꯨꯒꯤ ꯃꯇꯨꯡ ꯒꯥꯔꯤ ꯑꯗꯣ ꯌꯥꯡꯅ ꯑꯗꯨꯃꯛ ꯊꯧꯈꯤꯕꯅꯤ ꯍꯥꯏꯔꯛꯂꯤ ꯃꯁꯤꯗꯒꯤꯗꯤ ꯃꯌꯥꯝꯅ ꯒꯥꯔꯤ ꯃꯅꯨꯡꯗ ꯋꯥꯟꯊꯔꯒ ꯇꯥꯔꯒ ꯂꯩꯔꯤꯕ ꯅꯤꯄꯥ ꯑꯗꯨꯕꯨ ꯌꯥꯝꯅ ꯀꯟꯅ ꯍꯧꯗꯣꯛꯈꯤ ꯅꯤꯄꯥ ꯑꯗꯨꯁꯨ ꯇꯞꯅ ꯋꯥꯈꯜ ꯂꯥꯛꯂꯤ ꯑꯗꯨꯒ ꯃꯍꯥꯛꯄꯨ ꯍꯧꯗꯣꯛꯂꯤꯕ ꯃꯤꯑꯣꯏꯁꯤꯡ ꯑꯗꯨꯅ ꯀꯔꯝ ꯊꯣꯛꯂꯤꯕꯅꯣ ꯅꯍꯥꯛꯅ ꯀꯝꯗꯧꯅ ꯋꯥꯟꯊꯔꯝꯂꯤꯕꯅꯣ ꯑꯁꯨꯛ ꯌꯥꯡꯅ ꯃꯊꯧ ꯇꯧꯔꯤꯕ ꯏꯟꯖꯤꯟ ꯑꯁꯤꯒꯤ ꯃꯅꯨꯡꯗ ꯑꯗꯨꯛ ꯅꯨꯡꯉꯥꯏꯅ ꯇꯨꯝꯂꯤꯕꯗꯨꯅ
ꯀꯝꯗꯧꯔꯤꯕ ꯖꯥꯠꯅꯣ ꯍꯥꯏꯗꯨꯅ ꯍꯪꯂꯛꯏ꯫ ꯑꯗꯨꯝꯅ ꯍꯪꯂꯛꯄꯗꯨꯗ ꯅꯤꯄꯥ ꯑꯗꯨꯅ ꯑꯩꯁꯨ ꯒ꯭ꯌꯥꯟ ꯇꯥꯍꯧꯗ꯭ꯔꯤ, ꯑꯩꯅ ꯂꯩꯕꯥꯛ ꯀꯟꯅ ꯀꯣꯠꯂꯤꯉꯩ ꯉꯔꯥꯡꯒꯤ ꯃꯇꯧꯒꯨꯝ ꯑꯩꯒꯤ ꯏꯅꯥꯛꯇ ꯃꯤꯑꯣꯏ ꯑꯃ ꯆꯪꯁꯤꯜꯂꯛꯇꯨꯅ ꯑꯩꯒꯤ ꯁꯤꯠ ꯑꯁꯤꯗ ꯐꯝꯂꯔꯤ, ꯑꯗꯨꯒ ꯅꯍꯥꯛꯅ ꯂꯩꯕꯥꯛ ꯀꯣꯠꯂꯤꯕ ꯖꯒꯥ ꯑꯁꯦ ꯌꯥꯝꯅ ꯁꯣꯏꯔꯦ, ꯑꯗꯨꯅ ꯁ꯭ꯋꯥꯏꯁꯤꯗ ꯀꯣꯠꯂꯨ ꯍꯥꯏꯗꯨꯅ ꯃꯍꯥꯛꯅ ꯈꯨꯗꯣꯝꯕꯤ ꯊꯤꯟꯗꯨꯅ ꯇꯥꯛꯏ꯫ ꯑꯗꯨꯅ ꯑꯩꯁꯨ ꯃꯐꯝ ꯃꯔꯥꯡ ꯈꯪꯗꯅ ꯃꯍꯥꯛꯅ ꯍꯥꯏꯕ ꯈꯨꯗꯤꯡꯃꯛ ꯂꯣꯏꯅ ꯇꯧꯈꯤꯕ꯭ꯔꯥ ꯍꯥꯏꯗꯨꯅ ꯈꯜꯂꯤ꯫ ꯑꯩ ꯇꯧꯔꯤꯕꯁꯤꯡ ꯑꯗꯣ ꯃꯪꯑꯣꯏ ꯍꯥꯋꯣꯏ ꯒ꯭ꯌꯥꯟ ꯃꯦꯟ ꯑꯃꯠꯇ ꯇꯥꯗꯕꯒꯨꯝ ꯇꯧꯔꯤ꯫ ꯑꯗꯨꯝꯅ ꯀꯪꯉꯥꯎꯅꯗꯨꯅ ꯂꯩꯔꯤꯉꯩ ꯃꯇꯝ ꯑꯗꯨꯗ ꯏꯈꯪ ꯈꯪꯍꯧꯗꯅ ꯑꯩꯒꯤ ꯇꯨꯡꯂꯣꯝꯗꯒꯤ ꯀꯅꯥꯒꯨꯝꯕ ꯃꯤꯑꯣꯏ ꯑꯃꯅ ꯇꯥꯞ ꯂꯥꯎꯅ ꯄꯥꯏꯔꯛꯄꯗ ꯇꯨꯡ ꯍꯟꯗꯨꯅ ꯌꯦꯡꯂꯨꯏ꯫ ꯃꯗꯨꯗ ꯍꯧꯖꯤꯛꯇ ꯑꯩꯒꯤ ꯏꯅꯥꯛꯇ ꯐꯝꯂꯝꯕꯗꯣ ꯃꯤꯑꯣꯏ ꯑꯅꯤ ꯊꯣꯛꯇꯨꯅ ꯂꯦꯞꯂꯒ ꯂꯩꯔꯝꯈꯤ꯫ ꯃꯨꯁꯤꯟ ꯃꯨꯅ ꯋꯥꯡꯖꯤꯡ ꯋꯥꯡꯅ ꯂꯦꯞꯂꯒ ꯂꯩꯔꯝꯕꯗꯨ ꯎꯕꯗꯒꯤꯗꯤ ꯑꯩ ꯑꯗꯨꯃꯛ ꯒ꯭ꯌꯥꯟ ꯇꯥꯈꯤꯗ꯭ꯔꯦ꯫ ꯑꯁꯨꯝꯅ ꯍꯥꯏꯔꯛꯄꯗ ꯂꯩꯔꯤꯕꯁꯤꯡ ꯑꯗꯨꯅ ꯇꯁꯦꯡꯅꯃꯛꯀꯤ ꯃꯐꯝ ꯑꯁꯦ ꯇꯝꯅꯕ ꯑꯀꯤ ꯇꯨꯖꯨꯡꯅꯤꯡꯉꯥꯏꯅ ꯄꯤꯛ ꯊꯜꯂꯕ ꯃꯐꯝ ꯑꯃꯅꯤ ꯍꯥꯏꯕꯁꯦ ꯃꯈꯣꯏꯁꯨ ꯊꯥꯖꯔꯤ꯫ ꯃꯔꯝ ꯑꯗꯨꯅ ꯃꯐꯝ ꯑꯁꯤꯗ ꯃꯈꯣꯏꯅ ꯃꯈꯥ ꯇꯥꯅ ꯂꯩꯗꯨꯅ ꯊꯕꯛ ꯏꯪꯈꯥꯡ ꯁꯨꯕ ꯑꯃꯗꯤ ꯂꯩꯕꯥꯛ ꯇꯧꯕꯗꯣ ꯇꯧꯔꯔꯣꯏ ꯍꯥꯏꯗꯨꯅ ꯂꯦꯞꯅꯔꯗꯨꯅ ꯃꯈꯣꯏ ꯈꯔꯗꯤ JCB ꯑꯗꯣ ꯈꯣꯂꯥꯔꯣꯝꯗ ꯊꯧꯒꯠꯈ꯭ꯔꯦ꯫ ꯇꯧꯅꯔꯤꯕ ꯃꯑꯣꯡ ꯑꯗꯨꯗ ꯃꯐꯝ ꯑꯗꯨꯕꯨ ꯂꯩꯕꯥꯛ ꯇꯧꯕ ꯌꯦꯡꯂꯤꯕ ꯃꯤꯑꯣꯏ ꯄꯨꯝꯅꯃꯛꯁꯨ ꯀꯤꯅꯔꯛꯂꯗꯨꯅ ꯃꯈꯣꯏ ꯃꯊꯪ ꯃꯥꯒꯤ ꯃꯌꯨꯝꯗ ꯍꯟꯅꯈꯤꯕꯁꯨ ꯌꯥꯎꯔꯛꯂꯕꯅꯤ꯫ ꯈꯔ ꯇꯤꯡꯈꯦꯠ ꯂꯥꯏꯈꯦꯠꯄ ꯑꯀꯤ ꯇꯨꯖꯨꯡꯕ ꯄꯣꯛꯇꯕ ꯂꯥꯏꯕꯨ ꯐꯥꯒꯤꯅꯤ ꯍꯥꯏꯗꯨꯅ ꯑꯁꯦꯡꯕ ꯅꯠꯇꯦ ꯂꯩꯇꯕꯅꯤ ꯍꯥꯏꯗꯨꯅ ꯈꯜꯂꯒ ꯂꯩꯖꯕ ꯃꯈꯣꯏ ꯈꯔ ꯑꯃꯗꯤ ꯑꯗꯨꯃꯛ ꯍꯧꯖꯤꯛꯁꯨ ꯂꯩꯔꯤ꯫ ꯃꯁꯤꯒꯤ ꯃꯇꯨꯡ ꯏꯈꯪ ꯈꯪꯍꯧꯗꯅ ꯍꯧꯖꯤꯛ JCBꯒꯤ ꯗ꯭ꯔꯥꯏꯚꯔꯁꯤꯡ ꯑꯗꯨꯅ ꯉꯥꯎꯅ ꯐꯅ ꯅꯥꯕ ꯃꯤꯑꯣꯏ ꯑꯗꯨꯕꯨꯗꯤ ꯃꯊꯛꯇ ꯊꯧꯒꯠꯈ꯭ꯔꯕꯅꯤꯅ ꯂꯦꯝꯍꯧꯔꯤꯕꯁꯤꯡ ꯑꯗꯨꯅ ꯂꯩꯕꯥꯛ ꯀꯣꯠꯄ ꯍꯧꯔꯛꯄꯗ ꯗ꯭ꯔꯥꯏꯚꯔ ꯑꯃꯒꯤ ꯍꯦꯛ ꯃꯃꯥꯡꯗ ꯂꯤꯟ ꯑꯆꯧꯕ ꯑꯅꯤꯈꯛ ꯐꯤ ꯀꯥꯝꯗꯨꯅ ꯊꯣꯛꯂꯛꯏ꯫ ꯂꯤꯟ ꯑꯅꯤ ꯊꯣꯛꯂꯛꯄꯗꯨꯗ JCB ꯊꯧꯔꯤꯕ ꯃꯤꯑꯣꯏ ꯑꯗꯨꯅ ꯂꯤꯟ ꯑꯗꯨꯕꯨ ꯃꯍꯥꯛꯀꯤ ꯂꯩꯕꯥꯛ ꯀꯣꯠꯅꯕ ꯃꯦꯆꯤꯟꯒꯤ ꯁꯔꯨꯛ ꯑꯗꯨꯅ ꯅꯝꯈꯥꯏꯗꯨꯅ ꯍꯥꯠꯂꯁꯤꯔꯥ ꯍꯥꯏꯗꯨꯅ ꯈꯜꯂꯤ꯫ ꯑꯗꯨꯕꯨ ꯃꯣꯡ ꯍꯥꯗꯅ ꯇꯨꯃꯤꯟꯅ ꯊꯣꯛꯂꯛꯂꯒ JCB ꯊꯧꯔꯤꯕ ꯅꯤꯄꯥ ꯑꯗꯨꯗ ꯌꯥꯝꯅ ꯃꯨꯟꯅ ꯌꯦꯡꯕꯒꯤ ꯃꯑꯣꯡ ꯑꯃ ꯇꯧꯔꯛꯄꯗꯨꯗ JCB ꯊꯧꯔꯤꯕ ꯅꯤꯄꯥ ꯑꯗꯣ ꯏꯄꯥ ꯄꯥꯈꯠꯂꯗꯨꯅ ꯃꯁꯤꯗꯤ ꯄꯨꯔꯥ ꯃꯑꯣꯡ ꯑꯃꯅꯤ ꯍꯥꯏꯗꯨꯅ ꯃꯍꯥꯛꯀꯤ JCBꯒꯤ ꯃꯅꯥꯇꯣꯟ ꯑꯗꯨꯅ ꯍꯨꯔꯨ ꯂꯩꯔꯛꯇꯨꯅ ꯂꯤꯟ ꯑꯗꯨꯕꯨ ꯅꯟꯈꯥꯏꯗꯨꯅ ꯍꯥꯠꯂꯒꯦ ꯍꯥꯏꯗꯨꯅ ꯇꯧꯔꯛꯄꯗ ꯂꯤꯟ ꯑꯗꯣ ꯈꯣꯡꯂꯩ ꯊꯨꯅ ꯕ꯭ꯔꯤꯠ ꯂꯥꯎꯅ ꯆꯠꯈꯤꯗꯨꯅ ꯃꯐꯝ ꯑꯗꯨꯗꯒꯤ ꯃꯥꯡꯈ꯭ꯔꯦ꯫ ꯂꯤꯟ ꯑꯅꯤ ꯑꯗꯨꯅ ꯍꯦꯛ ꯃꯥꯡꯈꯤꯕꯒ ꯂꯤꯟ ꯑꯅꯤ ꯑꯗꯨꯕꯨ ꯃꯍꯥꯛꯀꯤ ꯂꯩꯕꯥꯛ ꯀꯣꯠꯅꯕꯒꯤ ꯁꯔꯨꯛ ꯑꯗꯨꯅ ꯅꯟꯊꯦꯛꯇꯨꯅ ꯍꯥꯠꯂꯒꯦ ꯍꯥꯏꯗꯨꯅ ꯇꯧꯔꯝꯕ ꯅꯤꯄꯥ ꯑꯗꯣ ꯂꯤꯟ ꯑꯅꯤ ꯑꯗꯨꯅ ꯍꯦꯛ ꯃꯥꯡꯈꯤꯕꯒ ꯃꯍꯥꯛꯀꯤ ꯃꯁꯥꯗꯣ ꯀꯔꯤꯅꯣꯃ ꯇꯧꯕ ꯍꯧꯔꯛꯈꯤ꯫ ꯃꯁꯥ ꯑꯗꯣ ꯖꯤꯡ ꯂꯥꯎꯕ, ꯍꯨꯃꯥꯡ ꯑꯅꯞꯄꯤ ꯀꯥꯡꯕ ꯑꯃꯗꯤ ꯏꯆꯣꯛꯆ ꯆꯣꯛꯊꯕ ꯀꯌꯥ ꯑꯃ ꯇꯧꯔꯛꯄꯗꯒꯤ ꯅꯤꯄꯥ ꯑꯗꯣ ꯒꯥꯔꯤꯗꯒꯤ ꯀꯨꯝꯊꯔꯛꯂꯤ꯫ ꯃꯇꯝ ꯑꯗꯨꯗ ꯑꯇꯣꯞꯄ JCBꯒꯤ ꯗ꯭ꯔꯥꯏꯚꯔꯁꯤꯡ ꯑꯗꯨꯅ ꯀꯔꯤ ꯇꯧꯔꯕꯒꯦ ꯍꯥꯏꯗꯨꯅ ꯍꯪꯂꯛꯏ꯫ ꯅꯤꯄꯥ ꯑꯗꯨꯅ ꯑꯩ ꯍꯛꯆꯥꯡꯁꯤ ꯌꯥꯝꯅ ꯅꯨꯡꯉꯥꯏꯇ꯭ꯔꯦ, ꯂꯥꯏꯍꯧ ꯍꯧꯕꯒꯨꯝ ꯇꯧꯏ ꯍꯥꯏꯔꯝꯂꯒ ꯃꯍꯥꯛ ꯈꯣꯂꯥꯔꯣꯝꯗ ꯆꯪꯈ꯭ꯔꯦ꯫ ꯃꯁꯤꯗꯒꯤꯗꯤ ꯑꯇꯣꯞꯄ ꯗ꯭ꯔꯥꯏꯚꯔ ꯑꯃꯅ ꯃꯍꯨꯠ ꯁꯤꯟꯗꯨꯅ ꯒꯥꯔꯤ ꯑꯗꯣ ꯊꯧꯈꯤ꯫ ꯃꯇꯝ ꯑꯗꯨꯗ ꯍꯥꯟꯅꯗꯒꯤ ꯍꯧꯅ ꯃꯐꯝ ꯑꯗꯨꯋꯥꯏꯗ ꯂꯥꯏꯑꯣꯛ ꯇꯤꯜꯂꯣꯛꯄ ꯇꯧꯗꯨꯅ ꯂꯩꯔꯤꯕ ꯃꯤꯑꯣꯏꯁꯤꯡ ꯑꯗꯨꯒꯤ ꯃꯔꯛꯇꯒꯤ ꯃꯤꯑꯣꯏ ꯑꯃꯅ ꯀꯔꯤꯅꯣ ꯇꯧꯔꯛꯂꯤꯕꯁꯤꯗꯤ ꯑꯁꯨꯝꯅ ꯍꯥꯏꯔꯝꯂꯒ ꯃꯍꯥꯛ ꯐꯜ ꯂꯥꯎꯅ ꯒꯥꯔꯤꯗꯒꯤ ꯀꯨꯝꯊꯔꯛꯂꯤ꯫ ꯑꯗꯨꯒ ꯃꯍꯥꯛ ꯄꯔꯞ ꯈꯣꯂꯥꯔꯣꯝꯗ ꯆꯦꯟꯁꯤꯜꯂꯛꯇꯨꯅ ꯃꯍꯥꯛꯁꯨ ꯇꯨꯃꯤꯟꯅ ꯐꯝꯂꯒ ꯂꯩꯔꯤ꯫ ꯃꯇꯝꯁꯦ ꯑꯌꯨꯛꯀꯤ ꯄꯨꯡ 9 ꯈꯔ ꯍꯦꯜꯂꯛꯄ ꯃꯇꯝꯅꯤ꯫ ꯇꯥꯟꯖꯥ ꯑꯗꯨꯗ ꯃꯊꯪ ꯑꯗꯨꯃ ꯇꯧꯔꯛꯄꯗꯨꯗ ꯀꯔꯤ ꯇꯧꯔꯕꯖꯥꯠꯅꯣ ꯍꯥꯏꯗꯨꯅ ꯃꯈꯣꯏꯁꯨ ꯀꯨꯝꯊꯔꯛꯂꯒ ꯉꯁꯤꯅ ꯑꯃꯨꯛ ꯀꯔꯤ ꯇꯧꯔꯛꯂꯕꯒꯦ ꯍꯥꯏꯗꯨꯅ ꯍꯪꯂꯛꯏ꯫ ꯃꯇꯝ ꯑꯗꯨꯗ ꯈ꯭ꯋꯥꯏꯒꯤ ꯏꯍꯥꯟ ꯍꯥꯟꯅ ꯆꯪꯈꯤꯕ ꯃꯤꯑꯣꯏ ꯑꯗꯨꯅ ꯍꯥꯏꯔꯛꯂꯤꯕꯁꯤ ꯃꯍꯥꯛꯅ ꯂꯤꯟ ꯑꯆꯧꯕ ꯑꯅꯤꯈꯛ ꯎꯔꯨꯔꯦ꯫ ꯍꯥꯏꯔꯤꯕ ꯂꯤꯟ ꯑꯅꯤ ꯑꯗꯣ ꯃꯊꯣꯡ ꯃꯔꯝ ꯈꯪꯗꯅ ꯃꯥꯡꯈ꯭ꯔꯦ꯫ ꯃꯗꯨꯗꯒꯤꯗꯤ ꯏꯁꯥꯁꯦ ꯁ꯭ꯋꯥꯏ ꯂꯥꯎꯕ, ꯍꯨꯃꯥꯡ ꯑꯅꯞꯄꯤ ꯀꯥꯡꯕ, ꯏꯆꯣꯛꯇ ꯆꯣꯛꯊꯕ ꯀꯌా ꯑꯃ ꯇꯧꯔꯛꯄꯗꯒꯤ ꯑꯩ ꯂꯥꯏꯍꯧ ꯍꯧꯔꯦ ꯍꯥꯏꯗꯨꯅ ꯆꯪꯉꯛꯇꯨꯅ ꯐꯝꯂꯒ ꯂꯩꯔꯤꯕꯁꯤꯅꯤ꯫ ꯑꯗꯨꯝꯅ ꯍꯥꯏꯔꯛꯄꯗ ꯑꯃꯗꯨꯅ ꯑꯃꯨꯛ ꯈꯨꯝꯃꯛꯏ, ꯀꯔꯤꯅꯣ ꯈꯪꯗꯦ, ꯑꯩꯅ ꯂꯩꯕꯥꯛ ꯀꯣꯠꯂꯤꯉꯩꯗ ꯕꯨꯔꯨꯛ लाउबा करिनोमा थिंगनखी मदुबो अइना कोखलगा जिंगलुबददि पायेबकुंबा अमा कथतखिबगी मवोंगदा अहोब अमा लेरमी मरुदगी मसिंग थिंगमद्रबा करिनो खंगदबा मरि मरु मयाम अमा थोलकले अदुगी मतुंगदा यामलबा ई मयाम अमा तोती पायेब कायबगुम कायरगा जोरो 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 हैथरखी मरम अदुना मफम मदो पुंगांग गांगलगा लेहौरबनी अदुमना हायरकपदुदा लैरिबसिंग अदुना करिनो हारिबसिबो
ꯅꯪꯅ ꯉꯁꯥꯏ ꯂꯩꯕꯥꯛ ꯀꯣꯠꯄ ꯖꯒꯥꯗꯨꯗꯗꯤ ꯏ ꯑꯃꯠꯇ ꯂꯩꯍꯧꯗꯦꯅ ꯑꯗꯨꯝꯅ ꯍꯥꯏꯔꯛꯄꯗ ꯅꯤꯄꯥ ꯑꯗꯨꯅ ꯍꯣꯏ ꯅꯆꯤꯟ ꯊꯤꯒꯅꯨꯅꯦ ꯏꯒꯤ ꯏ ꯉꯥꯛꯇ ꯉꯥꯏꯍꯧꯔꯕꯅꯤ ꯃꯗꯣ ꯑꯆꯧꯕ ꯂꯤꯟ ꯑꯃ ꯑꯩꯅ ꯀꯛꯈꯤꯕꯒꯤ ꯃꯑꯣꯡꯅꯤ ꯑꯗꯨꯝꯅ ꯃꯣꯏ ꯃꯀꯣꯛ ꯁꯝꯅꯗꯕ ꯃꯥꯟꯕ ꯃꯌꯥꯝꯅ ꯎꯗ꯭ꯔꯒ ꯃꯥꯅ ꯎꯕ ꯀꯔꯤꯒꯨꯝꯕ ꯈꯔꯗꯤ ꯇꯧꯔꯦ ꯍꯥꯏꯕꯁꯤ ꯃꯌꯥꯝꯅ ꯈꯪꯅꯔꯛꯈꯤ ꯃꯗꯨꯒꯤ ꯃꯇꯨꯡ ꯅꯈꯣꯏ ꯑꯅꯤ ꯐꯔꯦ ꯐꯔꯦ ꯄꯣꯊꯥꯔꯣ ꯍꯌꯦꯡꯗꯒꯤ ꯑꯃꯨꯛ ꯊꯕꯛ ꯑꯗꯣ ꯌꯥꯎꯕ ꯍꯧꯅꯅꯕ ꯍꯥꯏꯔꯝꯂꯒ ꯃꯌꯥꯝ ꯊꯕꯛ ꯃꯈꯥ ꯆꯠꯊꯅꯕꯒꯤꯗꯃꯛꯇ ꯆꯠꯈꯤ ꯃꯁꯤꯒꯤ ꯃꯇꯨꯡ ꯃꯇꯝꯗꯤ ꯑꯁꯨꯝ ꯍꯧꯈꯤꯕꯅ ꯅꯨꯡꯊꯤꯜ ꯅꯨꯃꯤꯗꯥꯡ ꯋꯥꯏꯔꯝꯒꯤ ꯃꯇꯝ ꯑꯣꯏꯔꯛꯂꯕ ꯐꯥꯎꯕꯗ ꯉꯁꯥꯏꯒꯤ ꯃꯤꯑꯣꯏ ꯑꯅꯤꯗꯣ ꯀꯔꯤꯅꯣꯃ ꯑꯗꯨꯃꯛ ꯇꯧꯕ ꯍꯦꯟꯖꯜꯂꯛꯂꯤ ꯑꯃꯅ ꯃꯍꯥꯛꯀꯤ ꯃꯃꯤꯠꯇ ꯏ ꯉꯥꯛꯇ ꯎꯕꯗꯒꯤ ꯏꯅꯤꯅꯦ ꯍꯥꯏꯗꯨꯅ ꯄꯪꯇꯩꯗ ꯇꯩꯊꯣꯛꯏ ꯑꯗꯨꯒ ꯑꯍꯥꯟꯕꯒꯤ ꯂꯤꯟ ꯑꯃꯕꯨ ꯅꯟꯈꯥꯏꯗꯨꯅ ꯍꯥꯠꯀꯦ ꯇꯧꯔꯨꯔꯕ ꯃꯤꯑꯣꯏ ꯑꯗꯨꯅ ꯂꯩꯍꯧ ꯍꯧꯗꯨꯅ ꯃꯁꯥ ꯊꯛ ꯊꯛ ꯅꯤꯛꯇꯨꯅ ꯂꯩꯔꯤ ꯃꯌꯥꯝꯅ ꯃꯍꯥꯛꯄꯨ ꯍꯣꯁꯄꯤꯇꯥꯜꯗ ꯆꯠꯅꯅꯕꯒꯤꯗꯃꯛꯇ ꯍꯥꯏꯔꯛꯂꯤ ꯑꯗꯨꯕꯨ ꯃꯍꯥꯛꯅ ꯍꯣꯁꯄꯤꯇꯥꯜ ꯆꯠꯁꯦ ꯍꯥꯏꯕ ꯁꯨꯡꯌꯥ ꯌꯥꯗꯦ ꯃꯃꯤꯠ ꯑꯗꯣ ꯆꯦꯖꯦꯠ ꯑꯣꯏꯁꯜꯂꯒ ꯀꯔꯤꯅꯣ ꯈꯪꯗꯕ ꯃꯨꯔꯨ ꯃꯌꯥꯝ ꯑꯃ ꯁꯣꯜꯂꯒ ꯂꯩꯔꯤ ꯑꯗꯨꯛ ꯇꯝꯊꯤꯅ ꯃꯁꯥ ꯑꯗꯣ ꯁꯣꯛꯂꯕ ꯐꯥꯎꯕ ꯍꯥꯏꯕꯗꯤ ꯆꯣꯛꯊꯔꯕ ꯐꯥꯎꯕꯗ ꯍꯣꯁꯄꯤꯇꯥꯜꯗ ꯆꯠꯁꯦ ꯍꯥꯏꯕꯗ ꯌꯥꯗ꯭ꯔꯤꯕꯗꯨ ꯀꯔꯤꯒꯤꯅꯣ ꯍꯥꯏꯗꯨꯅ ꯉꯥꯏꯍꯥꯛꯇꯪꯗꯤ ꯈꯜꯂꯤꯕꯅꯤ ꯃꯌꯥꯝꯗꯣ ꯑꯗꯨꯝꯅ ꯂꯩꯔꯤꯉꯩ ꯈꯪꯍꯧꯗꯅ ꯉꯁꯥꯏ ꯏꯍꯥꯟ ꯍꯥꯟꯕꯗ ꯂꯤꯟ ꯎꯈꯤ ꯍꯥꯏꯔꯤꯕ ꯅꯤꯄꯥ ꯑꯗꯣ ꯃꯁꯥ ꯑꯗꯣ ꯃꯊꯦꯛ ꯃꯊꯦꯛ ꯊꯦꯛꯄ ꯍꯧꯔꯛꯂꯤ ꯂꯤꯟꯒꯤ ꯃꯑꯣꯡꯗ ꯑꯗꯨꯃ ꯇꯧꯔꯛꯄꯗꯨꯗ ꯃꯌꯥꯝ ꯄꯨꯝꯅꯃꯛ ꯀꯤꯅꯕꯅ ꯂꯣꯏꯔꯤ ꯃꯥꯒꯤꯁꯤꯗꯤ ꯂꯤꯟꯅ ꯌꯦꯠꯈꯤꯕꯗꯨꯗ ꯂꯤꯟ ꯑꯣꯛꯅꯕꯗꯒꯤ ꯊꯕꯛ ꯑꯁꯦ ꯇꯧꯔꯛꯂꯤꯕꯅꯤ ꯍꯥꯏꯗꯨꯅ ꯇꯟꯖꯥ ꯑꯗꯨꯗ ꯉꯁꯥꯏ ꯏ ꯉꯥꯛꯇ ꯎꯏ ꯍꯥꯏꯈꯤꯕ ꯅꯤꯄꯥ ꯑꯗꯨꯅ ꯏꯅꯤꯅꯦ ꯍꯥꯏꯗꯨꯅ ꯃꯁꯥꯗꯣ ꯄꯪꯇꯩꯗ ꯇꯩꯊꯣꯛꯏ ꯃꯗꯨ ꯅꯠꯇꯅ ꯏ ꯃꯌꯥꯝ ꯑꯃ ꯆꯦꯟꯁꯤꯜꯂꯛꯂꯤ ꯏꯒꯤ ꯄꯜ ꯊꯤꯡꯉꯣ ꯍꯥꯏꯗꯨꯅ ꯃꯥ ꯀꯣꯏꯂꯥꯎꯁꯨ ꯂꯧꯔꯛꯂꯤ ꯑꯗꯨꯃ ꯇꯧꯔꯛꯄꯗꯨꯗ ꯃꯌꯥꯝꯁꯨ ꯀꯤꯅꯔꯛꯂꯗꯨꯅ ꯀꯔꯤꯅꯣ ꯅꯕꯥꯅꯤꯅ ꯇꯧꯔꯤꯕꯁꯤꯕꯣ ꯍꯥꯏꯗꯨꯅ ꯍꯪꯂꯛꯂꯤ ꯃꯇꯝ ꯑꯗꯨꯗ ꯈ꯭ꯋꯥꯏꯒꯤ ꯏꯍꯥꯟ ꯍꯥꯟꯕ ꯂꯤꯟ ꯎꯈꯤ ꯍꯥꯏꯔꯤꯕ ꯅꯤꯄꯥ ꯑꯗꯣ ꯃꯐꯝ ꯑꯗꯨꯗ ꯃꯁꯥꯗꯣ ꯇꯞꯅ ꯄꯥꯛꯊꯈ꯭ꯔꯤ ꯃꯗꯨꯗꯒꯤꯗꯤ ꯀꯔꯤꯒꯨꯝꯕ ꯈꯥꯡꯉꯝꯗ꯭ꯔꯕ ꯆꯩꯅꯥꯈꯣꯜ ꯑꯃ ꯐꯪꯂꯕꯒꯨꯝ ꯐꯔꯪ ꯈꯥꯡꯕ ꯍꯧꯔꯛꯂꯤ ꯑꯗꯨꯝꯅ ꯇꯧꯔꯛꯄꯗꯨꯗ ꯃꯌꯥꯝꯅ ꯃꯁꯤꯗꯤ ꯌꯥꯔꯔꯣꯏ ꯃꯥꯏꯕ ꯃꯥꯏꯕꯤ ꯀꯧꯔꯁꯤ ꯍꯥꯏꯗꯨꯅ ꯃꯈꯣꯏꯒꯤ ꯂꯩꯀꯥꯏ ꯑꯗꯨꯗ ꯂꯩꯕ ꯃꯤꯑꯣꯏ ꯈꯔꯗ ꯃꯥꯏꯕ ꯃꯥꯏꯕꯤ ꯀꯧꯔꯅꯕꯒꯤꯗꯃꯛꯇ ꯍꯥꯏꯔꯤ ꯑꯁꯨꯝꯅ ꯇꯧꯗꯨꯅ ꯍꯧꯖꯤꯛꯇꯤ ꯃꯥꯏꯕ ꯑꯃ ꯂꯥꯛꯂꯦ ꯍꯥꯏꯔꯤꯕ ꯃꯥꯏꯕ ꯑꯗꯨꯅ ꯃꯤꯍꯨꯟ ꯊꯥꯎꯍꯨꯟ ꯄꯥꯏꯗꯨꯅ ꯌꯦꯡꯂꯛꯄꯗꯗꯤ ꯃꯤꯑꯣꯏ ꯑꯁꯦ ꯂꯥꯏ ꯑꯣꯛꯅꯔꯦ ꯍꯥꯏꯗꯨꯅ ꯍꯥꯏꯔꯛꯈꯤ ꯂꯥꯏ ꯑꯣꯛꯅꯕꯗꯨ ꯐꯅꯕꯒꯤꯗꯃꯛꯇ ꯂꯥꯏ ꯇꯤꯟ ꯈꯣꯏꯔꯝꯗꯨꯅ ꯌꯥꯝꯅ ꯀꯟꯅ ꯂꯩꯇꯥꯏꯅꯈꯤ ꯑꯁꯨꯝꯅ ꯂꯩꯇꯥꯏꯅꯔꯕ ꯃꯇꯨꯡꯗ ꯑꯃꯥꯏꯕ ꯑꯗꯨꯁꯨ ꯆꯠꯈ꯭ꯔꯦ ꯍꯧꯖꯤꯛꯇꯤ ꯅꯤꯄꯥ ꯑꯗꯨꯁꯨ ꯈꯔ ꯐꯔꯗꯨꯅ ꯂꯩꯍꯧꯔꯦ ꯃꯁꯤꯒꯤ ꯃꯇꯨꯡ ꯃꯇꯝ ꯑꯗꯨ ꯍꯧꯈꯤꯗꯨꯅ ꯑꯍꯤꯡꯒꯤ ꯃꯇꯝ ꯑꯣꯏꯔꯛꯂꯦ ꯑꯗꯨꯒ ꯉꯁꯥꯏ ꯃꯃꯤꯠꯇ ꯏ ꯎꯔꯦ ꯏꯒꯤ ꯏꯄꯥꯛ ꯑꯃꯗ ꯃꯍꯥꯛ ꯂꯩꯔꯦ ꯍꯥꯏꯗꯨꯅ ꯀꯣꯏꯂꯥꯎ ꯂꯥꯎꯕ ꯅꯤꯄꯥ ꯑꯗꯨꯁꯨ ꯑꯃꯥꯏꯕ ꯑꯗꯨꯅ ꯌꯦꯡꯂꯝꯕꯗꯒꯤ ꯈꯔ ꯃꯈꯩꯗꯤ ꯐꯔꯕꯅꯤ ꯑꯗꯨꯕꯨ ngасai nupa ama China khol phangbagum lin ani ukhiba nupa ado ahing adu da masa do karino mai tawri laiho hoba amadi khangam draba China phangbagum chulon paron lon ba horakhi aduma tawriba do kana amata na khangkhidre ahingi bakoi thabak wana sunarubaga oibaga nungaina tumkhibana mathangi nongalakle nongalakpa aduda nipa ado arum lehu hauduna masa ado nitharaga yamno wana leiramkhi masidayedi afam masida asum thamduna layeng yararoi maramaduna mayumda oina paw piraga mayumgi misingda sinakhasi haiduna mayumgi mising kauraga mayumgi misingda sinakhri madugi matung mayamsu thabak sunakhi aduga ngarang mamita I mayam ama ukhiba nipa adusu yumgi miyuisingda sinakhri masigi matung haujikti makoi pukhi tauba do amu haurakle makoina pukhi tauba horko matamda ngahan makaidi mi mayam ama yengmani adubu handak marak troktiba mawng asida kinarabra karino mi ilak lakna khidi adubu makoidi pukhi tauba do lepa yadabanina adumak tauki aduga tata sing adusu makoigi mathau phajana adumak tauki ayuk adudadi karsi thudokpa tawrakhidre ngahar makaiti
ngahak laita thabak yamna lepani adubu kari amata tawrakhidrei madugi matung ayuk ki thabak suba loraduna makhoi ki kholarom ta lakko matamda onthoko paw ama tari madudi ngasai makhoina lahau hawi haiduna mayumda tilen khiba nipa amadi mamita I ui haiduna kolau loramba JCB ki driver ani do makhoi ana layong khangda naram laga mafam marang khangdana makhoi lawa yawa loram laga taibong pan thado khre haiduna paw lakhi miyoi ani aduna si khre haiba paw adu hek tabaga JCB driver singado pukri kot pangamaroi haiduna makhoi sai singa amata chanadi makhoi phiron sat loisenrak loduna magi gari singado thauduna mayum maikai da pangnakhi tawriba sida mayam lekai adu ki miyoi punamak pungak hek ngakli karino tawriba sipo haiduna matawa sumna pukri tawbagi thabak ado phana kuina lepki tha ani muk pukri tawbado lepraba matungda atoba miyoi khara amuk laktuna mafam mado tawba hauki handa mukti JCB makhoi mari manga sui maramaduna pukri tawbado yamathuna tawki madugi matung makhoina lebak tawbado hayengari loisallasi haiduna hainaba numit adugi numidang wairamni makhoi gari sing adugi light thanduna jamna kan leiba kotlingai nipa ama yamna kan lauraga gari ga do muthatabida phallongna chongthaktuna budung chelai adumna chelakpaduda mayamna kari torobagi haiduna hanglubada JCB driver aduna karino khangdaba musin muba miyoi ama aigi naka changsalakli aduga gari ki mathakta kakhalaglaga aigi nakta phamlakle haiduna koilau lauki masidagi di lekai adugi leiriba khulladugi miyoi sing aduna hana tawkhibaduga chap marana amuk torokle haiduna makhoi sing ado yamna kinakhi mage mayumda makhoi sing adudi hanakhrei JCB ki driver sing adudi anoba ngaktani atopa miyoi niklibani karino ma torokle haibaduda makhoisu ipa pakhatna kedoraba jano haiduna makhoisu koithi thijiliribani madugi matung makhoi kaisi thidokpa leiti karisu udi haiduna hauji koilau lauribani pa aduda hairakpadagi nipa aduna mahak wakhalna oiribra mahaki mami oiriba jala haiduna wakhan ngahak khala matungda phare haiduna mahak leba korpado maka chathakri maduda maana yamna ngaglibasi leba ado kotholaga atopana kala mata thaiduklabasu leba ado amuk heta hanagi phimda leirami asumna kotpa yapa kotlabasu kuthau haibasu ya yaraktabadagi mahak karino tawribasibu haduna pakhalakli adumna mahana yamna kana leba kotlingai mayam singaduna thengakli chalase lao halasi haiduna haidarakpa adudadi nipa adusu hoida kuthokpagi loibasu naida mafam masibu ifut kumba leiba jala karino khangdi hairamnaga mahaksu gari ado thauduna lakli asam lapana kholagi mafam jorobada ngasai leba ado kuthokpagi loiba naikhidaba nipa JCB driver ado makok to chikli ngawi towi haiduna phamlaga tumina leiri matamaduda miyoi singaduna hidaguli khara chagera haiduna makok chikliba makok ngauriba do pharanabagi damakta hidaguli khara pijari adumna pijaraba phawbada phau haiba yaraktabadagi mahak hiptha halli madugi matungdagi di ikhang khanghauduna pukri leiriba adumdagi miyoi khara parap laktuna ngasai leba kotpa JCB ki driver amagi bek ama tahore haiduna makhoi naha khara thinba lakhi matamaduda nipa aduna na layong khangdana naraga leiramaduda makhoisu hanadagi hauna phamadugi matangda karigumba khara khangduna leibana maiba ama kauraga yengthu hallu hairakhi matamaduda miyoi singaduna maiba karigi kaugadoribuno ko khara ngauraga lahau horogabu maibana phanma ngamgadro haiduna hairakpada laklibana ha singaduna mamangda tawkhiba thabak singado loinamok wari lithoklamli mamang thakta pukri tawbadagi JCB ki driver ani sikhiba leirabani hairakpada makhoidi swai laukhrei matamaduta leiba koliba JCB ki driver singaduna mana ukhiba singado mathang hainarakli ngasai makhaidi karisu hainarudabani magi thokpa tumin adumak leinakhibani adubu mafam aduda leiba kotpa JCB ki driver ani sikhi hairakpaduta JCB ki driver ani adugi marakta ama oiram mali
ꯃꯈꯣꯏꯅ ꯂꯩꯕꯥꯛ ꯌꯥꯝꯅ ꯀꯟꯅ ꯀꯣꯠꯂꯤꯉꯩ ꯃꯇꯝꯗ ꯂꯩꯕꯥꯛ ꯀꯣꯠꯂꯤꯕꯗꯨꯒꯤ ꯅꯥꯀꯟꯗ ꯅꯤꯄꯥ ꯑꯃ ꯍꯪꯒꯠ ꯍꯟꯗꯥ ꯆꯠꯄ ꯑꯃꯗꯤ ꯂꯨꯅ ꯇꯧꯔꯤꯕꯗꯨ ꯁꯣꯏꯔꯦ ꯍꯥꯏꯕꯒꯤ ꯃꯑꯣꯡꯗ ꯈꯨꯗꯣꯝꯕꯤ ꯊꯤꯟꯗꯨꯅ ꯖꯒꯥ ꯑꯃꯗ ꯍꯦꯛꯇꯃꯛ ꯇꯥꯛꯄ ꯑꯗꯨꯃ ꯂꯩꯔꯤꯉꯩꯗꯅ ꯁ꯭ꯋꯥꯏ ꯍꯦꯛꯇ ꯃꯥꯡꯈꯤꯕ ꯀꯌꯥ ꯑꯃ ꯇꯧꯔꯛꯈꯤꯕꯗꯣ ꯃꯊꯪ ꯋꯥꯔꯤ ꯂꯤꯅꯔꯛꯈꯤ꯫ ꯑꯗꯨꯝꯅ ꯇꯧꯔꯛꯄ ꯑꯗꯨꯗ ꯃꯌꯥꯝꯁꯤꯡ ꯑꯗꯨꯁꯨ ꯑꯩꯈꯣꯏꯁꯨ ꯂꯩꯕꯥꯛ ꯀꯣꯠꯄ ꯂꯣꯏꯔꯕꯅꯤꯅ ꯌꯨꯝꯗ ꯍꯟꯅꯔꯁꯤ, ꯍꯌꯦꯡ ꯑꯌꯨꯛꯇꯤ ꯃꯐꯝ ꯑꯁꯤꯗ ꯑꯩꯈꯣꯏ ꯂꯩꯔꯒꯨꯝꯁꯤ ꯍꯥꯏꯅꯔꯤ꯫ ꯑꯗꯨꯝꯅ ꯍꯥꯏꯅꯔꯤꯉꯩ ꯃꯇꯝ ꯑꯗꯨꯗ ꯉꯁꯥꯏꯗꯒꯤ ꯆꯣꯔꯣꯟ ꯄꯥꯔꯣꯟ ꯂꯣꯟꯗꯨꯅ ꯂꯩꯔꯝꯂꯕ ꯃꯤꯑꯣꯏ ꯑꯗꯣ ꯑꯃꯨꯛ ꯂꯩꯅꯥ ꯍꯦꯟꯖꯜꯂꯛꯂꯤ ꯈꯪꯍꯧꯗꯅ ꯃꯌꯥꯗꯒꯤ ꯏ ꯑꯣꯕ ꯍꯧꯔꯛꯈꯤ꯫ ꯊꯕꯥꯛ ꯆꯥꯛꯂꯦ ꯍꯥꯏꯗꯨꯅ ꯀꯣꯏꯂꯥꯎ ꯂꯥꯎꯕ ꯊꯔꯣ ꯑꯣꯟꯕ ꯀꯌꯥ ꯑꯃ ꯇꯧꯔꯛꯄ ꯑꯗꯨꯗꯗꯤ ꯃꯈꯣꯏꯁꯨ ꯄꯥꯈꯠꯅꯔꯛꯂꯤ꯫ ꯃꯥꯏꯕꯗꯣ ꯀꯧꯗꯕ ꯌꯥꯔꯔꯣꯏ ꯍꯥꯏꯗꯨꯅ ꯃꯥꯏꯕ ꯑꯃꯕꯨ ꯀꯧꯈꯤ꯫ ꯃꯥꯏꯕ ꯑꯗꯨ ꯂꯥꯛꯂꯕ ꯃꯇꯨꯡꯗ ꯃꯁꯤꯗꯤ ꯌꯥꯔꯔꯣꯏ, ꯀꯟꯕ ꯉꯝꯒꯗꯕ ꯃꯥꯟꯗꯦ, ꯑꯗꯨꯕꯨ ꯂꯥꯏꯕꯛ ꯌꯦꯡꯁꯤ ꯍꯥꯏꯗꯨꯅ ꯌꯥꯝꯅ ꯀꯟꯅ ꯂꯩꯇꯥꯏꯅꯔꯛꯂꯤ꯫ ꯑꯗꯨꯝꯅ ꯂꯩꯇꯥꯏꯅꯔꯛꯂꯕ ꯐꯥꯎꯕꯗ ꯐꯧ ꯍꯥꯏꯕ ꯌꯥꯔꯛꯇꯕꯗꯒꯤ ꯑꯇꯣꯞꯄ ꯃꯥꯏꯕꯁꯤꯡ ꯀꯧꯗꯨꯅ ꯂꯥꯌꯦꯡꯈꯤ꯫ ꯑꯗꯨꯝꯅ ꯂꯩꯔꯤꯉꯩ ꯍꯧꯖꯤꯛꯇꯤ ꯃꯊꯪ ꯉꯁꯥꯏ ꯂꯩꯕꯥꯛ ꯀꯣꯠꯄ ꯌꯥꯎꯈꯤꯕ ꯃꯤꯑꯣꯏꯁꯤꯡ ꯑꯗꯣ ꯆꯨꯔꯣꯟ ꯄꯥꯔꯣꯟ ꯂꯣꯟꯕ ꯍꯧꯔꯛꯂꯤ꯫ ꯃꯁꯤꯗꯤ ꯌꯥꯔꯔꯣꯏ ꯍꯥꯏꯗꯨꯅ ꯑꯇꯣꯞꯄ ꯃꯥꯏꯕ ꯃꯊꯪ ꯀꯧꯁꯤꯜꯂꯛꯇꯨꯅ ꯃꯈꯣꯏ ꯃꯥꯏꯕ 4 ꯃꯐꯝ ꯑꯗꯨꯗ ꯇꯤꯜꯂꯔꯤ꯫ ꯃꯥꯏꯕꯁꯤꯡ ꯑꯗꯨꯅ ꯇꯥꯟꯅꯔꯕ ꯃꯇꯨꯡꯗ ꯄꯨꯈ꯭ꯔꯤꯔꯣꯝꯗ ꯆꯠꯇꯨꯅ ꯇꯤꯡꯀꯣꯛ ꯂꯥꯏꯀꯣꯛꯅꯕ ꯆꯕꯥꯟ ꯊꯥꯗꯣꯛꯁꯤ ꯍꯥꯏꯗꯨꯅ ꯆꯕꯥꯟ ꯊꯥꯗꯣꯛꯄꯗ ꯆꯪꯒꯗꯕ ꯄꯣꯠꯂꯝ ꯆꯩꯔꯝ ꯄꯨꯝꯅꯃꯛ ꯁꯤꯟꯕ लांब ꯂꯣꯏꯔꯗꯨꯅ ꯃꯈꯣꯏ ꯄꯨꯈ꯭ꯔꯤ ꯑꯗꯣꯝꯗ ꯆꯕꯥꯟ ꯊꯥꯗꯣꯛꯄ ꯂꯥꯛꯂꯤ꯫ ꯑꯁꯨꯝꯅ ꯆꯕꯥꯟ ꯊꯥꯗꯣꯛꯄ ꯂꯥꯛꯄ ꯍꯣꯠꯅꯔꯤꯉꯩ ꯅꯥꯗꯕ ꯃꯤꯑꯣꯏ ꯈꯔꯅ ꯍꯧꯖꯤꯛ ꯅꯥꯗꯨꯅ ꯆꯣꯔꯣꯟ ꯄꯥꯔꯣꯟ ꯂꯣꯜꯂꯤꯕ ꯃꯈꯣꯏ 2-3 ꯑꯗꯨꯒꯤ ꯃꯤꯑꯣꯏꯁꯤꯡ ꯑꯗꯨꯗ ꯄꯥꯎ ꯄꯤꯈ꯭ꯔꯤ꯫ ꯃꯗꯨꯒꯤ ꯃꯇꯨꯡ ꯌꯨꯝꯒꯤ ꯃꯤꯑꯣꯏꯁꯤꯡ ꯂꯥꯛꯇꯨꯅ ꯃꯈꯣꯏꯁꯨ ꯃꯐꯝ ꯑꯗꯨꯗ ꯆꯣꯟꯅ ꯇꯤꯜꯂꯔꯕꯅꯤ꯫ JCB ꯗ꯭राꯏꯚꯔ ꯈꯔ ꯑꯗꯨꯒꯨꯝꯅ ꯂꯥꯏꯑꯣꯛ ꯇꯤꯜꯂꯣꯛꯄ ꯏ ꯑꯣꯕ ꯀꯌꯥ ꯑꯃ ꯇꯧꯔꯛꯂꯤ꯫ ꯆꯣꯔꯣꯟ ꯄꯥꯔꯣꯟ ꯂꯣꯟꯕ ꯍꯧꯔꯛꯂꯦ ꯍꯥꯏꯕꯒꯤ ꯄꯥꯎ ꯑꯗꯨ ꯇꯥꯕꯗ ꯈꯨꯜꯒꯤ ꯃꯤꯑꯣꯏꯁꯤꯡꯁꯨ ꯃꯐꯝ ꯑꯗꯨꯗ ꯇꯤꯜꯂꯔꯕꯅꯤ꯫ ꯁꯣꯝꯗꯅ ꯑꯃꯥꯏꯕꯁꯤꯡ ꯑꯗꯨꯅ ꯌꯥꯝꯅ ꯀꯟꯅ ꯂꯩꯇꯥꯏꯅꯔꯕ ꯐꯥꯎꯕꯗ ꯃꯈꯣꯏꯅ ꯀꯠꯂꯤꯕ ꯄꯣꯠꯂꯝ ꯆꯩꯔꯝꯁꯤꯡ ꯑꯗꯣ ꯀꯠꯂꯗꯨꯅ ꯂꯩꯇꯥꯏꯅꯕꯗ ꯂꯧ ꯍꯥꯏꯕ ꯌꯥꯗ꯭ꯔꯤ꯫ ꯂꯥꯏꯁꯤꯡ ꯑꯗꯨꯅ ꯑꯃꯠꯇ ꯂꯧꯔꯣꯏ, ꯅꯈꯣꯏ ꯆꯩꯕꯤ ꯆꯩꯊꯦꯡ ꯈꯔ ꯐꯪꯂꯕ ꯃꯇꯨꯡꯗ ꯅꯈꯣꯏ ꯑꯩꯈꯣꯏꯁꯤ ꯀꯅꯥꯅꯣ ꯍꯥꯏꯕ ꯈꯪꯂꯛꯀꯗꯕꯅꯤ꯫ ꯅꯈꯣꯏꯅ ꯑꯩꯈꯣꯏꯒꯤ ꯀꯥꯏꯗꯣꯡꯐꯝ ꯑꯣꯏꯔꯤꯕ ꯂꯩꯄꯨꯡꯐꯝ ꯑꯣꯏꯔꯤꯕ ꯖꯒꯥ ꯑꯁꯤꯕꯨ ꯅꯈꯣꯏꯅ ꯊꯨꯒꯥꯏꯔꯕꯅꯤꯅ ꯅꯈꯣꯏꯁꯨ ꯑꯩꯈꯣꯏꯅ ꯂꯦꯝꯃ ꯊꯥꯔꯣꯏ ꯍꯥꯏꯗꯨꯅ ꯀꯟꯅ ꯂꯥꯎꯔꯤꯕꯅꯤ꯫ ꯂꯥꯎꯔꯤꯕꯗꯣ ꯑꯃꯥꯏꯕꯁꯤꯡ ꯑꯗꯨꯅ ꯇꯥꯕꯒꯤ ꯋꯥꯅꯤ, ꯀꯅꯥ ꯑꯃꯠꯇꯅꯗꯤ ꯇꯥꯕ ꯅꯠꯇꯦ꯫ ꯃꯥꯏꯕꯁꯤꯡ ꯑꯗꯣ ꯌꯥꯔꯔꯣꯏ ꯈꯜꯂꯗꯨꯅ ꯈꯣꯂꯥꯔꯣꯝꯗ ꯑꯃꯨꯛ ꯍꯜꯂꯛꯂꯤ꯫ ꯈꯣꯂꯥ ꯌꯧꯔꯛꯂꯕꯗ ꯍꯧꯖꯤꯛꯇꯤ ꯃꯥꯏꯕ ꯑꯗꯨꯅ ꯑꯇꯣꯞꯄ ꯑꯃꯥꯏꯕ ꯑꯃ ꯀꯧꯗꯨꯅ ꯌꯦꯡꯊꯣꯛꯅꯕ ꯇꯧꯔꯣ, ꯅꯈꯣꯏꯁꯨ ꯌꯨꯝꯗ ꯍꯟꯗꯨꯅ ꯀꯔꯤꯅꯣ खरा तौनब तौरो हौजिकꯤꯗꯤ ꯑꯩꯈꯣꯏꯅ ꯂꯥꯌꯦꯡꯂꯤꯕ ꯑꯁꯤ ꯏꯀꯥꯟ ꯀꯥꯟꯅꯗ꯭ꯔꯦ ꯍꯥꯏꯔꯛꯄꯗꯒꯤ ꯌꯨꯝꯒꯤ ꯃꯤꯑꯣꯏꯁꯤꯡ ꯑꯗꯨꯅ ꯍꯧꯖꯤꯛ ꯉꯥꯎꯅ ꯐꯩꯅ ꯅꯥꯔꯤꯕ ꯃꯤꯑꯣꯏꯁꯤꯡ ꯑꯗꯣ ꯄꯨꯗꯨꯅ ꯆꯠꯈ꯭ꯔꯦ꯫ ꯃꯁꯤꯒꯤ ꯃꯇꯨꯡ ꯃꯇꯝ ꯑꯗꯨ ꯍꯧꯈ꯭ꯔꯤ꯫ ꯃꯊꯪꯒꯤ ꯅꯣꯡ ꯉꯥꯜꯂꯛꯄꯗ ꯉꯔꯥꯡ ꯆꯠꯈꯤꯕ ꯃꯈꯣꯏ JCBꯒꯤ ꯗ꯭राꯏꯚꯔ 3 ꯑꯅꯥ ꯂꯥꯏꯌꯣꯡ ꯈꯪꯗꯅ ꯀꯔꯤꯅꯣ ꯃꯃꯤꯠꯇ ꯎꯏ ꯍꯥꯏꯗꯨꯅ ꯂꯥꯎꯕ ꯌꯥꯕ ꯂꯥꯎꯔꯝꯂꯒ ꯁꯤꯔꯦ ꯍꯥꯏꯗꯨꯅ ꯄꯥꯎ ꯂꯥꯛꯈꯤ꯫ ꯍꯧꯖꯤꯛ ꯄꯨꯈ꯭ꯔꯤ ꯑꯗꯨ ꯇꯧꯕꯗ ꯁꯤꯔꯤꯕꯁꯤ ꯄꯨꯟꯅ JCB ꯗ꯭राꯏꯚꯔ 5 ꯁꯨꯔꯕꯅꯤ꯫ ꯑꯁꯨꯝꯅ JCB ꯗ꯭राꯏꯚꯔ 5 ꯁꯤꯈꯤꯕꯗꯨꯗ ꯃꯈꯣꯏꯁꯨ ꯀꯤꯔꯗꯨꯅ ꯄꯨꯈ꯭ꯔꯤ ꯇꯧꯔꯤꯕ ꯑꯗꯣ ꯍꯧꯖꯤꯛꯇꯤ ꯂꯣꯏꯁꯤꯜꯂꯛꯂꯕꯅꯤꯅ ꯇꯣꯛꯂꯁꯤ ꯍꯥꯏꯗꯨꯅ ꯄꯨꯈ꯭ꯔꯤ ꯇꯧꯕꯗꯨ ꯂꯣꯏꯁꯤꯜꯂꯒ ꯍꯧꯖꯤꯛꯇꯤ JCBꯒꯤ ꯗ꯭राꯏꯚꯔꯁꯤꯡ ꯑꯗꯣ ꯃꯥꯒꯤ ꯃꯌꯨꯝꯗ ꯂꯣꯏꯅꯃꯛ ꯍꯟꯅꯈ꯭ꯔꯤ꯫ ꯍꯧꯖꯤꯛꯇꯤ ꯄꯨꯈ꯭ꯔꯤ ꯑꯗꯨꯒꯤ ꯃꯄꯥꯟ ꯑꯗꯨꯗ ꯃꯤ ꯀꯨꯝꯊꯣꯛ ꯀꯨꯝꯁꯤꯟ ꯌꯥꯅꯅꯕ ꯁ꯭ꯇꯦꯌꯔ ꯊꯥꯛ ꯁꯦꯝꯕꯗꯨ ꯈꯛꯇꯃꯛ ꯉꯥꯏꯁꯤꯜꯂꯛꯂꯕꯅꯤ꯫ ꯃꯇꯧ ꯑꯁꯨꯝꯅ ꯄꯨꯈ꯭ꯔꯤ ꯇꯧꯕ ꯗ꯭राꯏꯚꯔꯁꯤꯡ ꯑꯗꯨꯅ ꯄꯨꯈ꯭ꯔꯤ ꯇꯧꯕꯗꯨ ꯂꯣꯏꯔꯦ ꯍꯥꯏꯗꯨꯅ थनमलबा ꯃꯇꯨꯡ ꯅꯨꯃꯤꯠ 6 ꯁꯨꯕꯗꯒꯤꯗꯤ ꯄꯨꯈ꯭ꯔꯤ ꯑꯗꯨꯗ ꯑꯉꯛꯄ ꯀꯌꯥ ꯑꯃ ꯊꯣꯛꯄ ꯍꯧꯔꯛꯈꯤ꯫ ꯀꯅꯥꯒꯨꯝꯕ ꯃꯤꯑꯣꯏꯁꯤꯡꯅ ꯄꯨꯈ꯭ꯔꯤ ꯑꯗꯣꯝꯗ ꯃꯈꯣꯏꯅ ꯈꯣꯡꯍꯥꯝ ꯈꯨꯜꯂꯥꯝꯕ ꯑꯃꯗꯤ ꯅꯨꯃꯤꯗꯥꯡꯒꯤ ꯃꯇꯝꯗ ꯀꯔꯤꯒꯨꯝꯕ ꯊꯕꯛ ꯈꯔꯒꯤ ꯍꯦꯛ ꯆꯠꯂꯨꯕ ꯑꯃꯗꯤ ꯃꯐꯝ ꯑꯗꯨꯗ ꯀꯔꯤꯒꯨꯝꯕ ꯊꯕꯛ ꯑꯃꯒꯤ ꯍꯦꯛ ꯂꯩꯔꯨꯕ ꯃꯇꯝꯗ ꯄꯨꯈ꯭ꯔꯤ ꯑꯗꯨꯒꯤ ꯃꯄꯥꯟꯗ ꯃꯨꯁꯤꯟ ꯃꯨꯅ ꯃꯤꯑꯣꯏ ꯈꯔ ꯂꯦꯞꯄꯒꯤ ꯃꯑꯣꯡꯗ ꯂꯩꯕ ꯎꯈꯤ꯫ ꯑꯃꯗꯤ ꯑꯍꯤꯡ ꯑꯊꯦꯡꯕꯗ ꯅꯤꯄꯥ ꯈꯔꯅ ꯂꯥꯎ ꯈꯣꯡꯗꯨꯅ ꯀꯞꯄꯒꯤ ꯈꯣꯟꯖꯦꯜꯁꯤꯡ ꯇꯥꯏ ꯍꯥꯏꯗꯨꯅ ꯄꯨꯈ꯭ꯔꯤ ꯑꯗꯨꯒ ꯅꯛꯅꯅ ꯂꯩꯕ ꯌꯨꯝꯁꯤꯡꯅ ꯄꯥꯎ ꯃꯊꯪ ꯁꯟꯗꯣꯔꯛꯈꯤ꯫ ꯃꯗꯨꯗ ꯅꯠꯇꯅ ꯄꯨꯈ꯭ꯔꯤ ꯑꯗꯨꯒꯤ ꯃꯅꯨꯡ ꯑꯗꯨꯗ ꯏꯁꯤꯡꯁꯨ ꯑꯃꯠꯇ ꯂꯩꯕ ꯅꯠꯇꯦ, ꯑꯗꯨꯕꯨ ꯖꯕꯣꯡ ꯀꯅꯥꯒꯨꯝꯕ ꯈꯔ ꯏꯁꯤꯡꯗ ꯏꯔꯣꯏꯕꯒꯤ ꯈꯣꯟꯖꯦꯜꯁꯤꯡ ꯇꯥꯕ ꯑꯃꯗꯤ ꯃꯤꯑꯣꯏ ꯈꯔꯅ ꯂꯥꯎꯅ ꯈꯣꯡꯅꯕꯒꯤ ꯃꯈꯣꯜꯁꯤꯡ ꯇꯥꯕꯅꯆꯤꯡꯕ ꯀꯌꯥ ꯑꯃ ꯊꯦꯡꯅꯔꯛꯈꯤ꯫
ꯃꯗꯨꯒꯤ ꯃꯇꯨꯡ ꯍꯧꯖꯤꯛꯇꯤ ꯈꯨꯜ ꯑꯗꯨꯒꯤ ꯌꯨꯝ ꯃꯅꯥꯛ ꯅꯛꯅ ꯇꯥꯕ ꯍꯥꯏꯕꯗꯤ ꯄꯨꯈ꯭ꯔꯤ ꯑꯗꯨꯒꯤ ꯃꯅꯥꯛ ꯅꯛꯅ ꯇꯥꯕ ꯌꯨꯝꯁꯤꯡ ꯑꯗꯨꯅ ꯈꯨꯜ ꯑꯗꯨꯒꯤ ꯃꯥꯏꯕꯁꯤꯡꯗ ꯂꯥꯏ ꯇꯤꯟ ꯈꯨꯔꯝ ꯊꯣꯛꯇꯨꯅ ꯇꯧꯕꯤꯅꯕꯒꯤꯗꯃꯛ ꯍꯥꯏꯖꯕꯗꯒꯤ ꯑꯃꯥꯏꯕ ꯑꯃꯥꯏꯕꯤ ꯀꯌꯥ ꯂꯥꯛꯇꯨꯅ ꯃꯐꯝ ꯑꯗꯨꯗ ꯂꯥꯏ ꯇꯤꯟ ꯀꯌꯥ ꯈꯨꯔꯨꯝꯈꯤ ꯑꯗꯨꯕꯨ ꯑꯃꯥꯏꯕ ꯑꯃꯥꯏꯕꯤꯁꯤꯡ ꯑꯗꯨꯅ ꯃꯐꯝ ꯑꯁꯤꯗ ꯂꯩꯔꯤꯕ ꯂꯥꯏ ꯑꯁꯦ ꯌꯥꯝꯅ ꯁꯥꯎꯔꯦ ꯃꯔꯝ ꯑꯗꯨꯅ ꯃꯤꯑꯣꯏ ꯈꯔꯗꯤ ꯂꯧꯔꯒꯗꯕ ꯃꯥꯜꯂꯤ ꯑꯗꯨꯅ ꯅꯈꯣꯏ ꯈꯔ ꯆꯦꯛꯁꯤꯜꯂꯨ ꯃꯐꯝ ꯑꯁꯤꯒꯤ ꯑꯀꯣꯏꯕꯗ ꯀꯌꯥ ꯊꯣꯏꯅ ꯅꯛꯁꯤꯜꯂꯨꯅꯨ ꯅꯨꯃꯤꯠ ꯆꯞ ꯌꯨꯡꯕ ꯑꯃꯗꯤ ꯅꯨꯃꯤꯗꯥꯡ ꯋꯥꯏꯔꯝꯒꯤ ꯃꯇꯝ ꯑꯍꯤꯡꯒꯤ ꯃꯇꯝ ꯑꯁꯤꯗ ꯃꯐꯝ ꯑꯁꯤꯗ ꯁꯨꯡꯆꯪ ꯆꯪꯂꯨꯒꯅꯨ ꯍꯥꯏꯗꯨꯅ ꯃꯥꯏꯕ ꯃꯥꯏꯕꯤꯁꯤꯡ ꯑꯗꯨꯅ ꯍꯥꯏꯔꯝꯂꯤ ꯃꯇꯧ ꯑꯁꯨꯝꯅ ꯇꯧꯗꯨꯅ ꯍꯧꯖꯤꯛꯇꯤ ꯄꯨꯈ꯭ꯔꯤ ꯑꯗꯨꯗ ꯀꯞꯅ ꯂꯥꯎꯅꯕ ꯂꯥꯎ ꯈꯣꯡꯕꯒꯤ ꯃꯈꯣꯜꯁꯤꯡ ꯂꯦꯞꯄ ꯂꯩꯇꯅ ꯑꯗꯨꯃꯛ ꯇꯥꯅ ꯊꯥ ꯃꯈꯥꯏ ꯈꯔ ꯍꯦꯟꯅ ꯍꯧꯖꯤꯟꯈ꯭ꯔꯤ ꯄꯨꯈ꯭ꯔꯤ ꯑꯗꯨꯕꯨ ꯇꯧꯕ ꯂꯣꯏꯗꯨꯅ ꯅꯨꯃꯤꯠ 10ꯅꯤ ꯍꯦꯟꯅ ꯍꯧꯖꯤꯟꯈ꯭ꯔꯕ ꯃꯇꯨꯡꯗ ꯅꯨꯄꯤꯒꯤ ꯅꯨꯄꯥꯒꯤ ꯏꯁꯇ꯭ꯌꯥꯔ ꯀꯥꯊꯣꯛ ꯀꯥꯁꯤꯟ ꯁꯦꯝꯅꯅꯕ ꯃꯤꯑꯣꯏ ꯈꯔ ꯑꯃꯨꯛ ꯊꯥꯔꯛꯂꯤ ꯃꯤꯑꯣꯏꯁꯤꯡ ꯑꯗꯨꯅ ꯄꯨꯈ꯭ꯔꯤ ꯑꯗꯨꯒꯤ ꯏꯁꯇ꯭ꯌꯥꯔ ꯀꯥꯐꯝꯁꯤꯡ ꯁꯦꯝꯕ ꯍꯧꯔꯛꯈꯤ ꯑꯁꯨꯝꯅ ꯁꯦꯝꯂꯤꯉꯩꯒꯤ ꯃꯇꯝꯗ ꯃꯈꯣꯏꯅꯁꯨ ꯑꯀꯤꯕ ꯊꯧꯗꯣꯛ ꯀꯌꯥ ꯊꯦꯡꯅꯈꯤ इखंगे खंगौदना मखोइगी मतुंगलोमदा मियोइ अमा लेपगी ममी ताबा अमदि लेंजुमदा पोप पोप फुरकपदा कनानो हाइदुना येंथोकलुबदा कनासु लरमदबा इसिंगसु लेतबा पुखरी अदुगी मयाइदा जबोंग कनागुम्बा खर इरोइबगी मखोलसिंग ताबा अमदि यामना कन्ना इस्त्यार सेमदुना चेक सलिङै मतम मदुदा तुंगलोमदगी मियोइ खरना लाउना खोंनबगी मखोल तारकपदगी लैथोकलगै जिंगलुबदना कनासु हेक लेरमदबना सिंगबा कया अमा तौबा हौरखि अदुबु मखोइना तौरिबा थबक अदुदि नोंमा निनिगी थबकनि मरम अदुना मफम अदुदा मियोइसिंग अदो यामना कुइना लेरमद्रे नमित मरी मंगानि लेरमलगा लोइनमक मयुमदा हन्नख्रि मतवासमना पुखरी अदो हौजिक्ति इसिंग चनसिंदुना इसिंग थंबगी मतम ओइरखि अदुबु पुखरी अदुदा इसिंग चनगदबि सिंगदि अफबदि अमता लैते तुरेलगुंबसु लैतबनिना कुमगिल नोंग लाकपा ngaikhi मतमदे असम हौखिबना हौजिक्ति पुखरी अदुदा कुमगी नोम लाकलै कुमगी नोंग लाकपा अदुना पुखरी अदुगी इमाई सोना हौजिक्ति इसिंगना पिक थन्ना लैख्रै मदुगी मतुंग पुखरी अदुदा इसिंग चोना तिल्लबनिना मयाम पुनमक इसिंग अदो थंगा चनबा हौरखि मतौबसमना पुखरी अदुगी इसिंग थंगना चनबा हौरक्लिबसि था अममुक लैरबा मतुंगदा चनचन कौबा नुपी मचा अमा नुमितु महांगना चाक थोंबा लोरगा इसिंग खरा सुकलुगे हाइदुना नोंथुलगी पुंग 12 मुक तारकपा अदुवाइदा महा पुखरी अदुदा लाखि युमलोन कैरोन नबा ममानबी सिंग हौदुना चटके हाइदुना तौरबसु ममानबी मसु ममानबी सिंग अदुदी लोइनमक स्कूल चथोखिबा मतम ओइबना महाग मतोम तमक पुखरी अदुदा इसिंग सोपा लाखि असमना चंचनना चाक थोंबा लोरगा इसिंग खरा सुकलुगे हाइदुना पुखरी अदोमदा निमि जुंगलकपा अदुवाइदुदा लाखो मतमदा पुखरी अदुगी इमाय अदो ngan makhaiga manada mawongda ising ado hangapal machu hairap changlapna lerami masidagi di chanchan na istia adu da mathang kumtharaklaga ising ado makhunna haidoklaga ising soke haiduna tauringai ising adu ki manungda musin muba mi gi makok manba ma ukhi madu urubadagi di chanchan do ima haiduna lauraga mahana pariba kolado laktuna langthoklamlaga mahak mayum jongna chelakli अदुबु महाना मयुम जौद्रिङै पुखरी अदुदगी खरा चेलक्लबा मतुंग दमहाक उफ्रांग ऑप्शनदुना मखोंना करिगुंबा लौसनबदगी उफ्रांग ऑप्शन तुसल्ली मसिदगी दि महाक होइसु हाइद्रे माइसु हाइद्रे तपना हौगलक्लगा महाक लंगथोक्लंबा कोलदो अमुक लौखत्ली अदुगा इसिंग अदो सोक्तुना मयुम लोमदा हलक्खि चंचनना इसिंग सोलुरगा मयुम लोमदा हलक्पदा चंचनगी ममाना थेंगनै मतम अदुदा ममाना नंदी कदाय चलुरिबनो हाइदुना हंगलकपदा चंचन करिसु खुमदना इमुंगलुमदा दुमक संखि मतमदुदा चंचनगी ममाना नुमित चप चुंगबसिदा कदोबगी नंदी असिगी पुखी असिदा चलुरिबनो हाइदुना सैरी मतमदुदा चंचनना अइंगोदा दुमा चेरकनो नथोय मानिंगब्रा हाइदुना ngahan makhaiga manda mongda karigumba ma tawrakpadudadi चंचनगी ममादो swai lauri masidagi चंचनगी ममाना मचानुपी से करीनुमा तौरे हाइबा खंगलकपदगी मागी अहल लमनसिंग मकुबोक मनेमपोकता मथंग पाउ पीखी मसिदगिदी मकुबोक मनेमपोकसिंग अदुना चंगसिलक्तुना येंगरुबदा
ꯆꯟꯆꯟꯗꯣ ꯃꯥꯏꯕꯤꯒꯤ ꯃꯑꯣꯡꯗ ꯂꯩꯕꯥꯎ ꯆꯦꯟꯕꯒꯤ ꯃꯑꯣꯡ ꯀꯌꯥ ꯑꯃ ꯇꯧꯕ ꯍꯧꯔꯛꯈꯤ꯫ ꯃꯁꯤꯗꯒꯤꯗꯤ ꯃꯥꯏꯕ ꯃꯥꯏꯕꯤ ꯀꯧꯗꯨꯅ ꯌꯦꯡꯍꯜꯂꯔꯤ꯫ ꯃꯇꯝ ꯑꯗꯨꯗ ꯆꯟꯆꯟꯁꯦ ꯄꯨꯈ꯭ꯔꯤ ꯑꯗꯨꯗ ꯂꯩꯕ ꯂꯥꯏ ꯑꯃ ꯑꯣꯛꯅꯔꯤ꯫ ꯂꯥꯏ ꯑꯗꯨꯅ ꯇꯧꯔꯛꯂꯤꯕꯅꯤ ꯍꯥꯏꯕꯗꯒꯤ ꯃꯗꯨꯕꯨ ꯐꯅꯅꯕꯒꯤꯗꯃꯛꯇ ꯈꯌꯣꯝ ꯂꯥꯛꯇꯨꯅ ꯄꯨꯈ꯭ꯔꯤ ꯑꯗꯨꯗ ꯆꯕꯥꯟ ꯊꯥꯗꯣꯛꯈꯤ꯫ ꯃꯇꯧ ꯑꯁꯨꯝꯅ ꯆꯟꯆꯟꯒꯤ ꯃꯁꯥꯗ ꯆꯪꯂꯤꯕ ꯂꯥꯏ ꯑꯗꯨꯕꯨ ꯐꯅꯅꯕꯒꯤꯗꯃꯛꯇ ꯆꯕꯥꯟ ꯊꯥꯗꯣꯛꯄꯗꯒꯤꯗꯤ ꯆꯟꯆꯟꯗꯣ ꯈꯔ ꯍꯟꯊꯔꯛꯈꯤ꯫ ꯑꯁꯨꯝꯅ ꯇꯧꯗꯨꯅ ꯄꯨꯈ꯭ꯔꯤ ꯑꯗꯨꯗ ꯑꯍꯤꯡ ꯈꯨꯗꯤꯡꯒꯤ ꯅꯨꯄꯤ ꯑꯃꯅ ꯀꯞꯄ ꯑꯃꯗꯤ ꯃꯈꯣꯏ ꯅꯨꯄꯥ ꯈꯔꯅ ꯂꯥꯎ ꯈꯣꯡꯕꯒꯤ ꯃꯈꯣꯜꯁꯤꯡ ꯇꯥꯕ ꯀꯌꯥ ꯑꯃ ꯇꯧꯕꯗꯣ ꯑꯗꯨꯃꯛ ꯇꯧꯔꯛꯈꯤ꯫ ꯃꯗꯨꯒꯤ ꯃꯇꯨꯡꯗ ꯑꯍꯩꯕ ꯃꯥꯏꯕ ꯃꯥꯏꯕꯤ ꯀꯌꯥ ꯀꯧꯗꯨꯅ ꯃꯗꯨꯕꯨ ꯑꯁꯨꯝ ꯂꯥꯏꯌꯦꯡ ꯆꯠꯊꯅ ꯂꯩꯀꯥꯏ ꯑꯗꯨꯗ ꯂꯩꯕ ꯃꯤꯑꯣꯏꯁꯤꯡ ꯂꯥꯏꯑꯣꯛ ꯇꯤꯜꯂꯣꯛꯄ ꯄꯨꯈ꯭ꯔꯤ ꯑꯗꯨꯗ ꯀꯧꯔꯦ ꯍꯥꯏꯗꯨꯅ ꯃꯈꯣꯏ ꯈꯔ ꯄꯨꯈ꯭ꯔꯤ ꯑꯗꯨꯒꯤ ꯑꯀꯣꯏꯕꯗ ꯀꯣꯏꯆꯠ ꯆꯠꯂꯒ ꯂꯩꯔꯝꯕꯒꯨꯝꯕ ꯀꯌꯥ ꯑꯃ ꯊꯦꯡꯅꯔꯛꯈꯤ꯫ ꯅꯣꯡꯃꯒꯤ ꯅꯨꯃꯤꯠꯅꯤ꯫ ꯂꯩꯀꯥꯏ ꯈꯨꯜ ꯑꯗꯨꯗ ꯂꯩꯕ ꯃꯈꯣꯏ ꯃꯤꯑꯣꯏ ꯑꯃ ꯑꯍꯤꯡ ꯑꯊꯦꯡꯕꯗ ꯃꯍꯥꯛꯅ ꯃꯄꯥꯟ ꯊꯣꯛꯂꯛꯄꯗ ꯈꯨꯜꯒꯤ ꯄꯨꯈ꯭ꯔꯤ ꯑꯗꯣꯝꯗ ꯀꯅꯥꯒꯨꯝꯕ ꯅꯨꯄꯤ ꯑꯃꯅ ꯀꯞꯄꯒꯤ ꯈꯣꯟꯖꯦꯜ ꯇꯥꯏ ꯍꯥꯏꯗꯨꯅ ꯃꯍꯥꯛ ꯑꯗꯣꯝꯗ ꯂꯥꯛꯂꯤ꯫ ꯅꯤꯄꯥꯁꯦ ꯈꯔ ꯃꯤꯌꯥꯏ ꯆꯜꯂꯕꯅꯤ꯫ ꯆꯍꯤ 95-96 ꯁꯨꯔꯕ ꯃꯤꯌꯥꯏ ꯆꯜꯂꯕ ꯃꯤꯑꯣꯏꯅꯤ꯫ ꯃꯤꯑꯣꯏ ꯑꯁꯤꯅ ꯈꯨꯜꯒꯤ ꯄꯨꯈ꯭ꯔꯤ ꯑꯗꯣꯝꯗ ꯅꯨꯄꯤ ꯑꯃꯅ ꯀꯞꯄꯒꯤ ꯈꯣꯟꯖꯦꯜ ꯇꯥꯏ, ꯀꯅꯥ ꯀꯩꯗꯧꯕ ꯌꯥꯎꯔꯕꯖꯥꯠꯅꯣ? ꯑꯁꯨꯝꯅ ꯈꯜꯂꯒ ꯃꯍꯥꯛꯅ ꯈꯨꯜꯒꯤ ꯄꯨꯈ꯭ꯔꯤꯔꯣꯝꯗ ꯂꯥꯛꯂꯤꯕꯅꯤ꯫ ꯑꯗꯨꯒ ꯃꯁꯥꯗ ꯑꯀꯤꯕꯁꯨ ꯐꯥꯎꯗꯕ ꯅꯠꯇꯦ꯫ ꯄꯨꯈ꯭ꯔꯤ ꯑꯗꯨꯒꯤ ꯋꯥꯔꯤ ꯃꯍꯥꯛꯁꯨ ꯈꯪꯂꯤꯕꯅꯤꯅ ꯑꯁꯨꯝ ꯃꯍꯥꯛꯅ ꯂꯥꯞꯇꯛꯅ ꯌꯦꯡꯂꯨꯒꯦ ꯈꯟꯗꯨꯅ ꯂꯥꯛꯂꯤꯕꯅꯤ꯫ ꯑꯁꯨꯝ ꯂꯥꯛꯄ ꯃꯇꯝꯗ ꯄꯨꯈ꯭ꯔꯤ ꯑꯗꯨꯒꯤ ꯇꯣꯔꯕꯥꯟꯗ ꯅꯨꯄꯤ ꯑꯃ ꯂꯦꯞꯂꯒ ꯀꯞꯂꯒ ꯂꯩꯔꯤꯕꯗꯣ ꯃꯍꯥꯛꯅ ꯑꯔꯥꯞꯄꯗꯒꯤ ꯎꯔꯤ꯫ ꯃꯗꯨ ꯎꯕꯗ ꯅꯤꯄꯥ ꯑꯗꯨꯅ ꯑꯥꯗ ꯅꯨꯄꯤ ꯑꯃ ꯂꯦꯞꯂꯒ ꯂꯩꯔꯤꯅꯤ, ꯀꯔꯤꯅꯣ ꯃꯍꯥꯛꯅ ꯀꯞꯂꯤꯕꯁꯤꯅ? ꯃꯆꯥ ꯃꯁꯨ ꯁꯣꯛꯈꯤꯕ ꯅꯥꯈꯤꯕ ꯌꯥꯎꯕꯗꯨꯒꯤ ꯅꯨꯡꯉꯥꯏꯇꯗꯨꯅ ꯀꯞꯂꯤꯕ ꯖꯥꯠꯂꯥ? ꯉꯍꯥꯟꯗꯁꯨ ꯑꯉꯥꯡ ꯅꯨꯄꯤ ꯃꯆꯥ ꯑꯃ ꯃꯐꯝ ꯑꯁꯤꯗ ꯂꯥꯏ ꯑꯣꯛꯅꯕꯗꯒꯤ ꯑꯅꯥ ꯂꯥꯏꯌꯣꯡ ꯈꯪꯗꯅ ꯉꯧꯔꯤ ꯐꯩ ꯇꯧꯗꯨꯅ ꯂꯩꯔꯤꯕꯅꯤ꯫ ꯃꯗꯨꯗꯨ ꯅꯨꯡꯉꯥꯏꯇꯗꯨꯅ ꯃꯗꯨꯒꯤ ꯃꯃꯥꯅ ꯀꯞꯂꯤꯕ ꯖꯥꯠꯂꯥ? ꯑꯁꯨꯝꯅ ꯈꯜꯂꯒ ꯃꯍꯥꯛ ꯑꯁꯨꯝ ꯆꯪꯁꯤꯜꯂꯛꯂꯤ꯫ ꯃꯇꯝ ꯑꯗꯨꯗ ꯅꯨꯄꯤ ꯑꯗꯨꯒꯤ ꯃꯅꯥꯛ ꯌꯧꯁꯤꯜꯂꯛꯂꯕꯗ ꯅꯤꯄꯥ ꯑꯗꯨꯅ "ꯏꯕꯦꯝꯃ, ꯀꯔꯤꯅꯣꯅꯦ ꯅꯍꯥꯛꯅ ꯑꯍꯤꯡ ꯑꯁꯤꯗ ꯑꯗꯨꯝꯅ ꯀꯞꯂꯤꯕꯗꯨꯕꯣ? ꯑꯩꯈꯣꯏꯗꯤ ꯉꯍꯥꯟ ꯃꯈꯩ ꯄꯨꯈ꯭ꯔꯤ ꯑꯁꯤꯒꯤ ꯂꯥꯏꯔꯦꯝꯕꯤꯅ ꯀꯞꯂꯤꯕ꯭ꯔꯥ ꯍꯥꯏꯗꯨꯅ ꯈꯜꯂꯨꯕꯅꯤ, ꯑꯗꯨꯒꯗꯤ ꯅꯪꯅ ꯀꯞꯂꯤꯕ ꯋꯥ ꯑꯣꯏꯔꯦ"꯫ ꯑꯗꯨꯝꯅ ꯍꯥꯏꯔꯛꯄꯗ ꯅꯨꯄꯤ ꯑꯗꯣ ꯍꯣꯏꯁꯨ ꯍꯥꯏꯗꯤ ꯃꯥꯏꯁꯨ ꯍꯥꯏꯗꯤ ꯇꯨꯃꯤꯟꯅ ꯄꯨꯈ꯭ꯔꯤ ꯑꯗꯨꯒꯤ ꯃꯇꯥꯏꯔꯣꯝꯗ ꯑꯁꯨꯝ ꯆꯠꯈ꯭ꯔꯤ꯫ ꯃꯇꯝ ꯑꯗꯨꯗ ꯅꯤꯄꯥ ꯑꯗꯨꯅ "ꯉꯥꯏꯈꯣꯅꯦ ꯏꯕꯦꯝꯃ ꯅꯪꯕꯣ, ꯀꯔꯤꯒꯤꯅꯣ ꯅꯪꯅ ꯑꯗꯨꯝꯅ ꯀꯞꯂꯤꯕꯗꯨꯕꯣ? ꯅꯪꯒꯤ ꯅꯆꯥ ꯅꯁꯨꯁꯤꯡ ꯁꯣꯏꯕ ꯉꯥꯝꯕ ꯌꯥꯎꯕ꯭ꯔꯣ? ꯄꯨꯈ꯭ꯔꯤ ꯑꯁꯤꯅꯒ ꯃꯑꯣꯡ ꯑꯃꯒ ꯇꯧꯕꯒ"꯫ ꯑꯗꯨꯝꯅ ꯍꯥꯏꯔꯛꯄꯗꯨꯗ ꯅꯨꯄꯤ ꯑꯗꯣ ꯀꯔꯤꯁꯨ ꯍꯥꯏꯗꯤ ꯑꯁꯨꯝ ꯆꯠꯈ꯭ꯔꯤ꯫ ꯅꯤꯄꯥ ꯑꯗꯨꯅ "ꯉꯥꯏꯈꯣꯅꯦ ꯅꯪꯕꯣ" ꯍꯥꯏꯗꯨꯅ ꯑꯗꯨꯃꯛ ꯇꯥꯟꯅꯗꯨꯅ ꯋꯥ ꯍꯪꯂꯤ꯫ ꯃꯇꯝ ꯑꯗꯨꯗ ꯅꯨꯄꯤ ꯑꯗꯣ ꯄꯨꯈ꯭ꯔꯤ ꯑꯗꯨꯒꯤ ꯇꯣꯔꯕꯥꯟꯗ ꯑꯁꯨꯝ ꯀꯨꯝꯊꯈ꯭ꯔꯤ꯫ ꯃꯇꯝ ꯑꯗꯨꯗ ꯅꯤꯄꯥ ꯑꯗꯨꯅ "ꯏꯕꯦꯝꯃ ꯅꯪꯕꯨ ꯂꯨꯔꯕ ꯄꯨꯈ꯭ꯔꯤꯅꯤ, ꯃꯦꯆꯤꯟꯅ ꯇꯧꯔꯤꯕꯅꯤ, ꯃꯗꯨꯗ ꯀꯨꯝꯊꯔꯒ ꯅꯪꯕꯨ ꯏꯔꯥꯛꯅꯗꯨꯅ ꯁꯤꯒꯦ ꯍꯥꯏꯔꯤꯕ꯭ꯔꯥ? ꯅꯆꯥꯗꯣ ꯂꯥꯌꯦꯡꯕꯗ ꯁꯣꯏꯗꯅ ꯐꯔꯛꯀꯅꯤ, ꯀꯔꯤꯒꯤ ꯑꯗꯨꯝꯅ ꯇꯧꯔꯤꯕꯅꯣ?" ꯍꯥꯏꯗꯨꯅ ꯅꯤꯄꯥ ꯑꯗꯨꯗꯤ ꯒ꯭ꯌꯥꯟꯃꯦꯟ ꯇꯥꯗꯕ ꯃꯈꯩ ꯅꯨꯄꯤ ꯑꯗꯨꯒꯤ ꯃꯇꯨꯡꯗ ꯏꯟꯅꯔꯛꯂꯤ꯫ ꯅꯤꯄꯥ ꯑꯗꯨꯒꯤ ꯋꯥꯈꯜꯗꯗꯤ ꯅꯨꯄꯤ ꯑꯗꯨꯒꯤ ꯃꯆꯥ ꯃꯁꯨꯁꯤꯡ ꯁꯣꯏꯒꯤ ꯅꯥꯏꯈꯤꯕ ꯑꯃꯗꯤ ꯉꯥꯎꯅ ꯐꯩꯅ ꯅꯥꯈꯤꯕ ꯂꯩꯕꯗꯒꯤ ꯃꯊꯋꯥꯏ ꯅꯨꯡꯉꯥꯏꯇꯗꯨꯅ ꯏꯁꯤꯡ ꯑꯗꯨꯗ ꯆꯣꯡꯊꯗꯨꯅ ꯁꯤꯒꯦ ꯇꯧꯔꯤꯕꯅꯤ ꯍꯥꯏꯕꯒꯤ ꯋꯥꯈꯜ ꯑꯃꯗ ꯅꯨꯄꯤ ꯑꯗꯨꯒꯤ ꯃꯇꯨꯡ ꯑꯁꯨꯝ ꯏꯟꯅꯔꯛꯂꯤ꯫ ꯃꯁꯤꯗꯒꯤꯗꯤ ꯅꯨꯄꯤ ꯑꯗꯣ ꯏꯁꯤꯡ ꯑꯗꯨꯗ ꯑꯁꯨꯝ ꯀꯨꯝꯊꯈꯤꯕꯅ ꯃꯈ꯭ꯋꯥꯡ ꯐꯥꯎꯕ ꯌꯧꯁꯤꯟꯈ꯭ꯔꯤ꯫ ꯅꯤꯄꯥ ꯑꯗꯨꯅ ꯆꯪꯁꯤꯜꯂꯛꯇꯨꯅ ꯅꯨꯄꯤ ꯑꯗꯨꯒꯤ ꯃꯈꯨꯠ ꯄꯥꯏꯗꯨꯅ ꯆꯤꯡꯈꯠꯀꯦ ꯍꯥꯏꯗꯨꯅ ꯇꯧꯔꯨꯕꯗ ꯅꯨꯄꯤ ꯑꯗꯨꯗꯤ ꯑꯗꯨꯃꯛ ꯏꯁꯤꯡ ꯏꯔꯣꯟꯅꯨꯡꯗ ꯂꯨꯞꯊꯈ꯭ꯔꯤ꯫ ꯅꯤꯄꯥ ꯑꯗꯨꯅ ꯅꯨꯄꯤ ꯑꯗꯨꯕꯨ ꯀꯟꯒꯦ ꯍꯥꯏꯗꯨꯅ ꯏꯁꯤꯡ ꯑꯗꯨꯗ ꯆꯣꯡꯊꯔꯤ, ꯑꯗꯨꯒ ꯄꯨꯈ꯭ꯔꯤ ꯑꯗꯨꯗ ꯖꯕꯣꯡ ꯏꯔꯣꯏꯔꯤ꯫ ꯑꯁꯨꯝꯅ ꯑꯃꯨꯛ ꯂꯨꯞ ꯑꯃꯨꯛ ꯐꯥꯎꯒꯠ ꯇꯧꯗꯨꯅ ꯅꯤꯄꯥ ꯑꯗꯨ ꯅꯨꯄꯤ ꯑꯗꯨꯕꯨ ꯏꯁꯤꯡ ꯑꯗꯨꯒꯤ ꯃꯅꯨꯡꯗ ꯊꯤꯔꯤꯕꯅꯤ ꯍꯥꯏꯗꯨꯅ ꯇꯧꯔꯤꯉꯩ ꯃꯇꯝ ꯑꯗꯨꯗ ꯄꯨꯈ꯭ꯔꯤ ꯑꯗꯨꯒꯤ ꯇꯣꯔꯕꯥꯟꯗ ꯅꯨꯄꯤ ꯑꯗꯣ ꯂꯦꯞꯂꯒ ꯂꯩꯔꯝꯂꯤ꯫ ꯃꯇꯝ ꯑꯗꯨꯗ ꯅꯤꯄꯥ ꯑꯗꯣ ꯍꯧꯖꯤꯛꯈꯛꯇ ꯋꯥꯈꯜ ꯂꯥꯛꯂꯤ꯫ ꯉꯁꯥꯏ ꯃꯈꯩ ꯈꯜꯂꯨꯗꯕ ꯋꯥꯈꯜ ꯍꯧꯖꯤꯛꯈꯛꯇ ꯈꯜꯂꯛꯈꯤ꯫ ꯑꯩꯅ ꯇꯧꯔꯨꯔꯤꯕꯁꯤꯕꯨ ꯀꯔꯤꯅꯣ ꯍꯥꯏꯗꯨꯅ ꯃꯍꯥꯛ ꯍꯧꯖꯤꯛ ꯏꯁꯤꯡꯒꯤ ꯏꯌꯥꯏ ꯑꯗꯨꯗ ꯏꯔꯣꯏꯔꯒ ꯑꯃꯝ ꯃꯔꯛ ꯑꯗꯨꯗ ꯂꯩꯔꯕꯅꯤ꯫ ꯄꯥꯛ ꯆꯥꯎꯈ꯭ꯔꯕ ꯂꯨꯈ꯭ꯔꯕ ꯄꯨꯈ꯭ꯔꯤ ꯑꯗꯨꯗ ꯃꯍꯥꯛꯅ ꯏꯔꯣꯏꯔꯒ ꯂꯩꯔꯝꯂꯤꯕꯗꯨ ꯃꯍꯥꯛ ꯃꯁꯥ ꯈꯪꯍꯧꯗꯕꯒꯨm ꯇꯧꯔꯤ꯫ ꯃꯁꯤꯗꯒꯤꯗꯤ ꯅꯤꯄꯥ ꯑꯗꯨꯅ "ꯂꯣꯏꯔꯦ, ꯑꯩ ꯉꯁꯤꯗꯤ ꯂꯣꯏꯔꯦ" ꯍꯥꯏꯔꯝꯂꯒ ꯃꯍꯥꯛ ꯄꯨꯈ꯭ꯔꯤ ꯑꯗꯨꯗꯒꯤ ꯖꯕꯣꯡ ꯏꯔꯣꯏꯗꯨꯅ ꯇꯣꯔꯕꯥꯟꯂꯣꯝꯗ ꯀꯥꯈꯠꯂꯛꯂꯤ꯫ ꯃꯍꯥꯛꯅ ꯀꯥꯈꯠꯂꯤꯕ ꯑꯗꯣꯝꯗ ꯅꯨꯄꯤ ꯑꯗꯣ ꯑꯁꯨꯝ ꯆꯪꯁꯤꯜꯂꯗꯨꯅ ꯂꯦꯞꯂꯒ ꯂꯩꯔꯤ꯫ ꯃꯁꯤꯗꯒꯤꯗꯤ ꯅꯤꯄꯥ ꯑꯗꯣ
ꯑꯀꯤꯕ ꯄꯨꯝꯅꯃꯛ ꯊꯥꯗꯣꯛꯂꯝꯂꯒ ꯅꯨꯄꯤ ꯑꯗꯨꯅ ꯂꯦꯞꯂꯕꯁꯨ ꯀꯥꯈꯠꯇꯕꯗꯤ ꯌꯥꯗꯦ ꯈꯜꯂꯗꯨꯅ ꯇꯣꯔꯕꯥꯟ ꯂꯣꯝꯗ ꯀꯥꯈꯠꯅꯕ ꯃꯍꯥꯛ ꯍꯣꯠꯆꯜꯂꯛꯂꯤ ꯑꯗꯨꯒ ꯇꯣꯔꯕꯥꯟꯒꯤ ꯅꯥꯄꯤ ꯁꯤꯡꯅꯥꯡꯁꯤꯡ ꯑꯗꯨꯗ ꯌꯥꯜꯂꯒ ꯃꯍꯥꯛꯅ ꯀꯥꯈꯠꯅꯕ ꯍꯣꯠꯅꯔꯛꯄꯗ ꯇꯨꯡꯂꯣꯝꯗꯒꯤ ꯅꯨꯄꯥ ꯑꯗꯨꯒꯤ ꯃꯈ꯭ꯋꯥꯡ ꯑꯗꯨꯗ ꯀꯅꯥꯒꯨꯝꯕ ꯑꯃꯅ ꯁꯠ ꯀꯣꯟꯁꯤꯜꯂꯛꯏ ꯑꯗꯨꯝꯅ ꯀꯣꯟꯁꯤꯜꯂꯛꯄꯗ ꯃꯍꯥꯛꯅ ꯇꯨꯡ ꯍꯟꯗꯨꯅ ꯌꯦꯡꯂꯨꯕꯗꯗꯤ ꯅꯨꯄꯤ ꯑꯃꯅ ꯃꯨꯁꯤꯟ ꯃꯨꯅ ꯃꯍꯥꯛꯀꯤ ꯃꯁꯝ ꯃꯅꯥ ꯏꯁꯥꯡ ꯁꯥꯡꯅ ꯃꯍꯥꯛꯀꯤ ꯃꯅꯪꯒꯟꯗ ꯅꯞꯂꯒ ꯀꯣꯜꯂꯒ ꯂꯩꯔꯝꯕꯗꯨꯗ ꯅꯨꯄꯥ ꯑꯗꯣ ꯀꯟꯅ ꯂꯥꯎꯔꯒ ꯃꯍꯥꯛ ꯀꯅꯥ ꯀꯅꯥ ꯂꯩꯕꯒꯦ ꯑꯩꯕꯨꯛꯇ ꯀꯜꯂꯨ ꯍꯥꯏꯗꯨꯅ ꯂꯥꯎꯔꯝꯃꯤ ꯑꯗꯨꯒꯗꯤ ꯏꯁꯤꯡ ꯑꯗꯨꯗ ꯑꯃꯨꯛꯀꯁꯨ ꯖꯄꯣꯡ ꯂꯥꯎꯅ ꯇꯥꯁꯟꯈ꯭ꯔꯦ ꯅꯨꯄꯥ ꯑꯗꯨꯅ ꯀꯟꯅ ꯂꯥꯎꯈꯤꯕꯒꯤ ꯈꯣꯟꯖꯦꯜ ꯑꯗꯨ ꯇꯥꯕꯗ ꯃꯅꯥꯛ ꯅꯛꯄꯗ ꯂꯩꯔꯤꯕ ꯌꯨꯝꯁꯤꯡ ꯉꯁꯤꯗꯤ ꯃꯑꯣꯡ ꯑꯃ ꯇꯧꯏ ꯀꯟꯕꯤꯌꯨ ꯍꯥꯏꯗꯨꯅ ꯂꯥꯎꯕꯒꯨꯝ ꯇꯧꯏ ꯍꯥꯏꯔꯛꯄꯗꯒꯤ ꯃꯌꯥꯝꯁꯤꯡ ꯃꯊꯪ ꯃꯊꯪ ꯃꯥꯒꯤ ꯊꯣꯛꯄ ꯃꯩ ꯄꯥꯏꯗꯨꯅ ꯂꯥꯛꯄ ꯃꯇꯝꯗꯗꯤ ꯄꯨꯈ꯭ꯔꯤ ꯑꯗꯨꯒꯤ ꯃꯅꯨꯡꯗ ꯃꯈꯣꯏꯅ ꯃꯁꯛ ꯈꯪꯕ ꯂꯩꯀꯥꯏ ꯑꯗꯨꯒꯤ ꯃꯤꯑꯣꯏ ꯑꯃ ꯏꯔꯣꯏꯔꯒ ꯑꯩꯕꯨꯝꯇ ꯀꯜꯂꯨ ꯍꯥꯏꯗꯨꯅ ꯀꯣꯏꯂꯥꯎ ꯂꯥꯎꯔꯒ ꯏꯔꯣꯏꯔꯒ ꯂꯩꯔꯝꯂꯤ ꯃꯌꯥꯝ ꯆꯪꯁꯤꯜꯂꯛꯇꯨꯅ ꯏꯁꯤꯡꯗ ꯖꯕꯨꯡ ꯆꯣꯡꯊꯗꯨꯅ ꯃꯍꯥꯛꯄꯨ ꯏꯁꯤꯡꯒꯤ ꯏꯃꯥꯏꯊꯛꯇ ꯍꯥꯏꯕꯗꯤ ꯄꯨꯈ꯭ꯔꯤꯒꯤ ꯃꯄꯥꯟꯗ ꯆꯤꯡꯈꯠꯂꯤ ꯍꯧꯖꯤꯛꯇꯤ ꯃꯤꯌꯥꯝ ꯈꯖꯤꯛꯇꯒꯤ ꯆꯣꯟꯅ ꯇꯤꯜꯂꯔꯕꯅꯤ ꯀꯔꯤ ꯀꯝꯗꯧꯔꯤꯕꯅꯣ ꯍꯥꯏꯗꯨꯅ ꯍꯪꯂꯛꯄꯗ ꯅꯨꯄꯥ ꯑꯗꯣ ꯋꯥ ꯉꯥꯡꯐꯝꯒ ꯈꯪꯗꯦ ꯑꯀꯣꯏꯕꯗꯨꯗ ꯀꯣꯏꯂꯩ ꯂꯩꯗꯨꯅ ꯌꯦꯡꯂꯒ ꯑꯥꯗ ꯂꯩꯔꯦ ꯑꯃꯨꯛ ꯂꯥꯎꯏ ꯑꯗꯨꯒ ꯆꯪꯁꯤꯜꯂꯛꯑꯦ ꯍꯥꯏꯗꯨꯅ ꯃꯌꯥꯝꯁꯤꯡ ꯑꯗꯨꯒꯤ ꯃꯔꯛꯇ ꯆꯦꯟꯁꯤꯟꯗꯨꯅ ꯃꯍꯥꯛ ꯂꯣꯠꯂꯤꯕꯅꯤ ꯍꯥꯏꯗꯨꯅ ꯑꯃꯨꯛ ꯇꯧꯏ ꯅꯨꯄꯥ ꯑꯗꯨꯒꯤ ꯉꯧꯔꯤ ꯐꯩꯔꯤ ꯇꯧꯕ ꯃꯑꯣꯡ ꯑꯗꯨꯗ ꯃꯌꯥꯝꯅ ꯃꯍꯥꯛꯄꯨ ꯌꯨꯝꯂꯣꯝꯗ ꯄꯣꯔꯛꯂꯤ ꯃꯥꯏꯕ ꯃꯥꯏꯕꯤ ꯀꯧꯗꯨꯅ ꯌꯦꯡꯍꯜꯂꯕ ꯃꯇꯨꯡꯗ ꯅꯨꯄꯥ ꯑꯗꯣ ꯈꯖꯤꯛꯇꯪꯗꯤ ꯋꯥꯈꯜ ꯍꯟꯊꯔꯛꯇꯨꯅ ꯃꯍꯥꯛꯅ ꯋꯥꯔꯤ ꯂꯤꯔꯛꯂꯤ ꯑꯩꯅ ꯃꯄꯥꯟ ꯊꯣꯔꯛꯄ ꯃꯇꯝꯗ ꯅꯨꯄꯤ ꯑꯃꯅ ꯀꯞꯄꯒꯤ ꯈꯣꯟꯖꯦꯜ ꯇꯥꯏ ꯍꯥꯏꯗꯨꯅ ꯆꯠꯂꯨꯕꯗꯗꯤ ꯅꯨꯄꯤ ꯑꯗꯣ ꯂꯥꯏ ꯑꯣꯏꯔꯝꯂꯦ ꯍꯥꯏꯗꯨꯅ ꯃꯌꯥꯝꯗ ꯋꯥꯔꯤ ꯄꯨꯝꯅꯃꯛ ꯑꯗꯣ ꯂꯤꯔꯤ ꯃꯁꯤꯗꯒꯤꯗꯤ ꯃꯌꯥꯝꯁꯨ ꯀꯤꯅꯔꯛꯂꯗꯨꯅ ꯃꯐꯝ ꯑꯁꯤꯗ ꯑꯃꯨꯛ ꯍꯟꯅ ꯅꯨꯃꯤꯗꯥꯡ ꯑꯇꯨꯝ ꯑꯊꯦꯡꯕꯗ ꯆꯠꯀꯅꯨ ꯍꯥꯏꯗꯨꯅ ꯑꯍꯜꯁꯤꯡ ꯑꯗꯨꯅ ꯍꯥꯏꯕꯤꯔꯝꯂꯤ ꯑꯁꯨꯝꯅ ꯂꯥꯛꯂꯤꯕ ꯑꯍꯜꯁꯤꯡ ꯑꯗꯨꯅ ꯍꯥꯏꯔꯝꯂꯕ ꯃꯇꯨꯡꯗ ꯂꯣꯏꯅꯃꯛ ꯍꯟꯅꯈ꯭ꯔꯤ ꯅꯨꯄꯥ ꯑꯗꯨꯁꯨ ꯇꯞꯅ ꯍꯟꯊꯔꯛꯇꯨꯅ ꯍꯧꯖꯤꯛꯇꯤ ꯋꯥꯈꯜ ꯇꯥꯔꯤ ꯊꯧꯗꯣꯛ ꯑꯁꯤꯒꯤ ꯃꯇꯨꯡꯗꯒꯤꯗꯤ ꯄꯨꯈ꯭ꯔꯤ ꯑꯗꯨꯒꯤ ꯃꯅꯥꯛ ꯑꯗꯨꯋꯥꯏꯗ ꯀꯅꯥꯅꯁꯨ ꯆꯪꯅꯔꯨꯗ꯭ꯔꯤ ꯑꯗꯨꯒ ꯑꯊꯦꯡꯕ ꯑꯍꯤꯡꯗ ꯃꯤ ꯀꯞꯀꯦꯔꯥ ꯃꯤ ꯂꯦꯞꯀꯦꯔꯥ ꯀꯅꯥ ꯑꯃꯠꯇꯁꯨ ꯆꯪꯅꯈꯤꯗ꯭ꯔꯤ ꯃꯇꯧ ꯑꯁꯨꯝꯅ ꯃꯇꯝꯗꯤ ꯑꯁꯨꯝ ꯍꯧꯈꯤꯕꯗꯒꯤ ꯐꯕ ꯀꯧꯕ ꯂꯩꯔꯛꯇꯕ ꯃꯤꯁꯤꯡ ꯉꯥꯎꯕ ꯐꯩꯕ ꯑꯅꯥ ꯑꯌꯦꯛ ꯍꯦꯟꯖꯜꯂꯛꯄꯗꯒꯤ ꯑꯍꯩꯕ ꯑꯃꯥꯏꯕꯁꯤꯡ ꯑꯊꯥꯞꯄꯗꯒꯤ ꯀꯧꯔꯨꯗꯨꯅ ꯌꯦꯡꯍꯟꯕꯗ ꯃꯐꯝ ꯑꯗꯨꯗ ꯂꯥꯏ ꯃꯊꯤ ꯐꯣꯡꯂꯦ ꯂꯥꯏ ꯄꯨꯝꯅꯃꯛ ꯅꯈꯣꯏꯅ ꯂꯣꯏꯅꯃꯛ ꯃꯈꯣꯏꯒꯤ ꯂꯩꯐꯝ ꯊꯨꯒꯥꯏꯈꯤꯕꯗꯒꯤ ꯆꯪꯖꯐꯝ ꯈꯪꯗꯗꯨꯅ ꯉꯥꯎꯆꯠꯅꯗꯨꯅ ꯂꯩꯔꯤ ꯃꯔꯝ ꯑꯗꯨꯅ ꯑꯆꯧꯕ ꯂꯥꯏꯁꯪ ꯑꯃ ꯁꯥꯎ ꯍꯥꯏꯔꯛꯄꯗꯒꯤ ꯑꯆꯧꯕ ላይሰꯪ ꯑꯃ ꯁꯥꯈꯤ ꯃꯇꯧ ꯑꯁꯨꯝꯅ ꯂꯥꯏꯁꯪ ꯑꯆꯧꯕ ꯑꯃ ꯁꯥꯈꯤꯕꯗꯒꯤꯗꯤ ꯀꯔꯤꯁꯨ ꯊꯣꯏꯗꯣꯛꯄꯗꯤ ꯇꯧꯔꯛꯈꯤꯗ꯭ꯔꯦ ꯃꯇꯧ ꯑꯁꯨꯝꯅ ꯂꯩꯔꯤꯕ ꯈꯨꯜ ꯑꯗꯨꯒꯤ ꯃꯤꯌꯥꯝ ꯑꯗꯣ ꯂꯥꯏꯁꯪ ꯑꯗꯨ ꯁꯥꯈꯤꯕꯗꯒꯤꯗꯤ ꯅꯦꯅꯥ ꯇꯥꯅ ꯄꯨꯈ꯭ꯔꯤꯒꯤ ꯏꯁꯤꯡ ꯑꯗꯣ ꯊꯛꯅ ꯆꯠꯅꯗꯨꯅ ꯂꯩꯈꯤ ꯑꯗꯨꯕꯨ ꯃꯔꯛꯇ ꯅꯣꯡꯊꯤ ꯅꯣꯡꯃꯪꯕꯗꯗꯤ ꯑꯃꯨꯛ ꯁꯥꯐꯣꯡꯂꯛꯇꯨꯅ ꯃꯌꯥꯝꯗ ꯀꯤꯍꯟ ꯈꯪꯍꯟꯕꯗꯤ ꯑꯗꯨꯃꯛ ꯇꯧꯔꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯄꯨꯝꯅꯃꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ